ꯒ꯭ꯔꯥꯁꯔꯨꯠ ꯂꯦꯚꯦꯜꯒꯤ ꯏꯂꯦꯛꯁꯟ ꯐꯥꯎꯗ ꯇꯧꯗꯗꯅ ꯑꯩꯈꯣꯏ ꯑꯗꯨꯝ ꯅꯣꯃꯤꯅꯤ ꯑꯩꯈꯣꯏ ꯁꯦꯂꯦꯛꯇꯦꯗ ꯑꯣꯏꯅ ꯈꯟꯒꯠ ꯂꯥꯛꯏꯁꯤꯅꯤꯗꯅ꯫ ꯀꯅꯥ ꯈꯪꯕꯅꯣ ꯑꯩꯈꯣꯏ ꯃꯊꯪꯒꯤ 27 ꯏꯂꯦꯛꯁꯟꯁꯤ ꯐꯥꯎꯕꯗ ꯉꯁꯥꯏꯒꯤ ꯇꯧꯒꯦ ꯍꯥꯏꯅ ꯇꯧꯔꯛꯄ ꯃꯇꯝꯗ ꯉꯁꯥꯏꯒꯤ ꯑꯉꯝꯕꯗꯨ ꯇꯧꯔꯛꯑꯗꯤ ꯚꯣꯠ ꯇꯧꯔꯒꯨꯝꯁꯤ ꯇꯣꯛꯑꯁꯤ, ꯑꯩꯈꯣꯏꯅ ꯌꯥꯕ ꯃꯤ ꯑꯣꯏꯅ ꯈꯜꯂꯒꯦ ꯍꯥꯏꯔꯒ ꯍꯥꯏꯔꯛꯄꯁꯤ ꯁꯨꯝ ꯐꯥꯒꯤꯗ ꯇꯥꯔꯕꯅꯤꯀꯣ꯫ ꯑꯣꯏꯔꯛꯄ ꯌꯥꯕ ꯄꯣꯠꯇꯣ ꯑꯩꯈꯣꯏ ꯆꯤꯡꯅꯕ ꯃꯌꯥꯝ ꯂꯩꯁꯜꯂꯦ ꯍꯥꯏꯇꯥꯔꯦꯀꯣ꯫ ꯑꯗꯨꯅ ꯂꯩꯔꯤꯕ ꯐꯤꯕꯝꯁꯦ ꯏꯆꯟ ꯁꯨꯔꯕꯂꯥ ꯑꯩꯈꯣꯏꯅ ꯌꯥꯝ ꯀꯨꯞꯅ ꯌꯦꯡꯕ ꯃꯇꯝꯗ ꯑꯩꯈꯣꯏ ꯁꯔꯀꯥꯔ ꯑꯃ ꯁꯦꯝꯃꯀꯥꯟꯗ ꯆꯞ ꯆꯥꯅ ꯁꯔꯀꯥꯔꯗꯨꯒꯤ ꯇꯧꯐꯝ ꯊꯣꯛꯄ ꯃꯊꯧ, ꯄ꯭ꯔꯖꯥ ꯃꯤꯌꯥꯝꯅ ꯄꯥꯝꯃꯤꯕ, ꯄ꯭ꯔꯖꯥ ꯃꯤꯌꯥꯝꯅ ꯈꯪꯅꯤꯡꯉꯤꯕ, ꯇꯧꯅꯍꯟꯅꯤꯡꯉꯤꯕ ꯃꯅꯤꯄꯨꯔꯒꯤ ꯑꯗꯨꯒꯨꯝꯕ ꯉꯁꯥꯏꯒꯤ ꯃꯁꯥꯒꯤ ꯂꯩꯖꯔꯛꯄ ꯍꯤꯁꯇ꯭ꯔꯤ, ꯀꯩꯅꯣꯒꯤ ꯍꯤꯁꯇ꯭ꯔꯤꯒꯤ ꯂꯩꯔꯤꯕ ꯄ꯭ꯂꯦꯠꯐꯣꯝꯁꯦ ꯉꯥꯛꯅꯕꯒꯤꯗꯃꯛꯇ ꯆꯞ ꯆꯥꯕ ꯑꯗꯨꯒꯨꯝꯕ ꯄꯣꯄꯨꯂꯔ ꯒꯣꯔꯃꯦꯟ ꯑꯃ ꯂꯩꯔꯀꯥꯟꯗ ꯆꯞ ꯆꯥꯅ ꯖꯁꯇꯤꯁ ꯑꯃ ꯄꯨꯊꯣꯛ ꯍꯥꯏꯕꯗꯨꯗꯤ ꯑꯗꯨꯒꯤ ꯐꯤꯔꯦꯞꯇꯨꯗꯤ ꯑꯩꯈꯣꯏ ꯃꯤꯌꯥꯝꯅ ꯄꯥꯝꯃꯦꯕꯀꯣ꯫ ꯑꯣꯀꯦ, ꯑꯣꯖꯥ꯫ ꯃꯗꯨꯃ ꯇꯧꯕ ꯉꯝꯖꯍꯧꯔꯒꯗꯤ ꯋꯦꯜ ꯑꯦꯟ ꯒꯨꯗ꯫ ꯇꯧꯕ ꯉꯝꯍꯧꯗ ꯇꯥꯔꯒꯗꯤ ꯏꯂꯦꯛꯁꯟ ꯍꯥꯏꯁꯦ ꯍꯌꯦꯡꯁꯤꯗ ꯉꯥꯏꯔꯕ, ꯅꯣꯀꯤꯡ ꯑꯣꯟ ꯗ ꯗꯣꯔꯅꯤꯗꯅꯀꯣ꯫ ꯍꯌꯦꯡꯁꯤꯗ ꯉꯥꯏꯔꯕꯅꯤ꯫ ꯑꯗꯨ ꯇꯥꯔꯒꯗꯤ ꯃꯗꯨ ꯇꯧꯍꯧꯗꯕ ꯃꯇꯝꯗ ꯃꯗꯨꯗ ꯃꯥꯡꯉꯤꯕ ꯆꯥꯟꯁꯦꯁꯁꯦ ꯃꯣꯏ ꯄꯥꯔꯇꯤꯒꯤ ꯑꯣꯏꯅꯗꯤ ꯃꯥꯡꯖꯕ ꯄꯣꯠ ꯑꯃꯅꯦꯕ꯫ ꯑꯗꯨꯅ ꯄ꯭ꯔꯖꯥ ꯃꯤꯌꯥꯝꯅ ꯏꯂꯦꯛꯁꯟ ꯀꯦꯝꯄꯦꯟꯗꯕꯨ ꯑꯣꯏꯔꯣ, ꯅꯠꯇ꯭ꯔꯒꯅ ꯍꯧꯖꯤꯛ ꯃꯤꯌꯥꯝꯅ ꯑꯉꯥꯡ ꯃꯆꯥꯅꯕꯨ ꯍꯥꯏꯕ ꯀꯥꯟꯗ ꯉꯁꯥꯏꯒꯤ ꯀꯩ ꯍꯥꯏꯅꯤ, ꯃꯤ 30, 40, 44, 5 ꯂꯩꯔꯒ ꯁꯔꯀꯥꯔ ꯁꯦꯝꯕ ꯉꯝꯗꯕ ꯀꯥꯡꯕꯨꯁꯤꯡꯁꯤꯅ ꯏꯅꯧ ꯅꯧꯅ ꯚꯣꯠ ꯀꯥꯍꯜꯂꯣ ꯀꯩꯗꯧꯗꯣꯏꯅꯣꯒ ꯍꯥꯏꯕꯁꯦ ꯃꯁꯤ ꯑꯗꯨꯝ ꯂꯩꯄꯨꯡ ꯑꯃꯗ ꯍꯥꯏꯅꯔ ꯄꯣꯠ ꯑꯃ ꯑꯣꯏꯈꯠꯂꯛꯑꯦꯕꯀꯣ꯫ ꯑꯗꯨꯅ ꯈꯖꯤꯛ ꯈꯖꯤꯛꯇꯒꯤ, ꯈꯖꯤꯛ ꯈꯖꯤꯛꯇꯒꯤ ꯏꯀꯥꯏ ꯈꯪꯗꯒꯤ, ꯈꯖꯤꯛ ꯈꯖꯤꯛꯇꯒꯤ, ꯈꯖꯤꯛ ꯈꯖꯤꯛꯇꯒꯤ ꯂꯥꯁꯇ ꯏꯀꯥꯏ ꯈꯪꯗꯒꯤ ꯀꯩꯗꯧꯅꯤ? ꯃꯁꯥ ꯃꯁꯥꯁꯤꯡꯁꯤꯐꯥꯎꯗ ꯍꯌꯦꯡ ꯂꯥꯁꯇ ꯀꯔꯤ ꯍꯥꯏꯅꯤ, ꯚꯣꯠ ꯂꯦꯞꯄ ꯏꯀꯥꯏꯗꯅꯀꯣ, ꯚꯣꯠ ꯂꯦꯞꯄ ꯇꯣꯛꯈꯤꯕ ꯃꯤꯁꯨ ꯑꯗꯨꯝ ꯌꯥꯎꯗꯣꯏꯖꯥꯠꯅꯤꯗꯀꯣ꯫ ꯑꯗꯨꯅ ꯂꯩꯔꯤꯕ ꯐꯤꯕꯝꯁꯦ ꯁꯦꯝꯃꯛꯄ ꯌꯥꯕꯒꯤ, ꯁꯦꯝꯍꯟꯕ ꯌꯥꯕꯒꯤ ꯀꯩꯅꯣꯝ ꯑꯃꯁꯨ ꯑꯗꯨꯝ ꯂꯩ꯫ ꯍꯥꯏꯗꯤ ꯂꯩꯅꯔꯤꯕ ꯐꯤꯕꯝꯁꯤꯅ ꯍꯥꯏꯇꯥꯔꯦꯀꯣ꯫ ꯉꯁꯤ ꯑꯣꯅꯔꯦꯕꯜ CMꯅꯒ ꯉꯁꯤ, ꯍꯥꯟꯅꯒꯤ ꯑꯣꯅꯔꯦꯕꯜ CMꯅꯒ ꯉꯁꯤ ꯄꯣꯄꯨꯂꯔ ꯒꯣꯔꯃꯦꯟ ꯑꯃ ꯄꯥꯝꯕꯒꯤ ꯏꯟꯇꯦꯟꯁꯟ ꯐꯣꯡꯗꯣꯔꯛꯏꯕ, ꯀꯣ, then ꯑꯃꯅ ꯉꯁꯥꯏꯒꯤ ꯃꯥꯒꯤ ꯁꯣꯐ ꯀꯣꯔꯅꯔ ꯑꯃ ꯂꯩꯕꯒꯤ ꯃꯃꯤꯁꯨ ꯑꯗꯨꯝ ꯇꯥꯍꯟꯕ, ꯑꯗꯒꯤ ꯁꯦꯝꯃꯛꯄ, ꯁꯦꯟꯇꯔꯅꯕꯨ ꯁꯦꯝꯒꯦ ꯈꯜꯂꯗꯤ ꯁꯦꯀꯦꯟ, ꯃꯤꯅꯤꯠ ꯑꯍꯤꯡ ꯑꯃꯒꯤ ꯋꯥꯔꯤꯅꯤꯗꯅ ꯏꯆꯟ ꯁꯨꯔꯕꯂꯥꯀꯣ꯫ ꯃꯣꯏ ꯃꯈꯨꯠꯇ ꯂꯩꯕ ꯄꯣꯠꯅꯤꯗꯅ ꯍꯧꯖꯤꯛꯁꯦ꯫ ꯐꯔꯦ, ꯑꯩꯈꯣꯏ PR ꯂꯧꯊꯣꯛꯑꯦ꯫ ꯀꯣ, ꯂꯧꯊꯣꯛꯑꯦ, ꯇꯉꯥꯏ ꯐꯗꯅ, ꯑꯩꯈꯣꯏ ꯇꯉꯥꯏ ꯐꯗꯅ ꯁꯤ ꯃꯤꯌꯥꯝꯒꯤ ꯑꯣꯏꯕ ꯃꯦꯟꯗꯦꯠ ꯌꯥꯔꯛꯇꯕꯗꯒꯤ ꯅꯠꯇ꯭ꯔꯒ ꯁꯨꯃꯥꯏꯅ ꯃꯣꯏ ꯃꯦꯖꯣꯔꯤꯇꯤ ꯂꯩꯕꯗꯒꯤ ꯑꯩꯈꯣꯏ ꯇꯧꯔꯅꯤ ꯍꯥꯏ ꯀꯥꯟꯗ ꯇꯧꯈꯤꯗꯣꯏ ꯄꯣꯠꯅꯦꯕꯀꯣ꯫ ꯇꯧꯔꯣꯏ ꯍꯥꯏꯔꯒꯁꯨ ꯃꯣꯏ ꯈꯨꯠꯇ ꯂꯩꯕ ꯄꯣꯠꯅꯤ꯫ ꯑꯗꯨ ꯇꯧꯕ ꯌꯥꯕꯒꯤ, ꯈꯨꯗꯛꯇ ꯁꯦꯝꯕ ꯌꯥꯕꯒꯤ ꯄꯣꯁꯤꯕꯤꯂꯤꯇꯤ ꯃꯣꯏ ꯃꯈꯨꯠꯇ ꯄꯥꯏꯔ ꯂꯩꯔꯤꯕꯅꯤꯅ, ꯑꯩꯈꯣꯏꯅ ꯁꯨꯡꯇꯧ ꯍꯦꯛ ꯇꯧꯔꯣꯏ ꯍꯥꯏꯕꯗꯨꯁꯨ ꯑꯩꯈꯣꯏ ꯍꯥꯏꯕ ꯌꯥꯗ꯭ꯔꯤ ꯄ꯭ꯔꯃꯥꯅꯤꯀꯣ꯫ ꯃꯔꯝꯗꯤ ꯁꯨꯡꯇꯧ ꯍꯦꯛ ꯇꯧꯔꯔꯣꯏꯗꯕ ꯑꯣꯏꯔꯒꯅ, ꯁꯨꯡꯇꯧ ꯍꯦꯛ ꯇꯧꯔꯣꯏꯗꯕ ꯑꯣꯏꯔꯒꯅ ꯊꯥ 6ꯁꯤ ꯍꯌꯦꯡꯁꯤꯒꯤ ꯇꯥꯔꯤꯛ 12ꯁꯤ ꯊꯥ 6 ꯐꯥꯔꯦꯕꯀꯣ꯫ ꯊꯥ 6ꯁꯤ ꯋꯥꯟꯁ ꯑꯃꯨꯛ ꯊꯥ 6ꯁꯦ ꯐꯥꯈ꯭ꯔ ꯇꯥꯔꯒꯗꯤ ꯃꯈꯥ ꯇꯥꯅ ꯔꯤꯃꯦꯅꯤꯡ ꯊꯥ 6ꯁꯦ ꯁꯥꯡꯊꯒꯦꯔꯥ, ꯆꯍꯤ ꯑꯃ ꯁꯥꯡꯗꯣꯛꯀꯦꯔꯥ, ꯁꯥꯡꯗꯣꯛꯆꯔꯁꯨ ꯀꯩꯁꯨ ꯀꯥꯏꯗꯦ꯫ ꯇꯧꯕꯇꯕꯨ ꯑꯩꯈꯣꯏ ꯍꯧꯖꯤꯛ ꯂꯩꯔꯤꯕ ꯑꯩꯈꯣꯏꯒꯤ MLAꯒꯤ ꯄꯣꯁ ꯍꯥꯏꯇꯥꯔꯦꯀꯣ, ꯑꯩꯈꯣꯏꯒꯤ ꯃꯁꯛ ꯔꯦꯀꯣꯛꯅꯥꯏꯖ ꯇꯧꯔ ꯊꯝꯃꯤꯕ MLA ꯍꯥꯏꯕ ꯋꯥꯍꯩꯁꯦ, ꯃꯁꯤ ꯇꯁꯦꯡꯅ ꯄꯨꯔꯥ ꯗꯤꯖꯣꯜꯚ ꯇꯧꯕ ꯆꯪꯉꯦꯕꯀꯣ꯫ ꯗꯤꯖꯣꯜꯚ ꯇꯧꯔꯅꯤ ꯍꯥꯏꯇꯥꯔꯒꯗꯤ ꯑꯩꯈꯣꯏ ꯑꯗꯨꯝ PR ꯁꯥꯡꯊꯔꯅꯤ ꯍꯥꯏꯕꯁꯤ ꯃꯣꯏ ꯀꯟꯐꯥꯔꯝ ꯇꯧꯔꯅꯤ ꯅꯠꯇ꯭ꯔꯥ? ꯑꯗꯨ ꯗꯤꯖꯣꯜꯚ ꯇꯧꯗꯕꯤ ꯊꯝꯃꯒ MLAꯁꯤ ꯌꯥꯅ ꯊꯝꯃꯤꯕꯅꯤꯅ ꯃꯣꯏ ꯃꯔꯛꯇ ꯀꯩꯒꯨꯝꯕ ꯈꯔꯗꯤ ꯂꯩꯔꯤ꯫ ꯑꯗꯨꯅ ꯉꯁꯥꯏꯒꯤ ꯏꯁꯦꯡ ꯁꯦꯡꯅ ꯅꯨꯄꯤ ꯃꯁꯥꯅ ꯌꯥꯔꯝꯗꯕ, ꯅꯨꯄꯤ ꯃꯁꯥꯅ ꯍꯥꯏꯖꯕꯗꯣ ꯑꯃꯨꯛ ꯁꯝꯖꯤꯟꯖꯔꯀꯥꯟꯗ, ꯅꯨꯄꯤ ꯃꯁꯥꯅ ꯌꯥꯔꯝꯗꯕ ꯅꯨꯄꯤ ꯑꯃ ꯁꯪꯕ ꯍꯦꯟꯕ, ꯇꯛꯄ ꯍꯦꯟꯕꯗꯒꯤ ꯁꯣꯐ ꯀꯣꯔꯅꯔ ꯑꯃ ꯐꯪꯉꯛꯄꯒꯤ ꯀꯩꯅꯣꯗꯣ, ꯑꯩꯈꯣꯏꯒꯤ ꯅꯨꯡꯉꯥꯏꯖꯕꯗꯣ, ꯑꯗꯨꯒꯤ ꯇꯥꯏꯞꯇ ꯁꯦꯟꯇꯔꯗ ꯁꯔꯀꯥꯔ ꯁꯦꯝꯖꯒꯦ, ꯁꯦꯝꯖꯒꯦꯅ ꯏꯟꯕꯁꯤꯗ ꯁꯣꯐ ꯀꯣꯔꯅꯔ ꯑꯃꯗꯤ ꯐꯪꯕꯒꯤ ꯃꯃꯤ ꯑꯃ ꯁꯨꯝ ꯂꯩ ꯃꯣꯏꯗꯀꯣ꯫ ꯑꯗꯨꯒꯤ ꯑꯁꯥ ꯑꯃꯗꯤ ꯃꯣꯏꯗ ꯂꯩꯔꯤ꯫ ꯑꯗꯨꯅ ꯑꯗꯨꯒꯤ ꯑꯁꯥꯗꯨꯗ ꯁꯦꯟꯇꯔꯅ ꯇꯧꯕꯤꯔꯛꯀꯗ꯭ꯔꯥ ꯇꯧꯕꯤꯔꯣꯏꯗ꯭ꯔꯥ ꯍꯥꯏꯕ ꯄꯣꯠꯇꯨꯒꯤ ꯋꯥꯅꯤ꯫ ꯑꯗꯨꯅ ꯃꯣꯏ ꯃꯈꯨꯠꯇꯁꯨ ꯂꯩꯕ ꯄꯣꯠ ꯑꯃ ꯑꯣꯏꯔꯤꯕꯅꯤꯅ ꯃꯗꯨꯒꯤ ꯑꯁꯥꯗ ꯍꯤꯡꯕ ꯀꯥꯡꯕꯨ ꯈꯔ ꯌꯥꯎꯔꯤ꯫ ꯑꯗꯨꯗ ꯑꯗꯨ ꯂꯩ, ꯑꯗꯨꯃꯥꯏꯅ ꯂꯩ꯫ ꯑꯩꯈꯣꯏ ꯃꯁꯤ ꯀꯃꯥꯏꯅ ꯌꯦꯡꯕ ꯌꯥꯏ? ꯊꯥ 6ꯁꯤ PR ꯊꯝꯈ꯭ꯔ ꯃꯇꯨꯡꯁꯤꯗꯩꯗ ꯊꯝꯕ ꯃꯇꯝꯗ ꯍꯥꯏꯈꯤꯕꯗꯨꯒ ꯉꯁꯤ ꯐꯣꯡꯗꯣꯔꯛꯏꯕꯁꯤꯒ ꯅꯝꯗꯅ ꯇꯧꯍꯟꯕꯅꯤ ꯍꯥꯏꯅ ꯍꯥꯏꯔꯛꯑꯦ꯫ ꯑꯗꯨꯅ ꯃꯁꯤꯗ ꯍꯪꯕ ꯌꯥꯕꯁꯤ ꯃꯍꯥꯛꯄꯨ ꯀꯅꯥꯅ ꯀꯔꯤꯒꯤꯗꯃꯛꯇ ꯅꯝꯗꯅ ꯇꯧꯍꯜꯂꯤꯕꯅꯣ? ꯑꯗꯨꯒ ꯃꯇꯝꯗꯨꯗ ꯃꯍꯥꯛꯅ ꯍꯥꯏꯕ ꯇꯥꯔꯦ, ꯀꯔꯤꯃꯠꯇ ꯃꯥꯒꯤ ꯍꯛꯁꯤ ꯐꯣꯡꯗꯣꯛꯄ ꯉꯝꯈꯤꯗꯕ꯭ꯔꯥ ꯍꯥꯏꯕ ꯋꯥꯐꯝꯁꯤꯃ ꯂꯩꯔꯦ꯫ ꯑꯗꯨꯒ ꯃꯤꯌꯥꯝꯅ ꯋꯥꯔꯤꯕꯁꯤ ꯆꯠꯃꯤꯟꯅꯔꯒ ꯋꯥꯔꯤ ꯁꯥꯟꯅꯔꯒ ꯃꯇꯝ ꯈꯔ ꯀꯨꯏꯅ ꯃꯥꯒ ꯄꯤꯔꯀꯥꯟꯗ ꯃꯁꯤ ꯍꯣꯠꯅꯒꯗꯧꯕꯗꯨ, ꯃꯗꯨꯒꯤ ꯄꯣꯠꯇꯨ ꯃꯍꯥꯛꯀꯤ ꯃꯥꯏꯀꯩꯗꯒꯤ ꯐꯣꯡꯗꯣꯛꯈꯤꯕ꯭ꯔꯥ, ꯐꯣꯡꯗꯣꯛꯈꯤꯗꯕ꯭ꯔꯥ, ꯅꯠꯇ꯭ꯔꯒ ꯐꯣꯡꯗꯣꯛꯄ ꯉꯝꯍꯟꯈꯤꯗꯕ꯭ꯔꯥ? ꯀꯔꯤꯅ ꯃꯍꯥꯛꯄꯨ ꯐꯣꯔꯁ ꯇꯧꯍꯟꯕꯅꯣ? ꯃꯍꯥꯛ ꯀꯩꯝꯇ ꯇꯧꯕ ꯉꯝꯈꯤꯗꯕꯁꯦ ꯀꯔꯤꯒꯤꯅꯣ ꯍꯥꯏꯕ ꯄꯣꯠꯁꯦ ꯀꯃꯥꯏꯅ ꯊꯝꯕꯤꯅꯤꯡꯉꯤ, ꯑꯣꯖꯥ? ꯑꯍꯥꯟꯕꯗ ꯅ꯭ꯌꯨ TV ꯌꯦꯡꯕꯤꯔꯤꯕ, ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯄꯦꯅꯦꯜꯗꯁꯨ ꯂꯦꯡꯁꯤꯟꯕꯤꯔꯤꯕ ꯑꯩꯈꯣꯏ ꯇꯥꯃꯣ ꯁꯔꯠ, ꯑꯩꯈꯣꯏꯒꯤ ꯚꯦꯇꯔꯤꯌꯟ ꯑꯥꯔꯃꯤ ꯔꯤꯇꯤꯌꯔ, ꯑꯗꯒꯤ ꯑꯩꯈꯣꯏꯒꯤ ꯇꯥꯃꯣ ꯔꯥꯀꯦꯁ ꯃꯩꯍꯧꯕꯝ, ꯇꯥꯃꯣ ꯔꯥꯀꯦꯁ ꯃꯩꯍꯧꯕꯝ ꯂꯥꯛꯇ꯭ꯔꯤ꯫ ꯑꯗꯨꯒ ꯑꯩꯈꯣꯏ ꯍꯣꯁ ꯑꯣꯏꯕꯤꯔꯤꯕ ꯏꯆꯟ ꯁꯨꯔꯕꯂꯥ ꯑꯃꯗꯤ ꯍꯣꯁ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯑꯩꯈꯣꯏ ꯉꯁꯤꯒꯤ ꯇꯣꯄꯤꯛꯁꯤ ꯑꯩꯈꯣꯏ "I was forced to resign", ꯑꯩꯈꯣꯏ N Biren ꯍꯥꯏꯅ ꯊꯝꯕꯤꯔꯤꯕ ꯋꯥꯐꯝꯁꯤ ꯑꯩꯈꯣꯏ ꯌꯥꯝꯅ ꯈꯟꯅꯗꯕ ꯌꯥꯗꯕ ꯇꯣꯄꯤꯛ ꯑꯃ ꯑꯗꯨꯝ ꯑꯣꯏꯌꯦꯅ ꯑꯩꯈꯣꯏ ꯂꯧꯖꯒꯦ꯫ Then ꯑꯃꯅ ꯑꯩꯈꯣꯏꯅ ꯃꯃꯥꯡꯒꯤ ꯑꯣꯅꯔꯦꯕꯜ CM Shri Nongthombam Biren ꯁꯤꯡꯍꯅ CM ꯐꯝꯗꯒꯤ ꯔꯤꯖꯥꯏꯟ ꯇꯧꯗ꯭ꯔꯤꯉꯩ ꯃꯃꯥꯡꯗ, ꯇꯧꯗ꯭ꯔꯤꯉꯩ ꯃꯃꯥꯡꯒꯤ ꯁꯝ ꯇꯦꯟꯈ꯭ꯔ ꯃꯇꯝ ꯈꯔꯒꯤ, ꯀꯔꯤ ꯍꯥꯏꯇꯥꯔꯦ, ꯁꯝ ꯐ꯭ꯌꯨ ꯗꯦꯖ ꯍꯥꯏꯇꯥꯔꯦꯀꯣ꯫ ꯗꯦꯠ, ꯃꯥꯅ ꯔꯤꯖꯥꯏꯟ ꯇꯧꯕꯁꯤ ꯗꯦꯠ 9/2/2025 ꯇꯧꯕꯅꯤ꯫ ꯐꯦꯕ꯭ꯔꯨꯋꯥꯔꯤꯒꯤ ꯇꯥꯔꯤꯛ 9ꯗ ꯔꯤꯖꯥꯏꯟ ꯇꯧꯕꯅꯤ꯫ ꯔꯤꯖꯥꯏꯟ ꯇꯧꯗ꯭ꯔꯤꯉꯩ ꯃꯃꯥꯡꯗ ꯁꯔꯀꯥꯔꯒꯤ ꯃꯅꯨꯡꯒꯤ ꯍꯥꯏꯇꯥꯔꯦꯀꯣ, ꯃꯣꯏꯒꯤ ꯔꯨꯂꯤꯡ ꯄꯥꯔꯇꯤ ꯃꯅꯨꯡꯒꯤ ꯌꯥꯝ ꯂꯥꯡꯇꯛꯅꯕ, ꯌꯥꯝ ꯂꯥꯡꯕ, ꯌꯥꯝꯅ ꯃꯣꯏ ꯃꯁꯦꯟꯒꯤ ꯃꯔꯛꯇ ꯉꯁꯥꯏꯒꯤ ꯑꯩꯈꯣꯏꯒꯤ ꯍꯨꯟꯅꯕ, ꯉꯥꯡꯅꯕ, Then ꯂꯤꯗꯔꯁꯤ, ꯂꯤꯗꯔ ꯀ꯭ꯔꯥꯏꯁꯤꯁ ꯂꯩꯕꯒꯤ ꯃꯑꯣꯡ ꯃꯥꯜꯍꯟꯕ, then ꯑꯃꯅ CM ꯑꯣꯏꯔꯅꯤ, ꯑꯃꯅ CM ꯑꯣꯏꯔꯅꯤ ꯀꯥꯏꯅ ꯃꯣꯏꯁꯦ ꯇꯤꯝ ꯇꯤꯝ ꯁꯦꯝꯒꯠꯅꯔꯀꯥꯟꯗ ꯃꯣꯏꯁꯦ ꯇꯧꯕꯒꯤ ꯃꯃꯤ ꯑꯃ ꯑꯗꯨꯝ ꯇꯥꯍꯟꯕ ꯄ꯭ꯔꯖꯥꯗꯀꯣ꯫ ꯌꯥꯝꯅ ꯀꯟꯐ꯭ꯌꯨꯖꯤꯡ ꯑꯣꯏꯕ ꯄꯣꯠ ꯑꯃꯗ ꯑꯩꯈꯣꯏ ꯄ꯭ꯔꯖꯥꯁꯤꯡꯁꯤꯗ ꯑꯗꯨꯝ ꯂꯩꯍꯜꯂꯦ꯫ ꯑꯗꯨꯕꯨ ꯏꯆꯟ ꯁꯨꯕ꯭ꯔꯥ, ꯁ꯭ꯋꯥꯏꯗ ꯑꯩꯈꯣꯏꯅ ꯍꯥꯏꯖꯅꯤꯡꯉꯤꯁꯤ, PR ꯊꯝꯃꯛꯏꯁꯤꯒꯤ ꯃꯥꯒꯤ ꯃꯅꯨꯡꯒꯤ ꯑꯣꯏꯕ ꯀꯩꯅꯣꯁꯤꯗꯤ, ꯇꯁꯦꯡꯅ ꯍꯥꯏꯇꯥꯔꯦ, ꯊꯝꯈ꯭ꯔꯤꯕꯁꯤꯒꯤ ꯌꯦꯡꯉꯨꯔꯒꯗꯤ ꯑꯩꯈꯣꯏ ꯃꯁꯦ ꯄꯣꯂꯤꯁꯤ ꯑꯃꯅꯦꯕꯀꯣ꯫ ꯄꯣꯂꯤꯁꯤ ꯑꯃꯅꯦ ꯍꯥꯏꯕꯗꯤ ꯁꯦꯟꯇꯔ ꯂꯤꯗꯔꯁꯤꯡꯁꯤꯒ ꯃꯅꯤꯄꯨꯔ ꯂꯩꯉꯥꯛꯀꯤ ꯂꯩꯔꯤꯕ ꯐꯝ ꯄꯥꯏꯕꯤꯔꯤꯕ ꯏꯕꯨꯡꯉꯣ ꯏꯕꯦꯝꯃꯁꯤꯡꯁꯤꯒ ꯃꯔꯛꯇ ꯍꯥꯏꯗꯤ ꯁꯦꯝꯕ ꯑꯗꯨꯒꯨꯝꯕ ꯃꯈꯜꯒꯤ PR ꯃꯈꯜ ꯑꯃꯅꯦꯕꯀꯣ꯫ ꯑꯗꯨꯒ then ꯑꯃꯅ ꯉꯁꯥꯏ ꯑꯦꯔꯤꯌꯥꯁꯤꯗ ꯍꯧꯖꯤꯛꯁꯤ ꯑꯩꯈꯣꯏꯒꯤ ꯔꯤꯖꯥꯏꯟ ꯇꯧꯕꯤꯈꯤꯕ ꯑꯩꯈꯣꯏ ꯑꯣꯅꯔꯦꯕꯜ CMꯅ ꯍꯧꯖꯤꯛ ꯍꯥꯏꯔꯛꯏꯁꯤ, ꯃꯥꯁꯦ "I was forced to resign" ꯍꯥꯏꯕꯅꯤꯀꯣ꯫ ꯃꯥꯁꯦ CM ꯐꯝꯗꯒꯤ ꯔꯤꯖꯥꯏꯟ ꯇꯧꯅꯅꯕ ꯌꯥꯝ ꯀꯟꯅ ꯐꯣꯔꯁ ꯇꯧꯔꯛꯄꯗꯒꯤ ꯃꯥ ꯇꯧꯈꯤꯕꯅꯤꯅ ꯑꯩꯈꯣꯏ ꯄꯦꯄꯔꯗ ꯍꯥꯏꯕ ꯄꯣꯠꯇꯨꯅꯤ ꯑꯩꯈꯣꯏꯅ ꯎꯖꯔꯤꯁꯤꯀꯣ꯫ ꯑꯗꯨꯅ ꯉꯁꯥꯏꯒꯤ ꯑꯦꯔꯤꯌꯥꯁꯤꯗꯗꯤ ꯃꯉꯣꯟꯗ ꯐꯣꯔꯁ ꯇꯧꯔꯛꯄ꯭ꯔꯥ ꯑꯣꯔ ꯇꯧꯗꯕ꯭ꯔꯥ ꯍꯥꯏꯕꯁꯤ ꯀ꯭ꯋꯦꯁꯟꯅꯦꯕꯜ ꯑꯗꯨꯝ ꯑꯣꯏꯌꯦꯕꯀꯣ꯫ ꯑꯗꯨꯕꯨ ꯍꯧꯖꯤꯛꯇꯤ ꯃꯥ ꯇꯉꯥꯏ ꯐꯗꯅ ꯑꯩꯈꯣꯏ ꯔꯤꯖꯥꯏꯟ ꯇꯧꯈ꯭ꯔꯕ ꯃꯇꯨꯡ ꯃꯥꯅ ꯄꯤꯕ ꯁ꯭ꯄꯤꯆꯁꯤ ꯑꯩꯈꯣꯏꯅ ꯇꯥꯕꯗ ꯗꯤꯐ꯭ꯔꯦꯟ, ꯑꯩꯈꯣꯏꯒꯤ ꯇꯨ ꯋꯦꯁꯇ ꯑꯩꯈꯣꯏꯅ ꯇꯥꯏ꯫ ꯃꯔꯝꯗꯤ ꯑꯃꯅ ꯉꯁꯥꯏꯒꯤ ꯃꯌꯥꯝꯒꯤ ꯌꯥꯏꯐꯅꯕ, ꯃꯌꯥꯝꯒꯤ ꯐꯅꯕ, ꯇꯉꯥꯏ ꯐꯗꯅ ꯂꯩꯔꯤꯕ ꯏꯔꯥꯡꯁꯤ ꯉꯁꯥꯏꯒꯤ ꯑꯩꯅ ꯔꯤꯖꯥꯏꯟ ꯇꯧꯔꯗꯤ ꯐꯔꯅꯤꯅ ꯈꯟꯕ ꯂꯩꯕꯒꯤ ꯃꯃꯤ ꯃꯥꯜꯍꯜꯂꯀꯥꯟꯗ ꯑꯩ ꯔꯤꯖꯥꯏꯟ, ꯃꯤꯌꯥꯝ ꯈꯜꯂꯒ ꯇꯧꯕꯅꯤ ꯔꯤꯖꯥꯏꯟꯁꯦ ꯍꯥꯏꯕ ꯑꯃ꯫ Then ꯀꯣꯟꯅ ꯃꯥꯒꯤ ꯁ꯭ꯄꯤꯆ ꯑꯃꯨꯛ ꯂꯥꯛꯈ꯭ꯔꯤꯁꯤ, ꯑꯩꯁꯤ ꯑꯃꯨꯛ ꯐꯣꯔꯁꯐꯨꯜꯂꯤ ꯑꯩꯁꯦ ꯑꯃꯨꯛ ꯔꯤꯖꯥꯏꯟ ꯇꯧꯍꯟꯕꯅꯤ ꯍꯥꯏꯕꯒꯤ ꯃꯥꯒꯤ ꯑꯣꯄꯤꯅꯤꯌꯟ ꯑꯃ ꯊꯝꯈꯤꯕꯀꯣ꯫ ꯁ꯭ꯋꯥꯏꯗ ꯀꯟꯇ꯭ꯔꯥꯗꯤꯛꯇꯤ ꯑꯗꯨꯝ ꯂꯩ꯫ ꯑꯗ ꯑꯩꯈꯣꯏꯅ ꯇꯁꯦꯡꯅ ꯃꯥꯅ ꯍꯥꯏꯔꯤꯕ "I was forced to resign" ꯍꯥꯏꯕ ꯋꯥꯍꯩꯁꯤ ꯃꯥꯅ ꯁꯤꯖꯤꯟꯅꯔꯛ ꯇꯥꯔꯒꯗꯤ, ꯇꯁꯦꯡꯅ ꯃꯉꯣꯟꯗ CMꯒꯤ ꯔꯤꯖꯥꯏꯟꯁꯤ ꯇꯁꯦꯡꯅ ꯇꯣꯛꯑꯣ ꯅꯠꯇ꯭ꯔꯒꯅ CM resign ꯇꯧꯊꯣꯛꯑꯣ ꯀꯥꯏꯅ ꯌꯥꯝꯅ ꯐꯣꯔꯁ ꯇꯧꯔꯛꯄ ꯑꯣꯏꯇꯥꯔꯒꯗꯤ, ꯋꯥꯏ ꯀꯩꯒꯤꯗꯃꯛꯇ ꯃꯥꯅ ꯉꯁꯥꯏ ꯃꯅꯤꯄꯨꯔ ꯄ꯭ꯔꯖꯥ ꯃꯤꯌꯥꯝꯁꯦ ꯁꯤꯒ ꯇꯥꯟꯅꯕ ꯈꯟꯅꯕꯒꯤ ꯔꯨꯝ ꯑꯃ ꯃꯥꯅ ꯄꯤꯗ ꯃꯔꯝ ꯀꯩꯒꯤꯅꯣ? ꯑꯩꯁꯦ ꯔꯤꯖꯥꯏꯟ ꯇꯧꯔꯣ ꯍꯥꯏꯔꯦ, ꯑꯩꯁꯦ CM ꯑꯣꯏꯕ ꯇꯣꯛꯑꯣ ꯍꯥꯏꯔꯦ, ꯋꯥꯔꯤꯅꯤꯀꯣ꯫ ꯅꯥꯎ ꯍꯧꯖꯤꯛ ꯀꯩꯗꯧꯅꯤ? ꯑꯩ CM ꯑꯣꯏꯕꯁꯨ ꯇꯣꯛꯆꯔꯒꯦ, ꯑꯗꯨꯒ ꯂꯩꯔꯤꯕ ꯐꯤꯕꯝ ꯁꯤꯅꯤ ꯁꯤꯅꯤ ꯀꯥꯏꯅ ꯌꯥꯝ ꯗꯤꯀ꯭ꯂꯦꯔ ꯑꯃ ꯍꯥꯏꯇꯥꯔꯦꯀꯣ, ꯃꯅꯤꯄꯨꯔ ꯄ꯭ꯔꯖꯥꯒꯤ ꯁꯦꯟꯇꯤꯃꯦꯟ ꯈꯪꯅ ꯂꯩꯔꯤꯕ ꯆꯍꯤ 2 ꯍꯦꯜꯂꯛꯄ ꯂꯥꯟꯒꯤ ꯌꯥꯝꯅ ꯈꯣꯏꯔꯥꯡ ꯈꯣꯏꯁꯥꯎꯅꯕ, ꯂꯥꯡꯇꯛꯅꯕ, ꯉꯁꯥꯏꯒꯤ ꯄ꯭ꯔꯖꯥꯁꯤꯡꯁꯤꯒꯤ ꯃꯔꯛꯇ ꯉꯁꯥꯏꯒꯤ ꯑꯄꯦꯟ ꯄꯦꯟꯗ ꯂꯥꯛꯅꯕ, then ꯍꯣꯏ, ꯄ꯭ꯔꯖꯥꯁꯤꯡꯅ ꯍꯥꯏꯔꯤꯁꯤꯗꯤ, ꯍꯥꯏꯈ꯭ꯔꯤꯕꯗꯨꯗꯤ ꯇꯁꯦꯡꯅ ꯒꯚꯔꯟꯃꯦꯟ ꯑꯃ ꯂꯩꯅ ꯂꯩꯅ ꯆꯞ ꯆꯥꯅ ꯒꯚꯔꯟꯃꯦꯟꯒꯤ ꯑꯣꯏꯕ ꯐꯤꯔꯦꯞ ꯑꯃ ꯂꯧꯕ ꯉꯝꯗꯕ, ꯂꯧꯗꯕꯒꯤ ꯃꯃꯤ ꯇꯥꯔꯛꯄꯒꯤ ꯄꯣꯠꯇꯨꯗ ꯃꯌꯥꯝꯒꯤ ꯑꯣꯏꯕ ꯄꯦꯟꯗꯕ ꯍꯥꯏꯕꯅꯦꯕꯀꯣ꯫ ꯑꯗꯣ then ꯑꯃꯅ ꯃꯣꯏ ꯃꯁꯦꯟꯒꯤ ꯃꯔꯛꯀꯤ ꯂꯤꯂꯥ ꯖꯃꯦꯂꯥ ꯃꯌꯥꯝꯁꯤꯡꯗꯨꯗꯤ ꯇꯁꯦꯡꯅ ꯍꯥꯏꯇꯥꯔꯒꯗꯤ, ꯇꯁꯦꯡꯅ ꯍꯥꯟꯅꯒꯤ ꯂꯩꯔꯤꯕ ꯑꯣꯅꯔꯦꯕꯜ CM ꯑꯣꯏꯕꯤꯔꯤꯕ ꯑꯩꯈꯣꯏꯒꯤ ꯁ꯭ꯔꯤ ꯅꯣꯡꯊꯣꯝꯕꯝ ꯕꯤꯔꯦꯟ ꯁꯤꯡꯍꯁꯤ ꯁꯤꯟꯅꯤꯡꯕ, ꯅꯠꯇ꯭ꯔꯒ ꯅꯨꯡꯁꯤꯅꯗꯕ, ꯅꯠꯇ꯭ꯔꯒ ꯃꯣꯏ ꯃꯁꯦꯟꯒꯤ ꯉꯁꯥꯏꯒꯤ ꯂꯤꯗꯔ ꯃꯨꯟꯅꯕꯒꯤ ꯃꯃꯤꯗꯨꯗꯤ ꯄ꯭ꯔꯖꯥꯅ ꯇꯥꯍꯟꯕ ꯅꯠꯇꯦ, ꯃꯣꯏ ꯃꯁꯦꯟꯒꯤ ꯇꯥꯟꯅꯖꯕ ꯄꯣꯠ ꯑꯃꯅꯦꯕꯀꯣ꯫ ꯃꯣꯏ ꯃꯁꯦꯟꯒꯤ ꯅꯨꯡꯁꯤꯅꯗꯕ, ꯀꯥꯎꯅꯕ, ꯍꯥꯏꯅꯕ, ꯉꯥꯡꯅꯕ, ꯊꯤꯟꯅꯕ, ꯃꯣꯏꯒꯤ ꯇꯤꯝ ꯁꯦꯝꯅꯕ, ꯇꯤꯝ A, B, C ꯁꯦꯝꯅꯕ, ꯀꯦꯝ ꯇꯧꯅꯕ, ꯗꯦꯜꯂꯤ ꯆꯠꯂꯒ ꯑꯆꯧ ꯑꯁꯥꯡ ꯎꯅꯕ, ꯃꯣꯏꯒꯤ ꯁꯦꯟꯇꯔ ꯂꯤꯗꯔ ꯎꯅꯔꯒ ꯃꯣꯏꯅ ꯍꯥꯏꯅꯤꯡ ꯍꯥꯏꯅꯤꯡ ꯍꯥꯏꯅꯕꯒꯤ ꯃꯃꯤ ꯑꯃ ꯇꯥꯍꯟꯕꯗꯣ, ꯑꯗꯨꯒꯨꯝꯕꯒꯤ ꯏꯝꯄꯦꯛꯇꯨꯅ ꯀꯩꯗꯧꯔꯦ? ꯄ꯭ꯔꯖꯥꯁꯤꯡꯗꯗꯤ ꯇꯉꯥꯏ ꯐꯗꯅ ꯑꯩꯈꯣꯏ ꯈꯣꯏꯁꯥꯎꯅꯕ ꯑꯃ ꯊꯣꯛꯍꯜꯂꯦꯕꯀꯣ꯫ ꯍꯥꯏꯗꯤ ꯑꯦꯕꯁꯣꯂꯨꯠ ꯃꯦꯖꯣꯔꯤꯇꯤ ꯐꯪꯉ ꯂꯩꯕ, ꯑꯥꯎꯠ ꯑꯣꯐ 60ꯒꯤ ꯃꯅꯨꯡꯗ 32 ꯅꯝꯕꯔ ꯀꯥꯔꯒ, ꯑꯗꯩ ꯑꯇꯣꯞꯄ ꯑꯩꯈꯣꯏꯒꯤ ꯆꯠꯃꯤꯟꯅꯔꯤꯕ ꯃꯄꯥꯡ ꯍꯥꯏꯇꯥꯔꯦꯀꯣ, ꯆꯠꯃꯤꯟꯅꯔꯤꯕ ꯑꯇꯣꯞꯄ ꯄꯣꯂꯤꯇꯤꯀꯦꯜ ꯄꯥꯔꯇꯤ ꯃꯌꯥꯝꯅ ꯁꯧꯖꯤꯟꯗꯅ ꯂꯩꯔꯕ, ꯁꯧꯗꯅ ꯂꯩꯔꯕ ꯄꯣꯂꯤꯇꯤꯀꯦꯜ ꯇꯤꯝ ꯑꯃ, ꯑꯩꯈꯣꯏꯒꯤ ꯔꯨꯂꯤꯡ ꯄꯥꯔꯇꯤ ꯇꯤꯝ ꯑꯃ, ꯑꯦꯕꯁꯣꯂꯨꯠ ꯃꯦꯖꯣꯔꯤꯇꯤ ꯐꯪꯗꯅ ꯂꯩꯕ ꯇꯤꯝ ꯑꯃ, ꯇꯁꯦꯡꯅ ꯉꯁꯥꯏ ꯑꯦꯔꯤꯌꯥ ꯆꯔꯥꯡꯅꯕ ꯊꯣꯛꯍꯜꯂꯀꯥꯟꯗ ꯉꯁꯥꯏꯒꯤ PR ꯊꯝꯖꯅꯕ ꯍꯣꯠꯅꯕ ꯀꯥꯏꯁꯤꯁꯨ ꯁꯤꯁꯨ ꯀꯣꯏꯁꯟ ꯑꯃ ꯑꯗꯨꯝ ꯑꯣꯏꯔꯤꯅꯦꯕꯀꯣ꯫ ꯑꯗꯨꯅ ꯑꯩꯅ ꯍꯥꯏꯖꯅꯤꯡꯕꯗꯤ, ꯃꯥꯁꯤ ꯇꯁꯦꯡꯅ ꯐꯣꯔꯁꯐꯨꯜꯂꯤ ꯑꯩꯈꯣꯏꯒꯤ ꯍꯥꯟꯅꯒꯤ ꯂꯩꯕꯤꯔꯤꯕ ꯑꯣꯅꯔꯦꯕꯜ CMꯁꯤ ꯐꯣꯔꯁꯐꯨꯜꯂꯤ ꯃꯉꯣꯟꯗ ꯔꯤꯖꯥꯏꯟ ꯇꯧꯍꯟꯕꯅꯤ ꯍꯥꯏ ꯇꯥꯔꯒꯗꯤ, ꯉꯁꯥꯏ ꯑꯦꯔꯤꯌꯥꯁꯤꯗ, ꯃꯇꯝꯗꯨꯗ ꯍꯥꯏꯇꯥꯔꯦ, ꯑꯣꯅꯔꯦꯕꯜ CM ꯑꯣꯏꯕꯤꯔꯝꯕ ꯑꯩꯈꯣꯏ ꯉꯁꯥꯏꯒꯤ ꯁ꯭ꯔꯤ ꯅꯣꯡꯊꯣꯝꯕꯝ ꯕꯤꯔꯦꯟꯁꯤꯅ ꯍꯥꯏꯍꯟꯅꯤꯡꯕ, ꯇꯧꯍꯟꯅꯤꯡꯕ ꯀꯣ, ꯄ꯭ꯔꯖꯥꯒ ꯌꯥꯝꯅ ꯀꯣꯑꯣꯔꯗꯤꯅꯦꯁꯟ ꯂꯩꯍꯟꯅꯤꯡꯕꯒꯤ ꯃꯇꯥꯡ ꯑꯃꯗꯤ ꯑꯩꯈꯣꯏ ꯑꯗꯨꯝ ꯌꯥꯎꯏ ꯍꯥꯏꯇꯥꯔꯦꯀꯣ꯫ ꯑꯗꯨ ꯌꯥꯎꯍꯟꯈꯤꯗꯕꯁꯤꯁꯨ ꯑꯗꯨꯝ ꯅꯨꯡꯉꯥꯏꯇꯦꯀꯣ꯫ ꯑꯗꯣ ꯍꯧꯖꯤꯛꯄꯨꯗꯤ ꯃꯥꯅ ꯉꯁꯥꯏꯒꯤ ꯃꯌꯥꯝꯒꯤ ꯁꯦꯟꯇꯤꯃꯦꯟ ꯂꯩꯅꯔꯤꯕ ꯏꯔꯥꯡꯁꯤ ꯁꯨꯝ ꯌꯦꯡꯉ, ꯃꯤꯌꯥꯝꯅ ꯉꯁꯥꯏꯒꯤ ꯄꯣꯄꯨꯂꯔ ꯒꯣꯔꯃꯦꯟ ꯑꯃ ꯊꯝꯕ ꯄꯥꯝꯕꯒꯤ ꯃꯃꯤ ꯑꯃ, ꯏꯟꯁꯇꯤꯒꯦꯠ ꯑꯃ ꯁꯨꯝ ꯍꯥꯏꯕ, ꯃꯤꯌꯥꯝꯅ ꯉꯁꯥꯏ ꯋꯥꯔꯦ ꯍꯥꯏꯅ ꯂꯥꯎꯔꯛꯄ, ꯒꯣꯔꯃꯦꯟ ꯑꯃ ꯁꯦꯝꯍꯟꯅꯤꯡꯕ ꯏꯟꯇꯦꯟꯁꯟ ꯂꯥꯛꯄ, ꯁꯨꯒꯨꯝꯕ ꯃꯌꯥꯝꯁꯤ ꯎꯔꯀꯥꯟꯁꯤꯗ ꯇꯉꯥꯏ ꯐꯗꯅ ꯑꯩꯁꯦ ꯐꯣꯔꯁꯐꯨꯜꯂꯤ ꯑꯩꯁꯦ ꯔꯤꯖꯥꯏꯟ ꯇꯧꯍꯟꯈꯤꯕꯅꯤ ꯀꯥꯏ ꯍꯥꯏꯕꯒꯤ ꯃꯃꯤ ꯑꯃꯁꯨ ꯇꯥꯍꯟꯕ ꯍꯥꯏꯇꯥꯔꯦꯀꯣ꯫ ꯉꯁꯥꯏ ꯑꯦꯔꯤꯌꯥꯁꯤꯗꯤ, ꯏꯆꯟ ꯁꯨꯔꯕꯂꯥ, ꯑꯩꯈꯣꯏꯅ ꯍꯥꯏꯅꯤꯡꯉꯤꯁꯤ ꯇꯁꯦꯡꯅ ꯐꯣꯔꯁꯐꯨꯜꯂꯤ ꯇꯧꯔꯒꯅ, ꯐꯣꯔꯁꯂꯤ ꯇꯧꯔꯒꯅ ꯃꯥꯅ ꯀꯩꯒꯤꯗꯃꯛꯇ ꯉꯁꯤ ꯐꯥꯎꯕꯗ ꯉꯁꯥꯏꯒꯤ ꯂꯩꯔꯤꯕ ꯃꯅꯨꯡꯒꯤ ꯏꯟꯇꯔꯅꯦꯜ ꯀꯟꯇ꯭ꯔꯣꯚꯔꯁꯤ ꯅꯠꯇ꯭ꯔꯒꯅ ꯃꯉꯣꯟꯗ ꯐꯣꯔꯁꯂꯤ ꯇꯧꯔꯤꯕ ꯃꯌꯥꯝꯁꯤꯡꯁꯤꯒꯤ ꯄꯦꯟꯗꯕ ꯃꯌꯥꯝꯁꯤꯡꯁꯦ, ꯑꯩꯉꯣꯟꯗ ꯇꯧꯍꯜꯂꯤꯁꯤ ꯁꯤꯅꯤ, ꯑꯩꯉꯣꯟꯗ ꯂꯥꯛꯅꯔꯤꯕ ꯂꯤꯂꯥ ꯁꯤꯅꯤ, ꯑꯩꯉꯣꯟꯗ ꯌꯦꯡꯉꯤ ꯃꯤꯠꯌꯦꯡ ꯁꯤꯅꯤ ꯀꯥꯏꯅ ꯉꯁꯤ ꯃꯥꯅ ꯃꯆꯤꯟꯃꯛ ꯂꯣꯏꯅ ꯍꯥꯏꯗꯣꯛꯄ ꯉꯝꯗ꯭ꯔ ꯐꯥꯎꯕꯗ ꯀꯣ, ꯍꯥꯏꯗꯣꯛꯄ ꯉꯝꯗ꯭ꯔ ꯐꯥꯎꯕꯗ ꯅꯀꯣꯏꯅꯕ ꯈꯔ ꯍꯥꯏꯔꯀꯥꯟꯗ ꯉꯁꯤ ꯄ꯭ꯔꯖꯥꯒꯤ ꯁꯦꯟꯇꯤꯃꯦꯟ ꯍꯨꯔꯅꯕ ꯍꯣꯠꯅꯕꯤꯕ ꯌꯥꯏꯑꯕꯀꯣ꯫ ꯑꯗꯨꯁꯨ ꯇꯧꯗꯦ꯫ Then ꯑꯃꯅ ꯍꯧꯖꯤꯛꯇꯤ ꯇꯉꯥꯏ ꯐꯗꯅ ꯑꯩꯈꯣꯏ ꯁꯨꯝ ꯉꯥꯡꯅ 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 ꯂꯥꯛꯄꯗꯨꯅ ꯍꯧꯖꯤꯛ ꯑꯥꯒꯁꯀꯤ ꯇꯥꯔꯤꯛ 12ꯗꯤ ꯊꯥ 6 ꯃꯄꯨꯡ ꯐꯥꯔꯦ ꯅꯠꯇ꯭ꯔꯥ? ꯑꯗꯨꯒ ꯑꯥꯒꯁꯀꯤ ꯗꯦꯠ 13ꯗꯒꯤꯗꯤ ꯑꯃꯨꯛ ꯀꯩꯗꯧꯔꯦ? ꯑꯅꯗꯔ 6 ꯃꯟ ꯑꯃ ꯁꯥꯡꯗꯣꯛꯅꯕꯒꯤꯗꯃꯛꯇ ꯍꯧꯖꯤꯛ ꯉꯁꯤ ꯄꯥꯔꯂꯥꯃꯦꯟ ꯃꯤꯐꯝꯗ ꯉꯁꯤ ꯄꯥꯁ ꯇꯧꯊꯣꯛꯈ꯭ꯔꯦ ꯅꯠꯇ꯭ꯔꯥ? ꯍꯧꯖꯤꯛ ꯂꯩꯔꯤꯕ MLAꯁꯤꯡꯗꯨꯒꯤ ꯃꯔꯛꯇ ꯑꯩꯈꯣꯏ ꯍꯟꯗꯛꯀꯤ ꯑꯥꯒꯁ ꯃꯅꯨꯡꯁꯤꯗ ꯑꯗꯨꯝ ꯑꯩꯈꯣꯏ ꯒꯣꯔꯃꯦꯟ ꯑꯃ ꯁꯦꯝꯃꯅꯤ, ꯇꯧꯔꯅꯤ ꯀꯥꯏꯅ ꯍꯥꯏꯕꯁꯨ ꯑꯗꯨꯝ ꯌꯥꯎꯔꯝꯃꯤꯅꯤ ꯄ꯭ꯔꯃꯥꯅꯤꯀꯣ꯫ ꯑꯗꯨꯅ ꯑꯩꯈꯣꯏꯅ ꯍꯥꯏꯖꯅꯤꯡꯉꯤꯁꯤ, ꯁꯦꯝꯃꯅꯤ ꯍꯥꯏꯔꯒ ꯁꯦꯝꯗꯕ, ꯇꯧꯔꯅꯤ ꯍꯥꯏꯔꯒ ꯇꯧꯗꯕ ꯑꯃꯒꯤ ꯃꯔꯛꯇ ꯂꯤꯗꯔꯁꯤꯞ ꯀꯅꯥꯅ ꯑꯣꯏꯍꯟꯒꯗꯒꯦ? ꯍꯥꯟꯅꯒꯤ CM ꯑꯗꯨꯝ ꯑꯣꯏꯒꯗ꯭ꯔꯥ? ꯀꯅꯥꯅ ꯑꯣꯏꯍꯟꯒꯗꯒꯦ ꯍꯥꯏꯕꯒꯤ ꯑꯣꯏꯕ ꯃꯣꯏꯗ ꯌꯥꯝꯅ ꯆꯞ ꯆꯥꯕ ꯐꯤꯔꯦꯞ ꯑꯃ ꯂꯥꯎꯊꯣꯛꯄꯁꯨ ꯉꯝꯗꯕꯀꯣ꯫ ꯁꯤꯒꯤ ꯁꯥꯟꯅꯔꯤꯕ ꯂꯤꯂꯥꯁꯤꯅ ꯇꯥꯛꯄꯗꯤ ꯑꯩꯈꯣꯏꯅ, ꯑꯩꯅ ꯇꯠꯇ꯭ꯔꯦ ꯍꯥꯏꯖꯕꯗꯣ, ꯇꯁꯦꯡꯅ ꯉꯁꯥꯏꯒꯤ ꯀꯨꯀꯤ ꯇꯦꯔꯣꯔꯤꯁꯅ ꯌꯥꯝꯅ ꯄꯥꯝꯈꯤꯕ ꯄꯣꯠꯁꯛꯁꯤ ꯀꯩꯅꯣ ꯍꯥꯏꯇꯥꯔꯒꯗꯤ ꯃꯅꯤꯄꯨꯔꯗ PR ꯊꯝꯕ, AFSPA impose ꯇꯧꯁꯤꯟꯕ ꯀꯣ꯫ Then ꯑꯃꯅ ꯉꯁꯥꯏꯒꯤ ꯋꯥꯠꯑꯦꯕꯔ ꯃꯣꯏꯅ ꯄꯥꯝꯕ ꯗꯤꯃꯥꯟ ꯈꯔ ꯃꯣꯏꯅ ꯍꯥꯏꯔꯛꯈꯤꯕ ꯃꯌꯥꯝꯁꯤꯡꯗꯣ, ꯑꯗꯒꯤ ꯑꯣꯅꯔꯦꯕꯜ ꯀꯩꯅꯣꯁꯦ, ꯍꯥꯟꯅꯒꯤ CMꯁꯤ ꯉꯁꯥꯏꯒꯤ ꯁꯤꯟꯗꯣꯛꯄ ꯈꯣꯠꯄ, ꯀꯨꯀꯤꯁꯤꯡꯅ ꯄꯥꯝꯕ ꯗꯤꯃꯥꯟꯁꯤꯡ ꯃꯅꯨꯡꯗꯨꯗ ꯑꯗꯨꯝ ꯑꯣꯏꯍꯟꯅꯤꯡꯕ ꯊꯕꯛꯁꯤꯡꯗꯣ ꯂꯣꯏꯅ ꯑꯣꯏ ꯂꯥꯛꯑꯦ ꯍꯥꯏꯇꯥꯔꯦ ꯍꯧꯖꯤꯛꯀꯣ꯫ AFSPA ꯊꯝꯖꯜꯂꯦ, PR impose ꯇꯧꯁꯜꯂꯦ ꯀꯣ꯫ Then ꯑꯃꯅ ꯉꯁꯥꯏꯒꯤ ꯀꯔꯤ ꯍꯥꯏꯅꯤ, CM ꯂꯧꯊꯣꯛꯑꯕ ꯂꯧꯊꯣꯛꯑꯦ ꯀꯣ꯫ ꯑꯗꯨꯅ ꯁꯤꯒꯨꯝꯕ ꯖꯕꯦꯂꯥ ꯃꯌꯥꯝꯁꯤꯡꯁꯤ, ꯁꯦ ꯉꯔꯥꯡ ꯈꯛꯀꯤ ꯑꯣꯏꯕ ꯄꯣꯠ ꯑꯃꯗ ꯑꯩꯈꯣꯏꯅ ꯍꯥꯏꯐꯦꯠ ꯌꯥꯝ ꯄꯤꯛꯄ ꯃꯦꯇꯔ ꯑꯃꯗ ꯑꯩꯈꯣꯏꯅ ꯆꯤꯡꯈꯠꯂ ꯎꯕ ꯌꯥꯔꯤꯁꯤ, ꯐꯨꯠꯍꯤꯜ ꯅꯥꯒꯥꯒꯤ ꯏꯆꯤꯟ ꯏꯅꯥꯎꯁꯤꯡꯅ ꯇꯧꯔꯛꯄ ꯁ꯭ꯇ꯭ꯔꯥꯏꯛ ꯑꯃ, ꯑꯩꯈꯣꯏꯒꯤ ꯉꯁꯥꯏꯒꯤ ꯃꯇꯝ ꯁꯥꯡꯕ ꯁ꯭ꯇ꯭ꯔꯥꯏꯛ ꯑꯃ ꯆꯠꯊꯔꯛꯄ ꯃꯇꯝꯗ ꯒꯣꯔꯃꯦꯟꯅ ꯃꯗꯨ ꯉꯁꯥꯏꯒꯤ ꯍꯧꯖꯤꯛꯇꯤ ꯃꯔꯣꯜ ꯂꯣꯜꯂꯛꯑꯦꯗꯅ ꯒꯣꯔꯃꯦꯟꯅꯁꯨ ꯀꯣ꯫ ꯉꯁꯥꯏꯒꯤ ꯑꯩꯈꯣꯏꯒꯤ ꯖꯔꯃꯟ ꯔꯣꯗ ꯑꯗꯒꯤ ꯇꯥꯏꯒꯔ ꯔꯣꯗ ꯍꯥꯏꯕ ꯂꯩꯇꯦ ꯈꯣꯠꯇꯦ, ꯒꯣꯔꯃꯦꯟꯅ ꯑꯌꯥꯕ ꯄꯤꯕ ꯂꯩꯇꯦ ꯀꯥꯏꯅ꯫ ꯑꯗꯨꯒꯤ ꯄꯣꯠꯇꯨ ꯃꯤꯅ ꯏꯔꯥꯡ ꯍꯧꯔꯛꯄ ꯇꯥꯏꯃꯤꯡꯗꯨꯗꯒꯤ ꯇꯨ ꯍꯥꯏꯕꯤꯔꯝꯃꯒꯗꯤ ꯃꯈꯥ ꯁꯥꯡꯊꯗꯕꯁꯨ ꯌꯥꯕ ꯄꯣꯠ ꯑꯃꯅꯦꯕꯀꯣ꯫ ꯑꯗꯨꯒꯤ ꯄꯣꯠꯁꯦ ꯃꯣꯏꯅ ꯁꯨꯝ ꯂꯩꯔ ꯂꯩꯔꯒ, ꯂꯩꯔ ꯂꯩꯔ ꯁꯨꯝ ꯄꯨꯂꯥꯛꯄꯗꯨꯅ ꯀꯩꯗꯧꯔꯦ? ꯃꯗꯨꯒꯤ ꯈꯣꯏꯁꯥꯎꯅꯕꯗꯨ ꯅꯥꯒꯥꯒꯤ ꯏꯆꯤꯟ ꯏꯅꯥꯎꯁꯤꯡꯁꯤꯗ 36 ꯑꯋꯥꯔ ꯊꯥꯖꯤꯜꯂꯀꯥꯟꯗ ꯀꯨꯀꯤ ꯂꯝꯍꯦꯟ ꯇꯨꯍꯦꯟꯕꯁꯤꯡꯗꯨꯅ ꯅꯦꯁꯅꯦꯜ ꯍꯥꯏꯋꯦ ꯕꯟ ꯇꯧꯅꯤ ꯀꯥꯏꯅ ꯇꯛ ꯇꯧꯕ ꯃꯤꯀꯨꯞꯁꯤꯗꯩꯗ ꯊꯛ ꯂꯥꯎꯅ ꯒꯣꯔꯃꯦꯟꯅ ꯉꯁꯥꯏꯒꯤ ꯑꯩꯈꯣꯏꯒꯤ ꯅꯥꯒꯥ ꯍꯤꯜꯒꯤ ꯏꯆꯤꯟ ꯏꯅꯥꯎꯁꯤꯡꯗ ꯀꯧꯔꯒ ꯃꯤꯇꯤꯡ ꯐꯝꯖꯤꯜꯂꯀꯥꯟꯗ ꯍꯥꯏꯇꯥꯔꯦꯀꯣ, ꯅꯍꯥꯟꯅ ꯍꯥꯏꯕ ꯌꯥꯔꯕ ꯋꯥꯗꯨ ꯀꯨꯀꯤ ꯀꯥꯡꯕꯨꯅ ꯇꯧꯔꯛꯄꯒ, ꯀꯨꯀꯤ ꯀꯥꯡꯕꯨꯅ ꯉꯁꯥꯏꯒꯤ ꯑꯩꯈꯣꯏꯒꯤ ꯅꯦꯁꯅꯦꯜ ꯍꯥꯏꯋꯦ ꯊꯤꯡꯒꯅꯤ ꯀꯥꯏꯅ ꯇꯛ ꯊꯤꯡꯕ ꯍꯧꯔꯀꯥꯟꯗꯗꯤ ꯀꯩꯗꯧꯔꯦ? ꯏꯝꯄꯦꯛꯁꯦ ꯍꯦꯛꯇ ꯌꯩꯌꯦꯕ ꯒꯣꯔꯃꯦꯟꯗꯀꯣ꯫ ꯑꯗꯣ ꯅꯦꯁꯅꯦꯜ ꯍꯥꯏꯋꯦ ꯕꯟ ꯇꯧꯗ꯭ꯔꯤꯉꯩ ꯃꯃꯥꯡꯗ ꯃꯤꯒꯤ ꯅꯥꯒꯥꯒꯤ ꯏꯆꯤꯟ ꯏꯅꯥꯎꯁꯤꯡ ꯇꯧꯔꯛꯏꯕ ꯉꯁꯥꯏꯒꯤ ꯑꯦꯖꯤꯇꯦꯁꯟ ꯃꯌꯥꯝꯁꯤꯡꯗꯨ ꯉꯟꯅ ꯀꯧꯔ ꯐꯝꯃꯤꯟꯅꯔꯀꯥꯟꯗ ꯏꯔꯥꯏ ꯂꯥꯏꯕ ꯄꯣꯠ, ꯉꯁꯥꯏꯒꯤ ꯒꯣꯔꯃꯦꯟꯅ ꯄꯤꯈꯤꯕ ꯂꯩꯇꯦ, ꯃꯃꯤꯡ ꯊꯣꯜꯍꯟꯕ ꯂꯩꯇꯦ, ꯑꯗꯒꯤ then ꯅꯣꯏꯅ ꯄꯥꯝꯃꯤꯕ ꯉꯁꯥꯏꯒꯤ ꯁꯨ ꯀꯦꯝꯁꯤꯡꯗꯣ ꯑꯩꯈꯣꯏ ꯃꯗꯨ ꯀꯨꯞꯅ ꯁꯦꯟꯇꯔꯒꯤ ꯂꯤꯗꯔꯁꯤꯡ ꯈꯟꯅꯔꯀꯥꯟꯗ ꯑꯩꯈꯣꯏ ꯇꯧꯗꯨꯅ ꯍꯣꯠꯅꯅꯤ ꯍꯥꯏꯔꯁꯨ, ꯍꯥꯏꯗꯤ ꯐꯠ ꯂꯥꯎꯅ ꯃꯤꯇꯤꯡ ꯑꯃ ꯐꯝ ꯂꯣꯏꯁꯤꯟ ꯌꯥꯕ ꯄꯣꯠꯇꯣ ꯈꯣꯏꯗꯧ ꯊꯤꯜꯍꯟꯕ ꯌꯥꯕ ꯊꯤꯜꯍꯜꯂꯀꯥꯟꯗ ꯉꯁꯥꯏ ꯀꯩꯗꯧꯔꯦ? ꯀꯨꯀꯤ ꯀꯥꯡꯕꯨꯅ ꯉꯁꯤ ꯅꯦꯁꯅꯦꯜ ꯍꯥꯏꯋꯦ ꯕ꯭ꯂꯣꯀꯦꯠ ꯇꯧꯁꯤꯟꯕ ꯍꯧꯔꯅꯤꯒ ꯍꯥꯏꯔꯛꯄ ꯃꯤꯀꯨꯞꯇꯗꯤ ꯌꯥꯝꯅ ꯁꯦꯔꯤꯌꯁꯂꯤ ꯂꯧꯔꯀꯥꯟꯗ ꯉꯁꯥꯏ ꯀꯔꯤ ꯍꯥꯏꯅꯤ, ꯊꯣꯛ ꯍꯦꯛꯇ ꯃꯤꯇꯤꯡ ꯀꯧꯔꯀꯥꯟꯗ ꯂꯣꯏꯁꯤꯟꯅꯕ ꯍꯦꯛꯇ ꯂꯥꯛꯍꯜꯂꯦꯕꯀꯣ꯫ ꯑꯗꯣ ꯁ꯭ꯋꯥꯏ ꯑꯦꯔꯤꯌꯥꯁꯨ ꯈꯔ ꯍꯥꯏꯖꯅꯤꯡꯉꯤꯁꯤ, ꯀꯨꯀꯤꯁꯤꯡꯅ ꯉꯥꯡꯕ, ꯀꯨꯀꯤꯁꯤꯡꯅ ꯍꯥꯏꯕ, ꯃꯣꯏꯅ ꯄꯥꯝꯃꯤꯕ ꯗꯤꯃꯥꯟꯁꯤꯡꯒꯤ ꯃꯅꯨꯡꯗ CM resign ꯇꯧ ꯍꯥꯏꯕꯁꯤꯁꯨ ꯄꯥꯔꯠ ꯑꯃꯅꯦꯕꯀꯣ꯫ ꯇꯧꯍꯟꯕ ꯍꯥꯏꯕꯁꯤꯁꯨ ꯃꯣꯏ ꯄꯥꯔꯠ ꯑꯃ, ꯃꯣꯏ ꯃꯁꯥꯅ ꯂꯥꯎ ꯂꯥꯛꯆꯕ ꯄꯣꯠ ꯑꯃꯅꯦꯕꯀꯣ꯫ ꯑꯗꯨꯒꯤ ꯃꯅꯨꯡꯗꯨꯗꯩꯗ ꯁꯦꯟꯇꯔꯅ ꯑꯩꯈꯣꯏꯒꯤ ꯑꯣꯅꯔꯦꯕꯜ ꯍꯥꯟꯅꯒꯤ ꯂꯩꯕꯤꯔꯤꯕ CM Nongthombal ꯕꯤꯔꯦꯟꯁꯤ ꯃꯇꯝ ꯈꯔ ꯔꯤꯖꯥꯏꯟ ꯇꯧꯊꯣꯛꯑꯣ ꯀꯣ, ꯔꯤꯖꯥꯏꯟ ꯇꯧꯔꯣ ꯀꯥꯏꯅ ꯍꯥꯏꯔꯝꯕꯁꯨ ꯌꯥꯏ, ꯄ꯭ꯔꯃꯥꯅꯤꯀꯣ꯫ ꯑꯗꯨ ꯑꯩꯈꯣꯏ ꯍꯥꯏꯅ ꯑꯗꯨꯃꯥꯏꯅ ꯍꯥꯏꯔꯦ, ꯑꯁꯤ ꯍꯥꯏꯔꯤꯕ "ꯑꯥꯏ ꯋꯥꯁ ꯐꯣꯔꯁ" ꯍꯥꯏꯅ ꯍꯥꯏꯔꯤꯕ ꯑꯁꯤꯗ ꯑꯩꯉꯣꯟꯗ ꯐꯣꯔꯁ ꯇꯧꯔꯦ ꯍꯥꯏꯇꯥꯔꯒꯗꯤ, ꯇꯁꯦꯡꯅ in the interest of the general public of the Manipur, Manipur ꯈꯟꯕꯤꯔꯀꯥꯟꯗ ꯑꯗꯨꯒꯨꯝꯕ ꯌꯥꯝꯅ ꯐꯣꯔꯁ ꯇꯧꯕ ꯁ꯭ꯇꯦꯖꯇ ꯂꯥꯛꯇꯥꯔꯒꯗꯤ ꯑꯩꯈꯣꯏꯅ ꯍꯥꯏꯖꯅꯤꯡꯉꯤꯗꯅ, ꯃꯅꯤꯄꯨꯔꯒꯤ ꯂꯩꯔꯤꯕ ꯑꯗꯨꯒꯨꯝꯕ ꯉꯁꯥꯏꯒꯤ ꯃꯥꯒꯤ ꯃꯈꯥꯗ ꯂꯩꯔꯤꯕ ꯀꯣ MLA ꯃꯌꯥꯝꯁꯤꯡꯁꯦ ꯄꯨꯟꯁꯤꯜꯂꯀꯥꯟꯗ ꯔꯤꯖꯅꯦꯜ ꯄꯥꯔꯇꯤ ꯑꯃ ꯁꯦꯝꯒꯦꯔꯥ, ꯅꯠꯇ꯭ꯔꯒꯅ ꯀꯩꯗꯧꯒꯦ ꯍꯥꯏꯕꯅꯣ ꯌꯦꯡꯀꯥꯟꯗ ꯁꯦꯟꯇꯔꯅ ꯁꯨꯃꯥꯏꯅ ꯁꯥꯟꯅꯅꯤꯡꯕ ꯃꯑꯣꯡ ꯁꯥꯟꯅꯕ, ꯇꯧꯅꯤꯡꯕ ꯃꯑꯣꯡ ꯇꯧꯕꯒꯤ ꯊꯕꯛꯁꯦ ꯑꯩ ꯄꯥꯝꯗꯦ꯫ ꯑꯗꯨꯅ ꯑꯩꯈꯣꯏꯒꯤ ꯑꯣꯏꯕ ꯂꯩꯉꯥꯛ ꯑꯃ ꯁꯦꯝꯕ ꯄꯥꯝꯃꯦ ꯀꯥꯏꯅ ꯌꯥꯝꯅ ꯒꯁ ꯂꯩꯅ ꯍꯥꯏꯕ ꯌꯥꯕ ꯃꯇꯥꯡ ꯑꯣꯏꯔꯦ ꯍꯥꯏꯕꯅꯤꯗ꯫ ꯑꯗꯨꯅ ꯑꯩꯈꯣꯏ ꯑꯗꯨꯝ ꯍꯥꯏꯕꯗ ꯉꯁꯥꯏꯒꯤ ꯍꯥꯏꯗ ꯌꯥꯗꯕꯒꯤ ꯃꯃꯤ ꯑꯃ ꯇꯥꯔꯒ ꯁꯨꯝ ꯍꯥꯏꯕꯒꯤ ꯃꯑꯣꯡ ꯃꯥꯟꯕ ꯃꯃꯤ ꯑꯃ ꯑꯩꯈꯣꯏ ꯁꯨꯝ ꯎꯕꯁꯦ꯫ ꯏꯆꯟ ꯁꯨꯔꯃꯤꯂꯥ, ꯁꯤꯗꯤ ꯇꯁꯦꯡꯅ ꯑꯩꯈꯣꯏ ꯌꯥꯝꯅ ꯑꯩꯈꯣꯏꯒꯤ ꯀꯔꯤ ꯍꯥꯏꯅꯤ, ꯃꯤꯒꯤ ꯊꯃꯣꯏꯗꯨꯗ ꯂꯩꯔꯤꯕ ꯄꯣꯠꯇꯨ ꯀꯔꯤꯅꯣꯗꯣ ꯈꯪꯅꯅꯕ ꯑꯩꯈꯣꯏꯅ ꯆꯣꯡꯁꯤꯜꯂꯒ ꯌꯦꯡꯉꯨꯕꯗꯤ ꯌꯥꯗꯕꯅꯤꯅ, ꯑꯩꯈꯣꯏꯒꯤ ꯑꯗꯨꯝ ꯚꯔꯕꯦꯜꯂꯤ ꯎꯖꯕ ꯍꯥꯏꯇꯥꯔꯦꯀꯣ, ꯄꯣꯂꯤꯇꯤꯀꯦꯜꯂꯤ ꯑꯩꯈꯣꯏꯅ ꯌꯦꯡꯕ ꯃꯇꯝꯗ ꯁꯥꯟꯅꯔꯤꯕ ꯂꯤꯂꯥꯁꯦ ꯇꯁꯦꯡꯅ ꯑꯩꯈꯣꯏ ꯑꯗꯨꯝ ꯃꯥꯅꯗꯤ ꯐꯣꯔꯁꯐꯨꯜꯗꯤ ꯑꯗꯨꯝ ꯍꯥꯏꯔꯦꯀꯣ, ꯐꯣꯔꯁꯂꯤ ꯔꯤꯖꯥꯏꯟ ꯇꯧꯍꯟꯕꯅꯤ ꯍꯥꯏꯔꯦ꯫ ꯑꯗꯩ ꯃꯃꯥꯡꯒꯤ ꯑꯃꯨꯛ ꯃꯥꯒꯤ ꯇꯣꯉꯥꯟꯕ ꯁ꯭ꯇꯦꯠꯃꯦꯟ ꯈꯔ ꯑꯗꯨꯝ ꯀꯩꯗꯧꯔꯦ, ꯃꯤꯌꯥꯝꯒꯤ ꯌꯥꯏꯐꯅꯕ, ꯃꯤꯌꯥꯝꯒꯤ ꯐꯅꯤꯕ ꯍꯥꯏꯇꯥꯔꯒꯗꯤ ꯑꯩ ꯔꯤꯖꯥꯏꯟ ꯇꯧꯕꯅꯤ ꯍꯥꯏꯕꯁꯨ ꯑꯗꯨꯝ ꯌꯥꯎꯏ ꯄ꯭ꯔꯃꯥꯅꯤꯀꯣ꯫ ꯑꯗꯨꯅ ꯗꯤꯐ꯭ꯔꯦꯟ ꯀꯩꯒꯨꯝꯕ ꯉꯁꯥꯏꯒꯤ ꯑꯩꯈꯣꯏꯒꯤ ꯁ꯭ꯄꯤꯆ ꯈꯔ ꯂꯥꯛꯄꯅꯤꯅ ꯉꯁꯥꯏ ꯑꯦꯔꯤꯌꯥꯁꯤꯗ ꯑꯩꯈꯣꯏꯅ ꯉꯁꯥꯏꯒꯤ ꯀꯔꯤꯒꯨꯝꯕ ꯈꯔ ꯃꯁꯦ ꯇꯁꯦꯡꯅ ꯁꯦꯟꯇꯔꯒꯤ ꯂꯤꯗꯔꯁꯤꯡꯒ ꯑꯩꯈꯣꯏꯒꯤ ꯂꯩꯔꯤꯕ ꯁ꯭ꯇꯦꯠꯀꯤ ꯂꯩꯔꯤꯕ ꯄꯣꯂꯤꯇꯤꯀꯦꯜ ꯂꯤꯗꯔꯁꯤꯡꯁꯤꯒ MLAꯁꯤꯡꯁꯤꯒ ꯃꯥꯟꯅꯔꯀꯥꯟꯗ ꯀꯔꯤꯒꯨꯝꯕ ꯄꯣꯠ ꯈꯔꯗ ꯌꯥꯅꯕ ꯅꯠꯇ꯭ꯔꯒ ꯇꯥꯟꯅꯕ ꯅꯠꯇ꯭ꯔꯒꯅ ꯀꯔꯤꯒꯨꯝꯕ ꯄꯣꯠ ꯈꯔꯗ ꯃꯗꯨ ꯑꯩꯈꯣꯏꯒꯤ ꯃ꯭ꯌꯨꯆꯨꯋꯦꯜ ꯑꯟꯗꯔꯁꯇꯦꯟꯗꯤꯡ ꯍꯥꯏꯇꯥꯔꯦꯀꯣ, ꯑꯟꯗꯔꯁꯇꯦꯟꯗꯤꯡ ꯑꯃꯗ ꯇꯧꯅꯕ ꯃꯥꯟꯕ ꯃꯃꯤ ꯑꯃ ꯑꯣꯏꯅ ꯎꯕꯒꯤ ꯃꯃꯤꯗꯤ ꯑꯩꯈꯣꯏꯅ ꯎꯏ ꯍꯥꯏꯇꯥꯔꯦ, ꯏꯁꯦꯡ ꯁꯦꯡꯅꯀꯣ꯫ ꯇꯁꯦꯡꯅ ꯑꯩꯈꯣꯏ ꯐꯣꯔꯁ ꯇꯧꯔꯛꯑꯒꯅ ꯐꯣꯔꯁꯇꯨꯒꯤ ꯑꯦꯒꯦꯟꯁꯇ ꯂꯩꯕꯥꯛꯀꯤꯗꯃꯛꯇ ꯀꯩꯗꯧꯕ ꯌꯥꯔꯤꯒꯦ ꯍꯥꯏꯕꯁꯤꯁꯨ ꯍꯥꯏꯕ ꯌꯥꯕ ꯃꯇꯝꯗꯤ ꯑꯣꯏꯔꯕꯅꯦꯕꯀꯣ꯫ ꯑꯗꯨꯁꯨ ꯍꯥꯏꯗꯕꯅꯤꯅ ꯑꯩꯈꯣꯏꯅ ꯉꯁꯥꯏ ꯑꯦꯔꯤꯌꯥꯁꯤꯗ ꯑꯩꯈꯣꯏ ꯌꯥꯅꯔꯒ ꯍꯥꯏꯇꯥꯔꯦꯀꯣ, ꯌꯥꯅꯔꯒ, ꯌꯥꯅꯃꯤꯟꯅꯔꯒ ꯀꯩꯒꯨꯝꯕ ꯈꯔꯗ ꯇꯧꯃꯤꯟꯅꯕ ꯄꯣ ꯃꯥꯜꯂꯤ ꯍꯥꯏꯕ ꯋꯥꯐꯝꯁꯦ ꯑꯩ ꯑꯍꯥꯟꯕ ꯍꯦꯛ ꯊꯝꯖꯒꯦ꯫ ꯊꯥꯒꯠꯆꯔꯤ ꯑꯣꯖꯥ, ꯌꯥꯝ ꯐꯖꯅ ꯊꯝꯕꯤ ꯑꯣꯖꯥꯅ꯫ ꯑꯗꯨꯒ ꯑꯩꯈꯣꯏꯒꯤ ꯌꯥꯝ ꯆꯨꯝꯃꯦ ꯑꯣꯖꯥ, ꯍꯥꯟꯅꯒꯤ ꯑꯩꯈꯣꯏ ꯍꯥꯏꯇꯥꯔꯦꯅꯦ, ꯉꯥꯡꯅꯔ ꯂꯩꯕꯁꯤ ꯑꯩꯈꯣꯏꯒꯤ ꯂꯤꯗꯔꯁꯤ ꯃꯨꯟꯅꯕꯒꯤ ꯋꯥꯐꯝ ꯑꯃ, ꯃꯣꯏ ꯃꯔꯛꯇ ꯂꯩꯕ ꯑꯩꯈꯣꯏꯒꯤ ꯗꯤꯐ꯭ꯔꯦꯟꯁꯦꯁ ꯃꯌꯥꯝ ꯑꯃ, ꯗꯤꯚꯤꯖꯟ ꯃꯌꯥꯝ ꯑꯃ, ꯑꯩꯈꯣꯏꯒꯤ ꯔꯨꯂꯤꯡ ꯂꯦꯖꯤꯁꯂꯦꯇꯔꯁꯤꯡꯒꯤ ꯃꯔꯛꯇ ꯃꯁꯤꯗꯤ ꯑꯗꯨꯝ ꯍꯥꯏꯗ꯭ꯔꯒꯁꯨ ꯇꯣꯏꯅ ꯑꯗꯨꯝ ꯈꯪꯉꯒ ꯂꯩꯔꯕ ꯄꯣꯠ ꯑꯃꯗꯤ ꯑꯗꯨꯃꯛ ꯑꯣꯏꯔꯦ꯫ ꯑꯗꯨꯒ ꯃꯔꯛꯁꯤꯗ ꯀꯔꯤꯒꯨꯝꯕ ꯇꯁꯦꯡꯅꯃꯛ ꯐꯣꯔꯁ ꯑꯃꯅ, if former Chief Minister he was in that situationꯗꯨꯗ ꯂꯩꯕ ꯇꯥꯔꯒꯗꯤ, ꯃꯌꯥꯝꯒ ꯇꯥꯟꯅꯔꯝꯕ ꯁꯨꯃꯥꯏꯅ ꯑꯣꯏꯔꯦ ꯍꯥꯏ ꯇꯥꯔꯒꯗꯤ ꯏꯪꯒꯤꯠ ꯑꯃ ꯄꯤꯔꯝꯕꯒꯤ ꯋꯥꯐꯝꯗꯨꯃꯛꯇꯤ ꯂꯩꯗꯤ ꯂꯩꯈꯤꯗꯦ꯫ ꯑꯗꯨꯅ ꯂꯩꯔꯒꯗꯤ ꯍꯥꯏꯕ ꯇꯥꯔꯦ, ꯐꯣꯔꯁ ꯇꯧ ꯇꯥꯔꯒꯗꯤ ꯇꯧꯔꯝꯕꯁꯨ ꯇꯧꯐꯝ ꯊꯣꯛꯏ ꯍꯥꯏꯕꯅꯤ, ꯏꯪꯒꯤꯠ ꯑꯃ ꯄꯤꯔꯝꯕꯁꯨ ꯌꯥꯏ ꯍꯥꯏꯕ ꯋꯥꯐꯝꯁꯨ ꯑꯣꯖꯥꯅ ꯊꯝꯕꯤꯔꯦ꯫ ꯑꯗꯨꯅ ꯃꯇꯥꯡꯁꯤꯗ ꯑꯩ ꯑꯣꯖꯥ ꯒꯤꯇꯥꯖꯟꯗ ꯑꯃꯨꯛ ꯂꯥꯛꯆꯒꯦ꯫ ꯑꯣꯖꯥ, ꯑꯩꯈꯣꯏꯅ ꯍꯥꯏꯐꯦꯠꯇꯪ ꯑꯃꯨꯛ ꯅꯤꯡꯁꯤꯡꯕ ꯌꯥꯕꯁꯦ, ꯍꯧꯖꯤꯛꯀꯤ ꯃꯥꯒꯤ ꯔꯤꯖꯥꯏꯟ ꯇꯧꯕ, ꯑꯩꯕꯨ ꯔꯤꯖꯥꯏꯟ ꯇꯧꯅꯕꯒꯤꯗꯃꯛꯇ ꯅꯝꯗꯅ ꯐꯣꯔꯁ ꯇꯧꯍꯜꯂꯤ ꯍꯥꯏꯕꯗ, ꯉꯁꯤꯃꯛꯁꯨ ꯑꯩꯈꯣꯏꯅ ꯅꯩꯅꯅꯕꯒꯤ ꯇꯣꯄꯤꯛ ꯑꯣꯏꯅ ꯄꯨꯈꯠꯆꯕꯁꯤ ꯅꯩꯅꯅꯤꯡꯉꯥꯏꯗꯣ ꯑꯗꯨꯃꯛ ꯂꯩꯕꯗꯨꯅ ꯑꯩꯅ ꯊꯝꯖꯒꯦ꯫ ꯑꯗꯨꯒ ꯑꯩꯈꯣꯏꯒꯤ ꯌꯥꯝꯅ ꯔꯤꯁꯦꯟꯠꯂꯤ ꯊꯝꯈꯤꯕ ꯁ꯭ꯇꯦꯠꯃꯦꯟ ꯁꯤꯗꯩꯁꯤꯗ ꯌꯥꯝꯅ ꯀꯟꯇ꯭ꯔꯥꯗꯤꯛꯇꯣꯔꯤ ꯑꯣꯏꯕ ꯄꯣꯠ ꯑꯃꯈꯛꯇ ꯑꯅꯤꯗꯤ ꯐꯖꯅ ꯂꯩꯔꯦ ꯍꯥꯏꯇꯥꯔꯦ, ꯑꯩꯈꯣꯏ PR ꯊꯝꯈꯤꯕ ꯑꯃꯗꯨꯒ ꯍꯥꯏꯈꯤꯕꯗꯨꯒ꯫ ꯑꯗꯒꯤꯗꯤ ꯑꯩꯈꯣꯏꯅ ꯑꯃꯨꯛ ꯇꯣꯏꯅ ꯍꯥꯏꯅꯔꯒ ꯂꯩꯕꯁꯦ, ꯑꯩꯈꯣꯏꯒꯤ ꯂꯦꯖꯤꯁꯂꯦꯇꯔꯁꯤꯡꯒꯤ ꯁꯦꯟꯇꯔꯒꯤ ꯌꯥꯀꯥ ꯌꯦꯡꯕ ꯍꯥꯏꯕꯁꯦ ꯑꯅꯧꯕ ꯋꯥꯍꯩ ꯅꯠꯇ꯭ꯔꯕꯅꯤ꯫ ꯃꯁꯤ ꯌꯦꯡꯉꯒ ꯂꯩꯕ ꯀꯩꯝꯇ ꯑꯐꯕ ꯊꯕꯛ ꯊꯧꯔꯝ ꯃꯌꯥꯝ ꯑꯃ ꯇꯧꯏ, ꯃꯣꯏꯒꯤ ꯃꯇꯝꯗ ꯇꯧꯗꯦ ꯍꯥꯏꯕ ꯅꯠꯇꯦ꯫ ꯇꯧꯕꯇꯕꯨ ꯁꯦꯟꯇꯔꯅ ꯍꯥꯏꯕꯁꯦ ꯍꯦꯟꯃꯟꯅ ꯌꯥꯈꯤꯕꯅ ꯃꯈꯣꯏꯕꯨ ꯀꯤꯅ ꯍꯦꯟꯅ ꯆꯠꯄꯅ ꯃꯇꯦꯡ ꯂꯩꯅ ꯇꯧꯗꯕꯒꯤ ꯑꯩꯈꯣꯏꯒꯤ ꯄꯦꯟꯗꯕ ꯋꯥꯐꯝ ꯑꯁꯤ ꯃꯌꯥꯝ ꯑꯃ ꯂꯩꯔꯕꯅꯤ꯫ ꯍꯧꯖꯤꯛꯃꯛꯁꯨꯅꯤ ꯄꯣꯄꯨꯂꯔ ꯒꯚꯔꯟꯃꯦꯟꯠ ꯁꯦꯝꯕꯒꯤ ꯀꯩꯗꯧꯕꯩ ꯃꯦꯖꯣꯔꯤꯇꯤ ꯂꯩꯅ ꯀ꯭ꯂꯦꯝ ꯇꯧꯕ ꯉꯝꯗꯦ ꯍꯥꯏꯕꯅꯆꯤꯡꯕ ꯃꯌꯥꯝ ꯑꯃ ꯂꯩꯔꯤ꯫ ꯁꯤꯒꯤ ꯃꯔꯛꯇ ꯃꯣꯏꯒꯤ ꯗꯤꯚꯤꯖꯟ ꯂꯩꯕꯩ ꯄꯣꯠ ꯃꯌꯥꯝ ꯑꯃꯁꯨ ꯂꯩꯕꯅꯤ꯫ ꯑꯗꯨꯅ ꯔꯤꯁꯦꯟꯠꯂꯤ ꯐꯣꯔꯃꯔ ꯆꯤꯐ ꯃꯤꯅꯤꯁꯇꯔꯅ ꯊꯝꯈꯤꯕ ꯁ꯭ꯇꯦꯠꯃꯦꯟꯠꯁꯤ ꯃꯁꯤꯅ ꯀꯔꯤ ꯏꯟꯗꯤꯀꯦꯠ ꯇꯧꯋꯦꯅ ꯑꯩꯈꯣꯏꯅ ꯂꯧꯕ ꯌꯥꯏ? ꯈꯨꯗꯝ ꯑꯣꯏꯅ ꯃꯁꯤ ꯑꯩꯈꯣꯏꯒꯤ ꯁꯦꯟꯇꯔ ꯂꯩꯉꯥꯛꯀꯤ ꯃꯈꯥꯗ ꯑꯩꯈꯣꯏꯒꯤ ꯂꯩꯇ꯭ꯔꯦ, ꯂꯩꯇ꯭ꯔꯕꯒꯨꯝꯕꯒꯤ ꯍꯥꯏꯕ ꯇꯥꯔꯦꯅꯦ, ꯍꯤꯟꯠ ꯑꯃ ꯑꯣꯏꯅꯒ ꯂꯧꯕ ꯌꯥꯕ꯭ꯔꯥ? ꯀꯃꯥꯏꯅ ꯊꯝꯕꯤꯅꯤꯡꯉꯤ, ꯑꯣꯖꯥ? ꯏꯆꯟ ꯍꯪꯉꯤꯕ ꯀꯣꯏꯁꯟꯁꯦ ꯈꯤꯇꯪ ꯀꯟꯐ꯭ꯌꯨꯖꯤꯡ ꯈꯔ ꯂꯩ꯫ ꯍꯥꯏꯗꯤ ꯁꯦꯟꯇꯔ ꯂꯩꯉꯥꯛꯅ ꯀꯔꯤ ꯍꯥꯏꯅꯣ? ꯍꯥꯏꯕꯗꯤ, ꯑꯣꯖꯥ, ꯊꯝꯖꯒꯦꯀꯣ꯫ ꯑꯩꯈꯣꯏ ꯍꯥꯟꯅ ꯁꯦꯟꯇꯔꯅ ꯍꯥꯏꯕꯁꯦ ꯑꯗꯨꯝ ꯏꯜꯂꯒ ꯂꯩꯕ, ꯁꯦꯟꯇꯔꯅ ꯇꯧ ꯍꯥꯏꯕ ꯇꯧꯕ, ꯀꯔꯤꯒꯨꯝꯕ ꯑꯝꯇ ꯏꯁꯥꯒꯤ ꯑꯣꯏꯅ ꯐꯣꯡꯗꯣꯛꯇꯕꯒꯤ ꯄꯣꯠꯁꯦ ꯑꯗꯨꯝ ꯂꯩꯔꯕꯅꯦ ꯍꯥꯏꯇꯥꯔꯦ꯫ ꯋꯥꯐꯝ ꯑꯃ ꯄꯨꯈꯠꯂꯁꯨ ꯑꯃ ꯇꯧ ꯇꯥꯔꯁꯨ, ꯑꯗꯨꯅ ꯁꯦꯟꯇꯔꯗꯕꯨ ꯏꯟꯖꯔꯒ ꯑꯗꯨꯝ ꯂꯥꯛꯄ ꯍꯥꯏꯕ ꯇꯥꯔꯦ꯫ ꯑꯗꯨꯅ ꯈꯖꯤꯛꯇꯪ ꯑꯩꯈꯣꯏ ꯏꯁꯥꯗ ꯐꯣꯔꯁ ꯇꯧꯔꯒ ꯇꯧꯍꯟꯈꯤꯕꯅꯤ, ꯃꯇꯝꯗꯨꯗ ꯑꯩꯅ ꯇꯧꯕ ꯅꯠꯇꯦ ꯀꯥꯏꯅ ꯍꯥꯏꯕ ꯄꯣꯛꯂꯛꯄꯁꯦ, ꯑꯩꯈꯣꯏ ꯈꯨꯗꯝ ꯑꯣꯏꯅ ꯍꯥꯏꯔꯀꯥꯟꯗ ꯏꯂꯦꯛꯁꯟꯒꯤꯁꯨ ꯌꯥꯝꯅ ꯆꯥꯎꯕ ꯄꯣꯠ ꯑꯃꯈꯛ ꯂꯩꯕꯅꯤꯅ, ꯇꯨ ꯕꯤ ꯑꯣꯅꯦꯁ, ꯇꯁꯦꯡꯅ ꯍꯥꯏꯔꯀꯥꯟꯗ ꯄꯣꯄꯨꯂꯔ ꯒꯚꯔꯟꯃꯦꯟꯠ ꯑꯃ ꯁꯦꯝꯃꯛꯄ ꯃꯇꯝꯗ ꯆꯤꯐ ꯃꯤꯅꯤꯁꯇꯔ ꯀꯅꯥꯅ ꯑꯣꯏꯒꯅꯤ, ꯂꯤꯗꯔ ꯀꯅꯥꯅ ꯑꯣꯏꯒꯅꯤ ꯍꯥꯏꯕ ꯄꯣꯠ ꯑꯃ ꯂꯩ꯫ ꯃꯗꯨꯒꯤꯗꯃꯛꯇ ꯉꯥꯏꯅꯔꯀꯥꯟꯗ ꯂꯩꯕ ꯄꯣꯠꯁꯨ ꯂꯩꯕꯅꯤꯅ, ꯑꯃꯨꯛ ꯍꯟꯅ ꯀꯅꯥꯅ ꯆꯤꯐ ꯃꯤꯅꯤꯁꯇꯔ ꯑꯣꯏꯔꯛꯀꯗꯒꯦ, ꯆꯤꯐ ꯃꯤꯅꯤꯁꯇꯔꯁꯦ ꯕꯤꯔꯦꯟꯅ ꯑꯗꯨꯝ ꯑꯣꯏꯔꯛꯀꯗ꯭ꯔꯥ, ꯁꯦꯟꯇꯔꯅ ꯃꯍꯥꯛꯄꯨ ꯈꯜꯂꯛꯀꯗ꯭ꯔꯥ ꯍꯥꯏꯕ ꯋꯥꯐꯝꯁꯤꯡꯁꯨ ꯑꯗꯨꯝ ꯂꯩꯕ ꯍꯥꯏꯇꯥꯔꯦ꯫ ꯑꯗꯨꯃꯛꯅ ꯁ꯭ꯋꯥꯏꯒꯤ ꯃꯈꯥꯁꯤꯗ ꯑꯩꯈꯣꯏꯒꯤ ꯌꯥꯝꯅ ꯑꯩꯈꯣꯏ ꯆꯝꯕ ꯂꯣꯟꯗꯥꯗ ꯍꯥꯏꯇꯥꯔꯦꯅꯦ, ꯍꯥꯏꯔꯒꯗꯤ ꯑꯣꯖꯥ, ꯑꯩꯈꯣꯏꯒꯤ ꯌꯥꯅꯗꯕ ꯍꯥꯏꯗ꯭ꯔꯥ, ꯃꯥꯏ ꯃꯈꯥ ꯂꯩꯔꯛꯇꯕ ꯈꯤꯇꯪ ꯐ꯭ꯔꯤꯗꯝ ꯍꯥꯏꯒꯗ꯭ꯔꯥ, ꯐꯣꯡꯗꯣꯔꯛꯄꯁꯤ, ꯃꯥꯏ ꯑꯅꯤꯡꯕ ꯑꯃ ꯂꯥꯛꯄꯁꯤ, ꯃꯁꯤꯅ ꯀꯔꯝꯕ ꯍꯤꯟꯠ ꯑꯣꯏꯅ ꯑꯩꯈꯣꯏꯅ ꯂꯧꯕ ꯌꯥꯏ? ꯏꯆꯟ ꯁꯨꯔꯃꯤꯂꯥ, ꯃꯁꯤ ꯑꯩꯈꯣꯏꯅ ꯌꯥꯝ ꯀꯨꯞꯅ ꯌꯦꯡꯕ ꯌꯥꯕꯁꯤ, ꯁꯝꯊꯤꯡ ꯀꯔꯤꯒꯨꯝꯕ ꯁꯦꯟꯇꯔꯅ ꯌꯥꯕ, ꯁꯦꯟꯇꯔꯅ ꯅꯨꯡꯁꯤꯕ, ꯁꯦꯟꯇꯔꯅ ꯉꯥꯛꯂꯧꯕꯤꯕ ꯄꯣꯠꯁꯛ ꯑꯃꯗꯤ ꯑꯗꯨꯝ ꯎꯏ ꯀꯣ꯫ ꯍꯥꯏꯗꯤ ꯂꯩꯔꯤꯕ ꯑꯩꯈꯣꯏ ꯃꯅꯤꯄꯨꯔꯒꯤ ꯂꯩꯔꯤꯕ ꯁ꯭ꯇꯦꯠ ꯏꯁꯨꯁꯤꯗꯒꯤ ꯇꯉꯥꯏ ꯐꯗꯅ ꯍꯧꯖꯤꯛꯁꯦ ꯇꯤꯝ A, team B, team C ꯁꯦꯝꯗꯅ, ꯑꯗꯩ ꯀꯦꯝ ꯀꯦꯝ ꯇꯧꯅꯗꯅ, ꯑꯗꯒꯤ ꯁꯦꯟꯇꯔꯒꯤ ꯉꯁꯥꯏꯒꯤ ꯍꯣꯝ ꯃꯤꯅꯤꯁꯇꯔꯅ ꯀꯧꯔꯛꯑꯦ ꯀꯥꯏꯅ ꯃꯁꯤꯗꯩꯗ ꯑꯩꯈꯣꯏ ꯅꯤꯡꯒ꯭ꯔꯤ ꯊꯥꯈꯠꯇꯅ ꯆꯦꯟꯕ ꯀꯥꯡꯕꯨ ꯃꯌꯥꯝ ꯌꯥꯎꯔꯤꯗꯅ, ꯄ꯭ꯔꯃꯥꯅꯤ꯫ ꯇꯁꯦꯡꯅ ꯊꯑꯣꯏꯅ ꯇꯤꯝ, ꯑꯗꯒꯤ ꯍꯥꯟꯅꯒꯤ ꯂꯩꯔꯤꯕ ꯐꯣꯔꯃꯔ CMꯁꯤ ꯃꯣꯏꯒꯤ ꯃꯔꯛꯁꯤꯗꯒꯤ ꯌꯥꯅꯤꯡꯗ꯭ꯔꯦ, ꯅꯨꯡꯁꯤꯗ꯭ꯔꯦ, ꯄꯥꯝꯗ꯭ꯔꯦ, ꯑꯩꯈꯣꯏ ꯁꯔꯀꯥꯔ ꯁꯦꯝꯖꯔꯒꯦꯅ ꯉꯁꯥꯏ ꯑꯩꯈꯣꯏ ꯒꯣꯕꯔꯅꯔꯗ ꯑꯩꯈꯣꯏꯒꯤ 44 ꯅꯝꯕꯔꯁ ꯂꯩꯔꯦ, 32 ꯅꯝꯕꯔ ꯂꯩꯔꯦ, ꯑꯗꯩ 28 ꯅꯝꯕꯔꯁ ꯂꯩꯔꯦ ꯀꯥꯏꯅ ꯄꯤꯁꯤꯜꯂꯤꯁꯦ ꯁꯕꯔꯦꯜ ꯇꯥꯏꯝꯁ ꯁꯨꯈ꯭ꯔꯦ ꯍꯥꯏꯇꯥꯔꯦ, ꯕ꯭ꯔꯍ꯭ꯃꯥꯅꯤꯀꯣ꯫ ꯑꯗꯨꯒꯨꯝꯕ ꯃꯌꯥꯝꯁꯤꯡꯁꯤ ꯁꯦꯟꯇꯔꯅ ꯄꯤꯅꯤꯡꯕ ꯄꯤꯌꯨ, ꯅꯣꯏꯅ ꯄꯤꯅꯤꯡꯕ ꯆꯦ ꯄꯤꯌꯨ, ꯄꯤꯅꯤꯡꯗ ꯇꯣꯛꯑꯣ, ꯑꯩꯈꯣꯏ ꯇꯧꯐꯝ ꯊꯣꯛꯄ ꯇꯧꯈꯤꯅꯤ ꯍꯥꯏꯔ ꯀꯩꯅꯣꯝ ꯌꯦꯡꯉꯤ ꯍꯥꯏꯇꯥꯔꯦꯀꯣ꯫ ꯑꯗꯨꯅ ꯇꯥꯛꯄꯗꯤ ꯁꯦꯟꯇꯔꯅ ꯉꯁꯥꯏ ꯑꯩꯈꯣꯏ ꯑꯣꯅꯔꯦꯕꯜ CMꯁꯤ, ꯍꯥꯟꯅꯒꯤ ꯂꯩꯕꯤꯔꯤꯕ ꯑꯩꯈꯣꯏ ꯑꯣꯅꯔꯦꯕꯜ CMꯁꯤ ꯇꯁꯦꯡꯅ ꯉꯁꯥꯏꯒꯤ ꯔꯤꯖꯥꯏꯟ, ꯅꯪ ꯃꯇꯝ ꯈꯔ ꯔꯤꯖꯥꯏꯟ ꯇꯧ, ꯑꯩꯈꯣꯏ PR ꯊꯝꯒꯅꯤ, ꯅꯠꯇ꯭ꯔꯒ ꯑꯩꯈꯣꯏ ꯀꯩꯒꯨꯝꯕ ꯊꯕꯛ ꯇꯧꯅꯤ, ꯁꯤ ꯅꯪ ꯌꯥꯎꯒ ꯍꯥꯏꯕꯗ ꯌꯥꯔꯤꯁꯦ꯫ ꯌꯥꯔꯤꯁꯤꯅ ꯇꯥꯛꯄꯗꯤ ꯑꯩ ꯍꯥꯏꯖꯩꯅ ꯉꯁꯥꯏꯒꯤ ꯁꯦꯟꯇꯔꯅꯁꯨ ꯃꯉꯣꯟꯗ ꯀꯩꯒꯨꯝꯕ ꯈꯔ ꯔꯨꯝ ꯑꯃ ꯍꯥꯏꯇꯥꯔꯦ, ꯁꯣꯐ ꯀꯣꯔꯅꯔ ꯑꯃ ꯍꯥꯏꯇꯥꯔꯦꯅꯦꯀꯣ, ꯏꯁꯦꯡ ꯁꯦꯡꯅ ꯁꯣꯐ ꯀꯣꯔꯅꯔ ꯑꯃ꯫ ꯑꯩꯈꯣꯏ ꯃꯇꯝ ꯈꯔꯗꯤ ꯑꯩꯈꯣꯏ PR ꯇꯧꯔꯒ ꯅꯩꯈꯥꯏꯕ ꯌꯥꯕ ꯈꯔ ꯅꯩꯈꯥꯏꯒꯦ ꯀꯣ, ꯋꯥꯠꯑꯦꯕꯔ ꯅꯣꯏꯅ MLA ꯃꯟꯇ꯭ꯔꯤ ꯑꯣꯏꯅ CM ꯑꯣꯏꯅ ꯁꯨꯝ ꯂꯩꯇꯥꯔꯒꯗꯤ ꯅꯣꯏ ꯃꯁꯦꯟꯒꯤ ꯃꯔꯛꯇ ꯅꯣꯏꯅ ꯇꯧꯅꯤꯡ ꯇꯧꯅꯤꯡꯕ ꯇꯧꯕꯗ ꯅꯤꯡꯕ ꯊꯨꯡꯕ ꯊꯨꯡꯗꯕ, ꯄꯦꯟꯕ ꯄꯦꯟꯗꯕ, ꯅꯠꯇ꯭ꯔꯒ ꯅꯣꯏꯗ ꯕꯥꯏꯁ ꯂꯥꯛꯄ, ꯌꯦꯡꯁꯤꯟꯅꯕ, ꯔꯥꯖꯅꯤꯇꯤꯅꯤꯗꯅ ꯄ꯭ꯔꯃꯥꯅꯤꯀꯣ꯫ ꯌꯥꯝ ꯇꯧꯁꯤꯜꯂꯨꯔꯒꯗꯤ ꯅꯣꯏꯗ ꯚꯣꯠꯇ ꯀꯥꯏꯔꯛꯀꯅꯤ꯫ ꯑꯗꯨꯅ PR ꯊꯝꯕꯁꯤꯗ ꯅꯣꯏ ꯌꯥꯔꯣ, ꯌꯥꯔꯣ, ꯐꯝ ꯊꯥꯗꯣꯛꯑꯣ꯫ PRꯁꯤꯒꯤ ꯃꯅꯨꯡꯁꯤꯗ ꯑꯩꯈꯣꯏꯅ ꯇꯧꯕ ꯌꯥꯕ, ꯁꯦ, ꯋꯥꯠꯑꯦꯕꯔ ꯇꯧꯔꯦꯗꯅ ꯍꯧꯖꯤꯛ ꯃꯌꯥꯝ ꯑꯃ, ꯇꯧꯔꯤꯗꯅ ꯃꯌꯥꯝ ꯑꯃꯀꯣ꯫ ꯃꯌꯥꯝ ꯇꯧꯔꯤꯕ, ꯁꯤ ꯇꯧꯔꯤꯕ ꯂꯤꯂꯥ ꯃꯌꯥꯝ, ꯖꯃꯦꯂꯥ ꯃꯌꯥꯝꯁꯦ, ꯄ꯭ꯔꯤꯊꯤꯕꯤ ꯃꯥꯂꯦꯝꯒꯤ ꯍꯤꯁꯇ꯭ꯔꯤꯗ, ꯃꯥꯂꯦꯝꯒꯤ ꯄꯨꯋꯥꯔꯤꯗ ꯑꯩꯈꯣꯏꯒꯤ ꯃꯨꯠꯄ ꯅꯥꯏꯗꯅ ꯂꯩꯍꯧꯔꯒꯗꯕ ꯑꯩꯈꯣꯏꯒꯤ ꯄꯨꯋꯥꯔꯤꯒꯤ ꯇꯥꯡꯀꯛ ꯑꯃ ꯑꯣꯏꯔꯤꯅꯦꯕ ꯍꯟꯗꯛ ꯑꯩꯈꯣꯏ ꯃꯅꯤꯄꯨꯔ ꯇꯧꯔꯤꯁꯦ꯫ ꯃꯔꯝꯗꯤ ꯀꯨꯀꯤ ꯇꯦꯔꯣꯔꯤꯁꯁꯤꯡꯅ ꯇꯧꯔꯛꯄ ꯂꯥꯟ ꯑꯃ ꯉꯥꯛꯊꯣꯛꯆꯅꯕ ꯍꯣꯠꯅꯕ ꯃꯇꯝꯗ ꯑꯩꯈꯣꯏꯒꯤ ꯈꯨꯟ ꯉꯥꯛꯄ ꯏꯆꯥ ꯏꯅꯥꯎ ꯃꯌꯥꯝ ꯊꯣꯛꯄ ꯃꯌꯥꯝꯁꯤꯡꯗꯨꯅ ꯉꯥꯛꯊꯣꯛꯆꯔꯨꯔꯦ꯫ ꯃꯣꯏꯅ ꯉꯥꯛꯄꯤꯔꯝꯗ꯭ꯔꯒꯗꯤ ꯉꯁꯤ ꯀꯔꯤ ꯍꯥꯏꯅꯤ, ꯏꯝꯐꯥꯜ ꯃꯌꯣꯟ ꯌꯧꯔꯛꯀꯅꯦꯕꯀꯣ꯫ ꯁꯤ ꯉꯥꯛꯅ ꯉꯥꯛꯅ ꯐꯥꯎꯕꯗ ꯗ꯭ꯔꯣꯟ ꯕꯣꯝ ꯁꯤꯖꯤꯟꯅꯔꯒ ꯉꯁꯥꯏꯒꯤ ꯏꯝꯐꯥꯜ ꯃꯌꯣꯟ ꯌꯧꯔꯛꯀꯦ, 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 ꯌꯧꯔꯛꯀꯦ ꯇꯧꯔꯛꯏꯅꯤ ꯄ꯭ꯔꯃꯥꯅꯤꯀꯣ꯫ ꯑꯗꯣ ꯍꯥꯏꯊꯈꯤꯕꯗꯗꯤ ꯃꯣꯏꯔꯥꯡꯗꯗꯤ ꯀꯩꯗꯧꯔꯦ, ꯆꯤꯡꯗꯒꯤ ꯀꯤꯂꯣꯃꯤꯇꯔ 7, 10ꯃꯨꯛ ꯂꯥꯞꯄ ꯃꯐꯝꯗ ꯀꯥꯞꯄꯛꯄꯗ ꯃꯣꯏꯔꯥꯡ ꯕꯖꯥꯔ ꯂꯥꯟꯅ ꯂꯥꯛꯏꯅꯦ ꯅꯠꯇ꯭ꯔꯥ? ꯑꯗꯨ ꯃꯤ ꯑꯍꯟ ꯑꯃ ꯁꯤꯔꯤꯅꯦꯕ꯫ ꯑꯗꯨꯅ ꯊꯑꯣꯏꯅ ꯇꯧꯒꯦ ꯌꯥꯎꯅ ꯇꯧꯔꯛ ꯇꯥꯔꯒꯗꯤ ꯇꯁꯦꯡꯅ ꯏꯝꯐꯥꯜ ꯃꯌꯣꯟ ꯌꯧꯔꯝꯕꯁꯨ ꯌꯥꯏꯑꯕꯀꯣ꯫ ꯑꯗꯨꯕꯨ ꯈꯨꯟ ꯉꯥꯛꯄ ꯏꯆꯥ ꯏꯅꯥꯎ ꯃꯌꯥꯝꯁꯤꯅ ꯃꯗꯨ ꯌꯧꯔꯛꯄ ꯌꯥꯗꯦꯅ ꯉꯥꯛꯈꯤꯕ ꯇꯧꯈꯤꯕ ꯃꯌꯥꯝꯁꯤꯡꯗꯨꯅ ꯑꯩꯈꯣꯏ ꯌꯧꯕ ꯉꯝꯈꯤꯗ꯭ꯔꯦ, ꯅꯝꯕꯔ 1꯫ ꯅꯝꯕꯔ 2, ꯑꯩꯅ ꯂꯥꯛꯆꯅꯤꯡꯉꯤ ꯄꯣꯏꯟꯗꯤ, ꯅꯝꯕꯔ 2, ꯃꯅꯤꯄꯨꯔꯒꯤ ꯈꯨꯟ ꯉꯥꯛꯄ ꯏꯆꯥ ꯏꯅꯥꯎꯁꯤꯡꯅ ꯉꯁꯥꯏꯒꯤ ꯌꯨꯝ ꯃꯩ ꯊꯥꯔꯛꯄ, ꯊꯋꯥꯏ ꯂꯧꯅ ꯍꯣꯠꯅꯔꯛꯄ, ꯑꯗꯒꯤ ꯏꯆꯦ ꯏꯆꯟ ꯃꯌꯥꯝ ꯑꯃ ꯒꯦꯡ ꯔꯦꯞ ꯇꯧꯅ ꯍꯣꯠꯅꯔꯛꯄꯗ, ꯀꯨꯀꯤ ꯇꯦꯔꯣꯔꯤꯁꯅ ꯇꯧꯔꯛꯄ ꯊꯕꯛꯇꯨꯗ ꯉꯥꯛꯊꯣꯛꯅꯕ ꯍꯣꯠꯅꯕ ꯃꯇꯝꯗ ꯐꯪꯉꯨ ꯐꯪꯉꯨ ꯄꯣꯠ ꯄꯥꯏꯔꯒ ꯉꯁꯥꯏꯒꯤ ꯂꯩꯕꯥꯛ ꯉꯥꯛꯆꯈꯤꯕ, ꯊꯋꯥꯏ ꯀꯟꯅ ꯍꯣꯠꯅꯖꯈꯤꯕ, ꯌꯨꯝ ꯀꯩ ꯃꯌꯥꯝ ꯉꯥꯛꯅ ꯍꯣꯠꯅꯈꯤꯕ ꯄꯣꯠꯀꯤ ꯈꯨꯠꯂꯥꯏꯁꯤꯡꯗꯣ ꯒꯣꯕꯔꯅꯔꯒ ꯃꯇꯝ ꯊꯥꯅꯔꯒ, ꯒꯣꯕꯔꯅꯔꯒ ꯃꯇꯝ ꯍꯥꯏꯅꯔꯒ, ꯃꯌꯥꯝ ꯈꯪꯅ ꯀꯣ, SPꯁꯤꯡ, IPSꯁꯤꯡ, IASꯁꯤꯡ, IAS ꯑꯣꯐꯤꯁꯥꯔꯁꯤꯡ, ꯑꯗꯒꯤ IPS ꯑꯣꯐꯤꯁꯥꯔꯁꯤꯡ, then ꯑꯃꯅ ꯕ꯭ꯌꯨꯔꯣꯀ꯭ꯔꯦꯠ ꯑꯣꯐꯤꯁꯥꯔ ꯃꯌꯥꯝ, ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯇꯣꯞ ꯂꯤꯗꯔ ꯃꯌꯥꯝ ꯌꯥꯎꯅ, ꯃꯦꯗꯤꯌꯥ ꯍꯥꯎꯁ ꯈꯪꯅ, ꯑꯣꯄꯟꯗ ꯑꯩꯈꯣꯏ ꯇꯉꯥꯏ ꯐꯗꯅ ꯈꯨꯠꯂꯥꯏ ꯁꯦꯟꯅ ꯇꯧꯊꯣꯛꯏꯅꯦꯕ ꯅꯠꯇ꯭ꯔꯥ? ꯐꯥꯁꯦꯃꯥꯔꯗ ꯅꯠꯇ꯭ꯔꯥ? ꯈꯨꯠꯂꯥꯏ ꯁꯦꯟꯅ ꯇꯧꯊꯣꯛꯄ ꯍꯥꯏꯁꯦ, ꯈꯨꯠꯂꯥꯏ ꯄꯤꯊꯣꯛꯄ ꯍꯥꯏꯁꯦ, ꯏꯔꯥꯡ ꯂꯩꯍꯜꯂꯔꯣꯏ, ꯁꯥꯟꯇꯤ ꯑꯩꯈꯣꯏꯅ ꯉꯥꯛꯑꯅꯤ, ꯑꯩꯈꯣꯏ ꯂꯩꯉꯥꯛ ꯇꯧꯔꯅꯤ, ꯅꯣꯏ ꯃꯁꯤꯗ ꯃꯊꯥ ꯁꯥꯔꯅꯨ ꯈꯣꯠꯂꯅꯨ ꯀꯥꯏꯅ ꯊꯥꯖꯕ ꯃꯌꯥꯝ ꯄꯤꯕꯗꯨꯒꯤ ꯃꯇꯨꯡ ꯏꯟꯅ ꯑꯩꯈꯣꯏꯒꯤ ꯈꯨꯟ ꯉꯥꯛꯄ ꯏꯆꯤꯟ ꯏꯅꯥꯎ ꯃꯌꯥꯝ ꯑꯃꯅ ꯈꯨꯠꯂꯥꯏꯁꯦ ꯊꯥꯖꯕꯒꯤ ꯃꯇꯨꯡ ꯏꯟꯅ ꯑꯩꯈꯣꯏ ꯄꯤꯊꯣꯛꯏꯅꯦꯕ꯫ ꯈꯨꯠꯂꯥꯏ ꯄꯤꯊꯣꯛꯄ ꯍꯥꯏꯁꯤ ꯑꯩꯈꯣꯏ ꯂꯥꯟꯗꯦꯕ ꯇꯥꯛꯏ ꯅꯠꯇ꯭ꯔꯣ? ꯑꯗꯨꯒꯤ ꯁ꯭ꯇꯦꯖ ꯌꯧꯈ꯭ꯔ ꯐꯥꯎꯕꯗ, ꯑꯗꯨꯒꯤ ꯁ꯭ꯇꯦꯖ ꯌꯧꯅ ꯍꯣꯠꯅꯔ ꯐꯥꯎꯕꯗ ꯑꯩꯈꯣꯏꯒꯤ MLAꯁꯤꯡꯁꯦ ꯉꯁꯤ ꯐꯥꯎꯕꯗ ꯀꯔꯤ ꯍꯥꯏꯅꯤ? ꯍꯧꯖꯤꯛꯇꯤ ꯍꯦꯔꯣ ꯌꯥꯝ ꯊꯣꯛꯂꯛꯈꯤꯅꯦꯕ꯫ ꯍꯧꯖꯤꯛꯇꯤ ꯍꯦꯔꯣ ꯌꯥꯝ ꯊꯣꯛꯂꯛꯑꯅꯤ꯫ ꯍꯧꯖꯤꯛꯇꯤ PR ꯃꯅꯨꯡꯒꯤ ꯍꯦꯔꯣ ꯌꯥꯝ ꯊꯣꯛꯂꯛꯈꯤ, ꯍꯦꯔꯣ MLA, hero MLA ꯍꯥꯏꯇꯥꯔꯦ, ꯍꯦꯔꯣ MLA ꯌꯥꯝ ꯊꯣꯛꯂꯛꯈꯤꯅꯦꯕꯀꯣ꯫ ꯑꯗꯨꯅ ꯑꯩꯈꯣꯏꯅ ꯍꯥꯏꯖꯅꯤꯡꯉꯤꯁꯤ, ꯏꯁꯥꯒꯤ ꯑꯦꯔꯤꯌꯥꯁꯤꯗꯩꯗ ꯑꯩꯈꯣꯏꯒꯤ ꯍꯥꯟꯅꯒꯤ ꯑꯣꯅꯔꯦꯕꯜ CMꯁꯤ ꯁꯦꯟꯇꯔ ꯂꯤꯗꯔꯁꯤꯡꯅ ꯑꯩꯈꯣꯏ ꯁꯣꯐ ꯀꯣꯔꯅꯔ ꯑꯃ ꯊꯝꯕ ꯃꯥꯜꯂꯦ ꯁꯨꯝ ꯌꯦꯡꯕꯗꯀꯣ꯫ ꯍꯥꯏꯗꯤ ꯍꯧꯖꯤꯛꯁꯨ ꯑꯗꯨꯝ ꯊꯝꯃꯦꯅ ꯈꯟꯕꯤꯕ꯭ꯔꯥ? ꯃꯁꯤ ꯃꯥ ꯊꯝꯕꯗꯨꯅꯅꯤ ꯀꯩꯅꯣ ꯉꯁꯤ, ꯃꯥ ꯊꯝꯕꯗꯨꯅꯅꯤ ꯉꯁꯤ ꯑꯇꯣꯞꯄ ꯃꯌꯥꯝ ꯑꯃ ꯉꯁꯥꯏꯒꯤ 44 ꯅꯝꯕꯔ ꯂꯩꯔꯦ, 32 ꯅꯝꯕꯔꯁ ꯂꯩꯔꯦ, 24 ꯅꯝꯕꯔꯁ ꯂꯩꯔꯦ ꯍꯥꯏꯕ ꯃꯌꯥꯝꯁꯤꯡꯗꯣ ꯉꯁꯤ ꯂꯣꯏ ꯂꯣꯡ ꯂꯣꯡ ꯇꯥꯔ ꯂꯩꯔꯤꯁꯤꯗꯤ꯫ ꯑꯗꯩ ꯑꯃ ꯂꯩꯕꯗꯨꯅꯅꯦꯕ, ꯁꯣꯐ ꯀꯣꯔꯅꯔ ꯑꯃ ꯂꯩꯕꯗꯨꯅꯅꯦꯕ꯫ ꯑꯗꯨ ꯁꯣꯐ ꯀꯣꯔꯅꯔꯁꯨ ꯀꯩꯗꯧꯔꯦ? ꯃꯨꯛꯅ ꯑꯩꯈꯣꯏꯅ ꯁꯨꯝ ꯄꯥꯎ ꯇꯥꯕꯒꯤ ꯋꯥꯅꯤ, ꯁꯤꯅ ꯁꯔꯚꯤꯁ ꯇꯨ ꯀꯔꯦꯛꯁꯟꯅꯤ꯫ ꯄꯣꯂꯤꯇꯤꯀꯦꯜ ꯄꯥꯔꯇꯤ ꯍꯥꯏꯁꯤꯗꯕꯨ ꯑꯩꯈꯣꯏꯒꯤ ꯂꯩ, ꯑꯩꯈꯣꯏꯒꯤ ꯀꯩ ꯍꯥꯏꯅꯤ, ꯁꯔꯨ ꯄꯥꯟꯗꯦꯅ ꯉꯁꯥꯏ ꯄꯉꯥꯡ ꯉꯥꯡꯅꯔꯛꯄꯅꯤ꯫ ꯑꯩꯈꯣꯏꯅ ꯁꯨꯝ ꯑꯦꯛꯖꯥꯃꯤꯟ ꯇꯧꯔ ꯌꯦꯡꯖꯕ ꯃꯇꯝꯗ, ꯍꯥꯟꯅꯒꯤ ꯑꯣꯅꯔꯦꯕꯜ CMꯁꯤꯗ ꯀꯩꯒꯨꯝꯕ ꯑꯅꯗꯔ CMꯁꯦ ꯑꯗꯨꯝ ꯑꯣꯏꯅ ꯍꯥꯞꯆꯤꯜꯂꯛ ꯇꯥꯔꯒꯗꯤ ꯑꯩꯈꯣꯏ ꯔꯤꯖꯥꯏꯟ ꯇꯧꯒꯅꯤ, ꯑꯩꯈꯣꯏ ꯇꯣꯛꯀꯅꯤ ꯀꯥꯏꯅ ꯑꯩꯈꯣꯏ ꯇꯤꯝ ꯑꯃ ꯁꯦꯝꯃ ꯂꯩ ꯀꯥꯏ ꯁꯨꯝ ꯇꯥꯏꯀꯣ꯫ ꯑꯗꯨꯒꯤ ꯑꯦꯄ꯭ꯔꯤꯍꯦꯟꯁꯟꯗꯨꯗ ꯀꯤꯔꯤꯕ꯭ꯔꯥ? ꯑꯗꯨꯒꯨꯝꯕꯒꯤ ꯑꯩꯈꯣꯏ ꯅꯨꯡꯁꯤꯌꯦꯅ ꯍꯥꯞꯆꯤꯜꯂꯨꯔꯀꯥꯟꯗ ꯑꯃꯨꯛ ꯀꯔꯤ ꯍꯥꯏꯅꯤ, ꯋꯥꯊꯣꯛ ꯊꯣꯛꯄꯒꯤ ꯐꯤꯕꯝ ꯂꯩꯒꯗ꯭ꯔꯥ ꯄꯥꯈꯠꯇꯅ ꯑꯃꯨꯛ ꯉꯁꯥꯏꯒꯤ PRꯁꯦ ꯃꯁꯤꯗꯤ ꯃꯇꯝ ꯈꯔ ꯃꯈꯥ ꯁꯥꯡꯊꯔꯒ ꯌꯥꯔꯒꯅ, ꯁꯤꯒꯤ ꯃꯔꯛꯁꯤꯗ ꯌꯥꯔꯒꯅ ꯉꯁꯥꯏ ꯁꯣꯐ ꯀꯣꯔꯅꯔ ꯄꯤꯕꯁꯤꯗꯕꯨ, ꯏꯆꯟ ꯁꯨꯔꯕꯂꯥ, ꯃꯤꯑꯣꯏꯕ ꯍꯥꯏꯁꯦ ꯐꯅ ꯌꯥꯔꯝꯗꯕ ꯃꯤ, ꯅꯨꯄꯤ ꯃꯁꯥꯅ ꯌꯥꯗꯕ ꯅꯨꯄꯤ ꯐꯥꯎꯗ ꯁꯨꯝ ꯂꯨꯝꯕ ꯍꯦꯟꯒꯠꯂꯛꯑꯗꯤ, ꯁꯪꯕ ꯍꯦꯟꯒꯠꯂꯛꯑꯗꯤ, ꯁꯣꯐ ꯀꯣꯔꯅꯔ ꯃꯆꯥ ꯑꯃ ꯄꯤ ꯍꯥꯏꯒꯠꯂꯛꯏꯅꯤ ꯄ꯭ꯔꯃꯥꯅꯤꯀꯣ꯫ ꯁꯣꯐ ꯀꯣꯔꯅꯔꯗꯨ ꯐꯪ ꯇꯥꯔꯒꯗꯤ ꯉꯁꯥꯏꯒꯤ ꯃꯥꯒꯤꯁꯨ ꯔꯨꯝ ꯑꯃ ꯂꯩꯒꯅꯤ ꯀꯥꯏꯅ ꯑꯁꯥ ꯑꯃ ꯁꯥꯖꯔꯤꯃꯤꯅ ꯄ꯭ꯔꯃꯥꯅꯦ꯫ ꯑꯗꯨꯃꯥꯏꯅ ꯁꯦꯝ ꯊꯤꯡ, ꯍꯥꯏꯗꯤ ꯉꯁꯥꯏꯒꯤ ꯅꯝꯗꯅ ꯔꯤꯖꯥꯏꯟ ꯇꯧꯍꯜꯂꯛꯈ꯭ꯔꯕꯅꯤꯅ ꯃꯥꯁꯨ ꯁꯝꯊꯤꯡ ꯀꯩꯒꯨꯝꯕ ꯈꯔꯗꯤ ꯂꯩꯔꯝꯒꯅꯤ ꯃꯅꯨꯡꯗꯀꯣ, ꯍꯥꯏꯅꯕ ꯉꯥꯡꯅꯕ ꯈꯔꯗꯤ ꯈꯔ ꯂꯩꯔꯝꯒꯅꯦꯕ꯫ ꯑꯗꯨꯒꯤ ꯁꯣꯐ ꯀꯣꯔꯅꯔꯗꯨ ꯂꯩꯕꯗꯨꯅ ꯉꯁꯤ ꯑꯇꯣꯞꯄ ꯉꯁꯥꯏꯒꯤ ꯃꯈꯣꯡ ꯄꯣꯛꯅ ꯉꯥꯡꯉꯝꯕ ꯃꯌꯥꯝ, ꯉꯁꯥꯏꯒꯤ ꯑꯩꯈꯣꯏꯒꯤ ꯀꯦꯝ ꯇꯧ ꯇꯧꯗꯅ ꯁꯦꯟꯇꯔꯒꯤ ꯂꯤꯗꯔ ꯀꯧꯔꯛꯑꯦꯅ ꯃꯤ 10 ꯍꯦꯠꯆꯦꯟ, 5 ꯍꯦꯠꯆꯦꯟ, 20 ꯍꯦꯠꯆꯦꯟ ꯆꯦꯜꯂꯝꯕ ꯃꯌꯥꯝꯁꯤꯅ ꯉꯁꯤꯗꯤ ꯇꯨꯃꯤꯟ ꯂꯩꯁꯟꯈ꯭ꯔꯦꯅ ꯑꯃꯨꯛꯀꯣ꯫ ꯑꯗꯣ ꯇꯨꯃꯤꯟ ꯂꯩꯁꯟꯈ꯭ꯔ ꯃꯇꯨꯡꯗ ꯍꯧꯖꯤꯛꯁꯤ ꯍꯥꯟꯅꯒꯤ ꯑꯣꯅꯔꯦꯕꯜ CMꯁꯦ ꯑꯃꯨꯛ ꯀꯩꯗꯧꯔꯦ? ꯍꯧꯖꯤꯛꯁꯦ ꯑꯃꯨꯛ ꯈꯔ ꯑꯃꯨꯛ ꯈꯦꯒꯠꯂꯛꯏꯅꯦꯕꯀꯣ꯫ ꯈꯦꯒꯠꯂꯛꯄ ꯍꯥꯏꯗꯤ ꯈꯕꯔꯗ ꯉꯥꯡꯕ ꯁꯛꯄ ꯃꯌꯥꯝ ꯇꯧꯔꯛꯏꯗꯅ ꯄ꯭ꯔꯃꯥꯅꯦ꯫ ꯑꯁꯤ ꯇꯧꯕ ꯉꯝꯕ ꯍꯥꯏꯁꯤꯁꯨ ꯇꯉꯥꯏ ꯐꯗꯅ ꯏꯟꯁꯇꯤꯒꯦꯠ ꯑꯃꯁꯨ ꯆꯪꯉꯛꯏꯅꯦꯕ ꯁꯦ꯫ ꯀꯩꯒꯨꯝꯕ ꯁꯝꯊꯤꯡ ꯀꯔꯤꯒꯨꯝꯕ ꯈꯔ ꯍꯥꯏꯇꯥꯔꯦꯀꯣ, ꯉꯥꯡꯕ ꯌꯥꯕꯒꯤ, ꯍꯥꯏꯍꯟꯕ ꯌꯥꯕꯒꯤ, ꯅꯠꯇ꯭ꯔꯒꯅ ꯀꯔꯤꯒꯨꯝꯕ ꯈꯔꯗ ꯉꯁꯥꯏꯒꯤ ꯁꯤꯒꯅꯦꯜ ꯈꯔ ꯐꯪꯉꯛꯏꯅꯦꯕ ꯄꯣꯠꯁꯛꯁꯤꯀꯣ꯫ ꯃꯇꯦꯛ ꯑꯃ ꯊꯠꯆꯒꯦ ꯁ꯭ꯋꯥꯏꯗ, ꯑꯣꯖꯥ꯫ ꯑꯩꯈꯣꯏ ꯁ꯭ꯋꯥꯏꯒꯤ ꯃꯥꯅ ꯑꯦꯕ꯭ꯔꯤ ꯃꯥꯒꯤ ꯍꯧꯖꯤꯛ ꯀꯩꯅꯣꯁꯤꯡꯗ ꯍꯥꯏꯇꯥꯔꯦ, ꯐꯪꯁꯟꯒꯨꯝꯕ ꯀꯩꯒꯨꯝꯕꯗ ꯄꯣꯄꯨꯂꯔ ꯒꯚꯔꯟꯃꯦꯟꯠ ꯑꯃ ꯁꯦꯝꯕ ꯇꯉꯥꯏ ꯐꯗꯕ ꯏꯪꯒꯤꯠ ꯑꯃ ꯁꯨꯝ ꯐꯣꯡꯗꯣꯔꯛꯄꯁꯦ, ꯁ꯭ꯋꯥꯏꯒꯤ ꯃꯇꯥꯡꯒꯤꯗꯗꯤ ꯑꯩꯈꯣꯏ ꯍꯧꯖꯤꯛ ꯁꯁꯄꯦꯟꯗꯦꯗ ꯑꯦꯅꯤꯃꯦꯁꯟ ꯂꯩꯈꯤ ꯇꯥꯔꯁꯨ ꯃꯔꯛꯇ ꯑꯗꯨꯝ ꯌꯥꯅꯔꯒꯗꯤ ꯁꯦꯝꯕ ꯌꯥꯕꯒꯤ ꯔꯨꯝꯗꯨꯝꯗꯤ ꯑꯗꯨꯝ ꯂꯩꯕꯅꯤꯗꯅ ꯒꯚꯔꯟꯃꯦꯟꯠꯁꯦ꯫ ꯑꯗꯣ ꯅꯤꯌꯔ ꯐ꯭ꯌꯨꯆꯔꯁꯤꯗ ꯑꯩꯈꯣꯏꯒꯤ ꯃꯥꯒꯤ ꯐꯣꯔꯃꯔ ꯆꯤꯐ ꯃꯤꯅꯤꯁꯇꯔꯒꯤ ꯁ꯭ꯇꯦꯠꯃꯦꯟꯠꯁꯤꯗ ꯑꯗꯨꯝ ꯍꯤꯟꯠ ꯃꯆꯥ ꯑꯃ ꯑꯣꯏꯅ ꯂꯧꯔꯀꯥꯟꯗ ꯑꯗꯨꯝ ꯑꯊꯨꯕꯗ ꯁꯨꯝ ꯁꯦꯝꯃꯛꯄ ꯌꯥꯕꯒꯤ ꯊꯥꯖꯕꯒꯗꯤ ꯂꯩꯕ꯭ꯔꯥ? ꯀꯩ ꯃꯣꯠ ꯊꯝꯕꯤꯅꯤꯡꯉꯤ, ꯑꯣꯖꯥ? ꯃꯁꯤ ꯏꯟ ꯑꯗꯔ ꯁꯦꯟꯁ ꯑꯩꯈꯣꯏꯅ ꯌꯦꯡꯕ ꯌꯥꯔꯤꯁꯤ, ꯏꯆꯟ ꯁꯨꯔꯕꯤꯂꯥ, ꯄꯣꯄꯨꯂꯔ ꯒꯚꯔꯟꯃꯦꯟꯠ ꯑꯃ ꯁꯦꯝꯕꯗꯤ ꯃꯊꯧ ꯌꯥꯝ ꯇꯥꯏ ꯃꯣꯏ꯫ ꯁꯤꯗ ꯁꯦꯝꯕ ꯉꯝꯍꯧꯗ꯭ꯔꯒꯗꯤ ꯄꯤꯄꯜ, ꯄ꯭ꯔꯖꯥꯁꯤꯡꯒꯤ ꯃꯥꯒꯤ ꯑꯩꯈꯣꯏ ꯊꯥꯖꯕ ꯍꯥꯏꯇꯥꯔꯦꯀꯣ, ꯄ꯭ꯔꯖꯥꯁꯤꯡꯒꯤ ꯊꯥꯖꯕ, ꯄ꯭ꯔꯖꯥꯒꯤ ꯃꯦꯟꯗꯦꯠꯁꯦ ꯀꯔꯤꯒꯨꯝꯕ ꯋꯥꯟꯁ ꯁꯔꯀꯥꯔ ꯑꯃ ꯁꯦꯝꯃꯀꯥꯟꯗ ꯊꯥ 5ꯗ ꯑꯣꯏꯔꯁꯨ, ꯊꯥ 2ꯗ ꯑꯣꯏꯔꯁꯨ, ꯃꯊꯪꯒꯤ ꯅꯦꯛꯁ ꯏꯂꯦꯛꯁꯟ ꯂꯥꯛꯇ꯭ꯔꯤꯉꯩ ꯃꯔꯛꯀꯤ ꯍꯥꯏꯇꯥꯔꯦꯀꯣ, ꯁꯤꯗ ꯃꯤꯌꯥꯝꯒꯤ ꯊꯥꯖꯕ, ꯃꯤꯌꯥꯝꯅ ꯄꯥꯝꯕ, ꯃꯤꯌꯥꯝꯅ ꯇꯧꯍꯟꯅꯤꯡꯕ ꯊꯕꯛ ꯈꯔ ꯇꯧꯕ ꯉꯝꯍꯧꯗ ꯇꯥꯔꯒꯗꯤ ꯀꯣ, ꯃꯤꯌꯥꯝꯒꯤ ꯃꯦꯟꯗꯦꯠ ꯃꯥꯡꯉꯛꯀꯅꯦꯕꯀꯣ꯫ ꯑꯗꯨꯅ ꯁꯨꯡꯁꯣꯏ ꯁꯣꯏꯗꯅ ꯑꯩ ꯋꯥꯈꯜꯗꯗꯤ ꯃꯣꯏꯁꯦ ꯅꯩꯁꯟꯅꯕ ꯌꯥꯕ ꯅꯩꯁꯟꯅꯔꯀꯥꯟꯗ ꯂꯥꯁꯇ ꯇꯉꯥꯏ ꯐꯗꯅ ꯁꯝ ꯊꯥ 2, 3ꯗꯁꯨ, 4, 5ꯗꯁꯨ, 5, 6ꯇꯪ ꯋꯥꯠꯂꯀꯥꯟꯗꯁꯨ ꯇꯉꯥꯏ ꯐꯗꯅ ꯑꯩ ꯁꯔꯀꯥꯔ ꯑꯃ ꯊꯝꯖꯤꯜꯂꯀꯥꯟꯗ ꯄ꯭ꯔꯖꯥꯁꯤꯡꯁꯤꯒꯤ ꯑꯄꯥꯝꯕ ꯈꯔ ꯇꯧꯔꯛꯀꯗ꯭ꯔꯥ ꯍꯥꯏꯕꯒꯤ ꯑꯩ ꯆꯤꯡꯅꯕꯗꯤ ꯑꯗꯨꯝ ꯂꯩꯌꯦꯕꯀꯣ꯫ ꯑꯗꯨꯕꯨ ꯃꯗꯨꯁꯨ ꯍꯥꯏꯕ ꯉꯝꯕ ꯅꯠꯇꯦꯀꯣ꯫ ꯃꯣꯏ ꯃꯁꯦꯟꯒꯤ ꯍꯧꯖꯤꯛ ꯂꯩꯔꯤꯕ ꯃꯣꯏ ꯃꯁꯦꯟꯁꯦ ꯀꯔꯤ ꯍꯥꯏꯅꯤ, ꯑꯩꯈꯣꯏꯒꯤ ꯏꯀꯥꯏ ꯈꯪꯗꯩ ꯀꯪ ꯀꯣꯠꯂꯦ ꯍꯥꯏꯕ꯭ꯔꯥ ꯀꯩꯅꯣ, ꯏꯄꯥ ꯏꯄꯨ ꯄꯧꯔꯣꯝꯁꯨ ꯂꯩꯗꯅꯀꯣ꯫ ꯑꯩꯈꯣꯏꯒꯤ ꯈꯔ ꯈꯔ ꯁꯨꯝ ꯉꯥꯡꯅꯔꯝꯕ, ꯁꯨꯝ ꯈꯔ ꯈꯔ ꯉꯥꯡꯅꯔꯝꯕꯗꯤ ꯍꯧꯖꯤꯛꯇꯤ ꯊꯦꯒꯠꯅꯕꯁꯦ ꯀꯟꯈꯠꯅꯈ꯭ꯔꯕꯅꯤꯅ ꯃꯣꯏ ꯃꯁꯦꯟꯁꯦ ꯁꯨꯝ ꯅꯨꯡꯁꯤꯅꯒꯗ꯭ꯔꯥ ꯈꯜꯂꯒ ꯉꯁꯥꯏ ꯐꯝꯃꯤꯟꯅꯕ ꯌꯥꯗꯕꯒꯤ ꯑꯩꯈꯣꯏ ꯏꯇꯩ ꯊꯣꯛꯄꯒꯤ ꯇꯥꯏꯞꯇ ꯌꯥꯎꯅꯔꯦ ꯑꯩꯈꯣꯏ MLA ꯃꯁꯦꯟꯁꯦ꯫ ꯃꯣꯏꯒꯤ MLA ꯃꯁꯦꯟꯁꯦ ꯏꯇꯩ ꯊꯣꯛꯄ ꯑꯩꯈꯣꯏ ꯀꯣꯛꯇ ꯐꯤ ꯍꯥꯞꯄꯒꯤ ꯇꯥꯏꯞꯇ ꯌꯥꯎꯅꯕ ꯈꯔ ꯌꯥꯎꯅꯔꯛꯇꯣꯔꯦꯕ ꯂꯥꯁꯇꯀꯣ꯫ ꯐꯣꯡꯅ ꯐꯣꯡꯅ ꯉꯥꯡꯕ ꯌꯥꯎꯅꯔꯦꯕ ꯍꯧꯖꯤꯛꯇꯤ꯫ ꯑꯗꯨꯅ ꯃꯗꯨꯒꯤ ꯉꯁꯥꯏꯒꯤ ꯅꯨꯡꯉꯥꯏꯅꯗꯕ, ꯉꯁꯥꯏꯒꯤ ꯑꯩꯈꯣꯏꯒꯤ ꯀꯣꯛꯇ ꯐꯤ ꯍꯥꯞꯄꯒꯤ ꯆꯠꯅꯕꯤꯗꯨꯅ ꯃꯁꯤꯡ ꯌꯥꯝꯈꯠꯂꯛꯑꯃꯤꯅ, ꯉꯁꯥꯏꯒꯤ ꯁꯦꯝꯅꯤꯡꯕ ꯂꯩꯔꯝꯃꯒꯁꯨ ꯅꯝꯗꯅ ꯑꯗꯨꯝ PR ꯊꯝꯖꯤꯟꯈ꯭ꯔꯀꯥꯟꯗ ꯉꯁꯥꯏꯒꯤ ꯁꯔꯀꯥꯔꯁꯤ ꯂꯣꯏꯁꯤꯟꯕꯒꯤ ꯐꯤꯕꯝ ꯑꯃ ꯇꯥꯔꯣꯏ ꯍꯥꯏꯅꯤꯡꯉꯥꯏꯁꯨ ꯂꯩꯇꯦꯕꯀꯣ꯫ ꯑꯗꯨꯕꯨ ꯍꯥꯏꯕ ꯉꯝꯗꯦ, ꯍꯧꯖꯤꯛꯁꯦ ꯃꯇꯝ ꯈꯔ ꯂꯩꯔꯤꯗꯅ꯫ 27ꯗ ꯏꯂꯦꯛꯁꯟꯅꯦꯅ ꯍꯥꯏꯔꯤꯕꯅꯤꯅ ꯑꯩꯈꯣꯏ ꯉꯁꯤ 25ꯀꯤ, ꯍꯧꯖꯤꯛꯁꯤ 25ꯀꯤ ꯑꯥꯒꯁꯅꯤ ꯀꯣ꯫ 25ꯀꯤ ꯑꯥꯒꯁꯅꯤ, 26 ꯑꯥꯒꯁ, ꯆꯍꯤ ꯑꯃ ꯂꯩꯔꯤ ꯀꯣ꯫ ꯆꯍꯤ ꯑꯃꯒ ꯈꯔ ꯃꯈꯥꯏ, ꯈꯔ ꯆꯍꯤ ꯈꯔ ꯍꯦꯟꯇꯛ ꯍꯥꯏꯇꯥꯔꯦꯀꯣ꯫ ꯆꯍꯤ ꯑꯃꯒ ꯊꯥ 5, 6, 7, 8, 9 ꯑꯩꯈꯣꯏ ꯂꯩ, 6, 7 ꯑꯩꯈꯣꯏ ꯂꯩꯔꯤ ꯂꯧꯕ ꯌꯥꯏ꯫ ꯑꯗꯨꯕꯨ ꯍꯥꯏꯕꯁꯨ ꯉꯝꯗꯦ, ꯑꯩꯈꯣꯏ ꯂꯩꯔꯤꯕ ꯃꯅꯤꯄꯨꯔꯒꯤ ꯀꯩꯅꯣꯁꯦ ꯑꯉꯛꯄ ꯑꯩꯈꯣꯏꯒꯤ, ꯈ꯭ꯋꯥꯏ ꯉꯛꯄ ꯃꯌꯥꯝꯒꯤ ꯃꯔꯛꯇ, ꯀꯩꯅꯣꯒꯤ, ꯃꯌꯥꯝꯒꯤ ꯃꯔꯛꯇ ꯑꯉꯛꯄ ꯊꯤꯕ ꯍꯥꯏꯕꯗꯣ ꯑꯩꯈꯣꯏ ꯃꯅꯤꯄꯨꯔꯁꯨ ꯑꯗꯨꯝ ꯌꯥꯎꯔꯤꯃꯤꯅꯀꯣ꯫ ꯀꯅꯥ ꯈꯪꯅꯤ 27ꯒꯤ ꯏꯂꯦꯛꯁꯟꯁꯦ ꯇꯧꯗꯕꯁꯨ ꯌꯥꯏ ꯀꯣ꯫ ꯇꯧꯗꯕꯁꯨ ꯌꯥꯏ ꯍꯥꯏꯕꯗꯤ ꯀꯅꯥ ꯀꯟꯇ꯭ꯔꯣꯚꯔꯁꯤ ꯈꯔ ꯊꯣꯛꯂꯅꯤ, ꯏꯔꯥꯡ ꯈꯔ ꯊꯣꯛꯂꯅꯤ, ꯅꯠꯇ꯭ꯔꯒꯅ ꯀꯩꯒꯨꯝꯕ ꯖꯃꯦꯂꯥ ꯈꯔ ꯊꯣꯛꯂꯛꯄꯁꯨ ꯌꯥꯔꯤꯀꯣ꯫ ꯏꯁꯨ ꯑꯆꯧꯕ ꯊꯣꯛꯄꯁꯨ ꯌꯥꯔꯤ꯫ ꯑꯣꯏꯔꯛꯀꯅꯤ ꯍꯥꯏꯕ ꯅꯠꯆꯗꯦ, ꯖꯁ ꯑꯣꯏꯔꯛꯏ ꯐꯤꯕꯝꯅꯤꯅ ꯑꯩꯈꯣꯏꯒꯤ ꯉꯁꯥꯏꯒꯤ ꯑꯩꯈꯣꯏꯒꯤ, ꯀꯩ ꯍꯥꯏꯅꯤ, ꯑꯉꯥꯡꯗ ꯋꯥꯔꯤ ꯂꯤꯕ ꯃꯇꯝꯗ ꯑꯩꯈꯣꯏꯒꯤ ꯑꯣꯏꯔꯛꯄ ꯌꯥꯕ ꯌꯥꯕꯁꯤꯡꯒꯤ ꯇꯥꯡꯀꯛ ꯅꯥꯏꯅ ꯅꯥꯏꯅ ꯋꯥꯔꯤ ꯂꯤꯕꯤꯕ ꯃꯇꯝꯗ ꯑꯉꯥꯡꯗꯨꯅ ꯋꯥꯔꯤ ꯁꯨꯝ ꯇꯥꯔ ꯇꯥꯔꯀꯥꯟꯗ ꯋꯥꯔꯤꯗꯨ ꯂꯤꯕ ꯂꯣꯏꯗ꯭ꯔꯤꯉꯩꯗ ꯑꯉꯥꯡꯗꯨꯅ ꯉꯁꯥꯏꯁꯨ ꯋꯥꯔꯤꯗꯣ, ꯑꯗꯨꯗꯤ ꯑꯁꯤ ꯇꯥꯡꯀꯛꯁꯤ ꯌꯧꯁꯤꯜꯂꯛꯑꯗꯤ, ꯑꯗꯨ ꯌꯧꯁꯤꯜꯂꯛꯑꯗꯤ ꯁꯤ ꯑꯣꯏꯔꯛꯀꯗ꯭ꯔꯥ ꯀꯥꯏꯅ ꯍꯪꯉꯛꯄ ꯂꯩꯗꯅꯀꯣ꯫ ꯑꯗꯨꯃꯥꯏꯅ ꯑꯩꯈꯣꯏꯁꯨ ꯁꯨꯝ ꯆꯤꯡꯅꯕ ꯁꯨꯝ ꯂꯩꯔꯦꯕꯀꯣ꯫ ꯑꯗꯨꯅ ꯍꯧꯖꯤꯛ ꯄꯟꯆꯥꯌꯠ ꯏꯂꯦꯛꯁꯟꯕꯨ ꯍꯥꯏꯔꯣ, ꯄꯟꯆꯥꯌꯠ ꯏꯂꯦꯛꯁꯟꯗ ꯉꯁꯥꯏ ꯑꯩꯈꯣꯏꯒꯤ ꯒ꯭ꯔꯥꯁꯔꯨꯠ ꯂꯦꯚꯦꯜꯒꯤ ꯏꯂꯦꯛꯁꯟ ꯐꯥꯎꯗ ꯇꯧꯗꯗꯅ ꯑꯩꯈꯣꯏ ꯑꯗꯨꯝ ꯅꯣꯃꯤꯅꯤ ꯑꯩꯈꯣꯏ ꯁꯦꯂꯦꯛꯇꯦꯗ ꯑꯣꯏꯅ ꯈꯟꯒꯠ ꯂꯥꯛꯏꯁꯤꯅꯤꯗꯅ꯫ ꯀꯅꯥ ꯈꯪꯕꯅꯣ ꯑꯩꯈꯣꯏ ꯃꯊꯪꯒꯤ 27 ꯏꯂꯦꯛꯁꯟꯁꯤ ꯐꯥꯎꯕꯗ ꯉꯁꯥꯏꯒꯤ ꯇꯧꯒꯦ ꯍꯥꯏꯅ ꯇꯧꯔꯛꯄ ꯃꯇꯝꯗ ꯉꯁꯥꯏꯒꯤ ꯑꯉꯝꯕꯗꯨ ꯇꯧꯔꯛꯑꯗꯤ ꯚꯣꯠ ꯇꯧꯔꯒꯨꯝꯁꯤ ꯇꯣꯛꯑꯁꯤ, ꯑꯩꯈꯣꯏꯅ ꯌꯥꯕ ꯃꯤ ꯑꯣꯏꯅ ꯈꯜꯂꯒꯦ ꯍꯥꯏꯔꯒ ꯍꯥꯏꯔꯛꯄꯁꯤ ꯁꯨꯝ ꯐꯥꯒꯤꯗ ꯇꯥꯔꯕꯅꯤꯀꯣ꯫ ꯑꯣꯏꯔꯛꯄ ꯌꯥꯕ ꯄꯣꯠꯇꯣ ꯑꯩꯈꯣꯏ ꯆꯤꯡꯅꯕ ꯃꯌꯥꯝ ꯂꯩꯁꯜꯂꯦ ꯍꯥꯏꯇꯥꯔꯦꯀꯣ꯫ ꯑꯗꯨꯅ ꯂꯩꯔꯤꯕ ꯐꯤꯕꯝꯁꯦ ꯏꯆꯟ ꯁꯨꯔꯕꯂꯥ ꯑꯩꯈꯣꯏꯅ ꯌꯥꯝ ꯀꯨꯞꯅ ꯌꯦꯡꯕ ꯃꯇꯝꯗ ꯑꯩꯈꯣꯏ ꯁꯔꯀꯥꯔ ꯑꯃ ꯁꯦꯝꯃꯀꯥꯟꯗ ꯆꯞ ꯆꯥꯅ ꯁꯔꯀꯥꯔꯗꯨꯒꯤ ꯇꯧꯐꯝ ꯊꯣꯛꯄ ꯃꯊꯧ, ꯄ꯭ꯔꯖꯥ ꯃꯤꯌꯥꯝꯅ ꯄꯥꯝꯃꯤꯕ, ꯄ꯭ꯔꯖꯥ ꯃꯤꯌꯥꯝꯅ ꯈꯪꯅꯤꯡꯉꯤꯕ, ꯇꯧꯅꯍꯟꯅꯤꯡꯉꯤꯕ ꯃꯅꯤꯄꯨꯔꯒꯤ ꯑꯗꯨꯒꯨꯝꯕ ꯉꯁꯥꯏꯒꯤ ꯃꯁꯥꯒꯤ ꯂꯩꯖꯔꯛꯄ ꯍꯤꯁꯇ꯭ꯔꯤ, ꯀꯩꯅꯣꯒꯤ ꯍꯤꯁꯇ꯭ꯔꯤꯒꯤ ꯂꯩꯔꯤꯕ ꯄ꯭ꯂꯦꯠꯐꯣꯝꯁꯦ ꯉꯥꯛꯅꯕꯒꯤꯗꯃꯛꯇ ꯆꯞ ꯆꯥꯕ ꯑꯗꯨꯒꯨꯝꯕ ꯄꯣꯄꯨꯂꯔ ꯒꯣꯔꯃꯦꯟ ꯑꯃ ꯂꯩꯔꯀꯥꯟꯗ ꯆꯞ ꯆꯥꯅ ꯖꯁꯇꯤꯁ ꯑꯃ ꯄꯨꯊꯣꯛ ꯍꯥꯏꯕꯗꯨꯗꯤ ꯑꯗꯨꯒꯤ ꯐꯤꯜꯗꯨꯃꯗꯤ ꯑꯩꯈꯣꯏ ꯃꯤꯌꯥꯝꯅ ꯄꯥꯝꯃꯦꯕꯀꯣ꯫ ꯑꯣꯀꯦ, ꯑꯣꯖꯥ꯫ ꯃꯗꯨꯃ ꯇꯧꯕ ꯉꯝꯖꯍꯧꯔꯒꯗꯤ ꯋꯦꯜ ꯑꯦꯟ ꯒꯨꯗ꯫ ꯇꯧꯕ ꯉꯝꯍꯧꯗ ꯇꯥꯔꯒꯗꯤ ꯏꯂꯦꯛꯁꯟ ꯍꯥꯏꯁꯦ ꯍꯌꯦꯡꯁꯤꯗ ꯉꯥꯏꯔꯕ, ꯅꯣꯀꯤꯡ ꯑꯣꯟ ꯗ ꯗꯣꯔꯅꯤꯗꯅꯀꯣ꯫ ꯍꯌꯦꯡꯁꯤꯗ ꯉꯥꯏꯔꯕꯅꯤ꯫ ꯑꯗꯨ ꯇꯥꯔꯒꯗꯤ ꯃꯗꯨ ꯇꯧꯍꯧꯗꯕ ꯃꯇꯝꯗ ꯃꯗꯨꯗ ꯃꯥꯡꯉꯤꯕ ꯆꯥꯟꯁꯦꯁꯁꯦ ꯃꯣꯏ ꯄꯥꯔꯇꯤꯒꯤ ꯑꯣꯏꯅꯗꯤ ꯃꯥꯡꯖꯕ ꯄꯣꯠ ꯑꯃꯅꯦꯕ꯫ ꯑꯗꯨꯅ ꯄ꯭ꯔꯖꯥ ꯃꯤꯌꯥꯝꯅ ꯏꯂꯦꯛꯁꯟ ꯀꯦꯝꯄꯦꯟꯗꯕꯨ ꯑꯣꯏꯔꯣ, ꯅꯠꯇ꯭ꯔꯒꯅ ꯍꯧꯖꯤꯛ ꯃꯤꯌꯥꯝꯅ ꯑꯉꯥꯡ ꯃꯆꯥꯅꯕ ꯍꯥꯏꯕ ꯀꯥꯟꯗ ꯉꯁꯥꯏꯒꯤ ꯀꯩ ꯍꯥꯏꯅꯤ, ꯃꯤ 30, 40, 44, 5 ꯂꯩꯔꯒ ꯁꯔꯀꯥꯔ ꯁꯦꯝꯕ ꯉꯝꯗꯕ ꯀꯥꯡꯕꯨꯁꯤꯡꯁꯤꯅ ꯏꯅꯧ ꯅꯧꯅ ꯚꯣꯠ ꯀꯥꯍꯜꯂꯣ ꯀꯩꯗꯧꯗꯣꯏꯅꯣ ꯍꯥꯏꯕꯁꯦ ꯃꯁꯤ ꯑꯗꯨꯝ ꯂꯩꯄꯨꯡ ꯑꯃꯗ ꯍꯥꯏꯅꯔ ꯄꯣꯠ ꯑꯃ ꯑꯣꯏꯈꯠꯂꯛꯑꯦꯕꯀꯣ꯫ ꯑꯗꯨꯅ ꯈꯖꯤꯛ ꯈꯖꯤꯛꯇꯒꯤ, ꯈꯖꯤꯛ ꯈꯖꯤꯛꯇꯒꯤ ꯏꯀꯥꯏ ꯈꯪꯗꯒꯤ, ꯈꯖꯤꯛ ꯈꯖꯤꯛꯇꯒꯤ, ꯈꯖꯤꯛ ꯈꯖꯤꯛꯇꯒꯤ ꯂꯥꯁꯇ ꯏꯀꯥꯏ ꯈꯪꯗꯒꯤ ꯀꯩꯗꯧꯅꯤ? ꯃꯁꯥ ꯃꯁꯥꯁꯤꯡꯁꯤꯐꯥꯎꯗ ꯍꯌꯦꯡ ꯂꯥꯁꯇ ꯀꯔꯤ ꯍꯥꯏꯅꯤ, ꯚꯣꯠ ꯂꯦꯞꯄ ꯏꯀꯥꯏꯗꯅꯀꯣ, ꯚꯣꯠ ꯂꯦꯞꯄ ꯇꯣꯛꯈꯤꯕ ꯃꯤꯁꯨ ꯑꯗꯨꯝ ꯌꯥꯎꯗꯣꯏꯖꯥꯠꯅꯤꯗꯀꯣ꯫ ꯑꯣꯀꯦ꯫ ꯑꯗꯨꯅ ꯂꯩꯔꯤꯕ ꯐꯤꯕꯝꯁꯦ ꯁꯦꯝꯃꯛꯄ ꯌꯥꯕꯒꯤ, ꯁꯦꯝꯍꯟꯕ ꯌꯥꯕꯒꯤ ꯀꯩꯅꯣꯝꯃꯁꯨ ꯑꯗꯨꯝ ꯂꯩ꯫ ꯑꯗꯨ ꯂꯩꯅꯔꯤꯕ ꯐꯤꯕꯝꯁꯤꯅ ꯍꯥꯏꯇꯥꯔꯦꯀꯣ꯫ ꯉꯁꯤ ꯑꯣꯅꯔꯦꯕꯜ CMꯅꯒ ꯉꯁꯤ, ꯍꯥꯟꯅꯒꯤ ꯑꯣꯅꯔꯦꯕꯜ CMꯅꯒ ꯉꯁꯤ ꯄꯣꯄꯨꯂꯔ ꯒꯣꯔꯃꯦꯟ ꯑꯃ ꯄꯥꯝꯕꯒꯤ ꯏꯟꯇꯦꯟꯁꯟ ꯐꯣꯡꯗꯣꯔꯛꯏꯕ, ꯀꯣ, then ꯑꯃꯅ ꯉꯁꯥꯏꯒꯤ ꯃꯥꯒꯤ ꯁꯣꯐ ꯀꯣꯔꯅꯔ ꯑꯃ ꯂꯩꯕꯒꯤ ꯃꯃꯤꯁꯨ ꯑꯗꯨꯝ ꯇꯥꯍꯟꯕ, ꯑꯗꯒꯤ ꯁꯦꯝꯃꯛꯄ, ꯁꯦꯟꯇꯔꯅꯕꯨ ꯁꯦꯝꯒꯦ ꯈꯜꯂꯗꯤ ꯁꯦꯀꯦꯟ, ꯃꯤꯅꯤꯠ ꯑꯍꯤꯡ ꯑꯃꯒꯤ ꯋꯥꯔꯤꯅꯤꯗꯅ ꯏꯆꯟ ꯁꯨꯔꯕꯂꯥꯀꯣ꯫ ꯃꯣꯏ ꯃꯈꯨꯠꯇ ꯂꯩꯕ ꯄꯣꯠꯅꯤꯗꯅ ꯍꯧꯖꯤꯛꯁꯦ꯫ ꯐꯔꯦ, ꯑꯩꯈꯣꯏ PR ꯂꯧꯊꯣꯛꯑꯦ꯫ ꯀꯣ, ꯂꯧꯊꯣꯛꯑꯦ, ꯇꯉꯥꯏ ꯐꯗꯅ ꯑꯩꯈꯣꯏ ꯇꯉꯥꯏ ꯐꯗꯅ ꯁꯤ ꯃꯤꯌꯥꯝꯒꯤ ꯑꯣꯏꯕ ꯃꯦꯟꯗꯦꯠ ꯌꯥꯔꯛꯇꯕꯗꯒꯤ ꯅꯠꯇ꯭ꯔꯒ ꯁꯨꯃꯥꯏꯅ ꯃꯣꯏ ꯃꯦꯖꯣꯔꯤꯇꯤ ꯂꯩꯕꯗꯒꯤ ꯑꯩꯈꯣꯏ ꯇꯧꯔꯅꯤ ꯍꯥꯏ ꯀꯥꯟꯗ ꯇꯧꯈꯤꯗꯣꯏ ꯄꯣꯠꯅꯦꯕꯀꯣ꯫ ꯇꯧꯔꯣꯏ ꯍꯥꯏꯔꯒꯁꯨ ꯃꯈꯨꯠꯇ ꯂꯩꯕ ꯄꯣꯠꯅꯤ꯫ ꯑꯗꯨ ꯇꯧꯕ ꯌꯥꯕꯒꯤ, ꯈꯨꯗꯛꯇ ꯁꯦꯝꯕ ꯌꯥꯕꯒꯤ ꯄꯣꯁꯤꯕꯤꯂꯤꯇꯤ ꯃꯣꯏ ꯃꯈꯨꯠꯇ ꯄꯥꯏꯔ ꯂꯩꯔꯤꯕꯅꯤꯅ, ꯑꯩꯈꯣꯏꯅ ꯁꯨꯝ ꯇꯧꯔꯣꯏ ꯇꯧꯔꯒ ꯍꯥꯏꯕꯗꯨꯁꯨ ꯑꯩꯈꯣꯏ ꯍꯥꯏꯕ ꯌꯥꯗ꯭ꯔꯤ ꯄ꯭ꯔꯃꯥꯅꯤꯀꯣ꯫ ꯃꯔꯝꯗꯤ ꯁꯨꯡꯇꯧ ꯍꯦꯛ ꯇꯧꯔꯔꯣꯏꯗꯕ ꯑꯣꯏꯔꯒꯅ, ꯁꯨꯡꯇꯧ ꯍꯦꯛ ꯇꯧꯔꯣꯏꯗꯕ ꯑꯣꯏꯔꯒꯅ ꯊꯥ 6ꯁꯤ ꯍꯌꯦꯡꯁꯤꯒꯤ ꯇꯥꯔꯤꯛ 12ꯁꯤ ꯊꯥ 6 ꯐꯥꯔꯦꯕꯀꯣ꯫ ꯊꯥ 6ꯁꯤ ꯋꯥꯟꯁ ꯑꯃꯨꯛ ꯊꯥ 6ꯁꯦ ꯐꯥꯈ꯭ꯔ ꯇꯥꯔꯒꯗꯤ ꯃꯈꯥ ꯇꯥꯅ ꯔꯤꯃꯦꯅꯤꯡ ꯊꯥ 6ꯁꯦ ꯁꯥꯡꯊꯒꯦꯔꯥ, ꯆꯍꯤ ꯑꯃ ꯁꯥꯡꯗꯣꯛꯀꯦꯔꯥ, ꯁꯥꯡꯗꯣꯛꯆꯔꯁꯨ ꯀꯩꯁꯨ ꯀꯥꯏꯗꯦ꯫ ꯇꯧꯕꯇꯕꯨ ꯑꯩꯈꯣꯏ ꯍꯧꯖꯤꯛ ꯂꯩꯔꯤꯕ ꯑꯩꯈꯣꯏꯒꯤ MLAꯒꯤ ꯄꯣꯁ ꯍꯥꯏꯇꯥꯔꯦꯀꯣ, ꯑꯩꯈꯣꯏꯒꯤ ꯃꯁꯛ ꯔꯦꯀꯣꯛꯅꯥꯏꯖ ꯇꯧꯔ ꯊꯝꯃꯤꯕ MLA ꯍꯥꯏꯕ ꯋꯥꯍꯩꯁꯦ, ꯃꯁꯤ ꯇꯁꯦꯡꯅ ꯄꯨꯔꯥ ꯗꯤꯖꯣꯜꯚ ꯇꯧꯕ ꯆꯪꯉꯦꯕꯀꯣ꯫ ꯗꯤꯖꯣꯜꯚ ꯇꯧꯔꯅꯤ ꯍꯥꯏꯇꯥꯔꯒꯗꯤ ꯑꯩꯈꯣꯏ ꯑꯗꯨꯝ PR ꯁꯥꯡꯊꯔꯅꯤ ꯍꯥꯏꯕꯁꯤ ꯑꯩꯈꯣꯏ ꯀꯟꯐꯥꯔꯝ ꯇꯧꯔꯅꯤ ꯅꯠꯇ꯭ꯔꯥ? ꯑꯗꯨ ꯗꯤꯖꯣꯜꯚ ꯇꯧꯗꯕꯤ ꯊꯝꯃꯒ MLAꯁꯤ ꯌꯥꯝ ꯊꯝꯃꯤꯕꯅꯤꯅ ꯃꯣꯏ ꯃꯔꯛꯇ ꯀꯩꯒꯨꯝꯕ ꯈꯔꯗꯤ ꯂꯩꯔꯤ꯫ ꯑꯗꯨꯅ ꯉꯁꯥꯏꯒꯤ ꯏꯁꯦꯡ ꯁꯦꯡꯅ ꯅꯨꯄꯤ ꯃꯁꯥꯅ ꯌꯥꯔꯝꯗꯕ, ꯅꯨꯄꯤ ꯃꯁꯥꯅ ꯍꯥꯏꯖꯕꯗꯣ ꯑꯃꯨꯛ ꯁꯝꯖꯤꯟꯖꯔꯀꯥꯟꯗ, ꯅꯨꯄꯤ ꯃꯁꯥꯅ ꯌꯥꯔꯝꯗꯕ ꯅꯨꯄꯤ ꯑꯃ ꯁꯪꯕ ꯍꯦꯟꯕ, ꯇꯛꯄ ꯍꯦꯟꯕꯗꯒꯤ ꯁꯣꯐ ꯀꯣꯔꯅꯔ ꯑꯃ ꯐꯪꯉꯛꯄꯒꯤ ꯀꯩꯅꯣꯗꯣ, ꯑꯩꯈꯣꯏꯒꯤ ꯅꯨꯡꯉꯥꯏꯖꯕꯗꯣ, ꯑꯗꯨꯒꯤ ꯇꯥꯏꯞꯇ ꯁꯦꯟꯇꯔꯗ ꯁꯔꯀꯥꯔ ꯁꯦꯝꯖꯒꯦ, ꯁꯦꯝꯖꯒꯦꯅ ꯏꯟꯕꯁꯤꯗ ꯁꯣꯐ ꯀꯣꯔꯅꯔ ꯑꯃꯗꯤ ꯐꯪꯕꯒꯤ ꯃꯃꯤ ꯑꯃ ꯁꯨꯝ ꯂꯩ ꯃꯣꯏꯗꯀꯣ꯫ ꯑꯗꯨꯒꯤ ꯑꯁꯥ ꯑꯃꯗꯤ ꯃꯣꯏꯗ ꯂꯩꯔꯤ꯫ ꯑꯗꯨꯅ ꯑꯗꯨꯒꯤ ꯑꯁꯥꯗꯨꯗ ꯁꯦꯟꯇꯔꯅ ꯇꯧꯕꯤꯔꯛꯀꯗ꯭ꯔꯥ ꯇꯧꯕꯤꯔꯣꯏꯗ꯭ꯔꯥ ꯍꯥꯏꯕ ꯄꯣꯠꯇꯨꯒꯤ ꯋꯥꯅꯤ꯫ ꯑꯗꯨꯅ ꯃꯣꯏ ꯃꯈꯨꯠꯇꯁꯨ ꯂꯩꯕ ꯄꯣꯠ ꯑꯃ ꯑꯣꯏꯔꯤꯕꯅꯤꯅ ꯃꯗꯨꯒꯤ ꯑꯁꯥꯗ ꯍꯤꯡꯕ ꯀꯥꯡꯕꯨ ꯈꯔ ꯌꯥꯎꯔꯤ꯫ ꯑꯗꯨꯗ ꯑꯗꯨ ꯂꯩ, ꯑꯗꯨꯃꯥꯏꯅ ꯂꯩ ꯍꯥꯏꯖꯒꯦ꯫ ꯑꯣꯀꯦ ꯑꯣꯖꯥ, ꯊꯦꯡ ꯌꯨ ꯁꯣ ꯃꯆ꯫ ꯌꯥꯝ ꯐꯖꯅ ꯊꯝꯕꯤꯔꯦ ꯑꯣꯖꯥꯅ꯫ ꯑꯩꯈꯣꯏꯒꯤ ꯇꯁꯦꯡꯅ ꯍꯥꯏꯔꯀꯥꯟꯗ ꯍꯧꯖꯤꯛ ꯆꯤꯐ ꯃꯤꯅꯤꯁꯇꯔꯅ ꯋꯥꯐꯝꯁꯤꯃꯛ ꯊꯥ 6ꯀꯤ ꯃꯇꯨꯡꯗ ꯐꯣꯡꯗꯣꯔꯛꯄꯁꯤ, ꯍꯥꯟꯅꯗꯤ ꯑꯩꯈꯣꯏꯒꯤ ꯁꯦꯟꯇꯔꯅ ꯍꯥꯏꯕꯁꯤꯗ ꯑꯦꯕ꯭ꯔꯤꯊꯤꯡ ꯏꯜꯂꯒ ꯍꯥꯏꯇꯥꯔꯦꯅꯦ, ꯂꯩꯉꯥꯛ ꯀꯩꯅꯣ ꯇꯧꯔꯀꯥꯟꯗ ꯁꯦꯟꯇꯔꯒꯤ ꯌꯥꯀꯥ ꯌꯦꯡꯕꯒꯤ ꯄꯣꯠꯁꯦ ꯑꯗꯨꯃꯛ ꯂꯩꯕꯅꯤ꯫ ꯑꯗꯨꯃꯛꯅ ꯃꯔꯝ ꯑꯣꯏꯔꯀꯥꯟꯗ ꯑꯩꯈꯣꯏꯒꯤ ꯏꯁꯥꯅ ꯌꯥꯅ ꯂꯩꯕꯥꯛꯁꯤꯒꯤ ꯌꯥꯏꯐꯅꯕꯒꯤꯗꯃꯛꯇ ꯐꯤꯕꯝꯁꯤ ꯌꯦꯡꯉꯀꯥꯟꯗ ꯑꯩꯈꯣꯏꯒꯤ ꯔꯤꯖꯥꯏꯟ ꯇꯧꯈꯤꯕꯅꯤ ꯍꯥꯏꯅ ꯊꯝꯈꯤꯕ ꯋꯥꯐꯝꯗꯨ, ꯃꯗꯨꯗꯒꯤ ꯀꯟꯇ꯭ꯔꯥꯁ ꯑꯣꯏꯅ ꯍꯥꯏꯇꯥꯔꯦ, ꯑꯩꯈꯣꯏꯒꯤ ꯑꯩꯁꯦ ꯅꯝꯗꯅ ꯔꯤꯖꯥꯏꯟ ꯇꯧꯍꯟꯕꯅꯤ, ꯅꯝꯐꯨꯗ ꯔꯤꯖꯥꯏꯟ ꯇꯧꯕꯅꯤ ꯍꯥꯏꯕ ꯋꯥꯐꯝꯁꯤꯗ ꯑꯩꯈꯣꯏꯅ ꯌꯦꯡꯕ ꯌꯥꯕꯁꯤ ꯇꯁꯦꯡꯅ ꯁꯦꯟꯇꯔꯒ ꯂꯩꯅꯔꯤꯕ ꯑꯩꯈꯣꯏꯒꯤ ꯆꯤꯐ ꯃꯤꯅꯤꯁꯇꯔ ꯍꯥꯞꯄ ꯀꯅꯥꯅ ꯑꯣꯏꯒꯅꯤ ꯍꯥꯏꯕꯒꯤ ꯃꯨꯟꯅꯕꯒꯤ ꯄꯣꯠ ꯑꯃꯁꯨ ꯑꯗꯨꯝ ꯂꯩꯕꯅꯤ꯫ ꯑꯩꯈꯣꯏꯒꯤ ꯐꯝꯁꯦ ꯄꯥꯝꯕꯒꯤ ꯍꯥꯏꯇꯥꯔꯦ, ꯃꯨꯟꯅꯕꯒꯤ ꯄꯣꯠꯁꯤꯃꯁꯨ ꯃꯌꯦꯛ ꯂꯥꯅ ꯑꯗꯨꯝ ꯍꯦꯟꯅ ꯍꯥꯏꯗ꯭ꯔꯒꯁꯨ ꯑꯗꯨꯝ ꯈꯪꯉꯒ ꯂꯩꯕꯅꯤ꯫ ꯃꯁꯤꯒꯤ ꯏꯪꯒꯤꯠ ꯑꯃ ꯑꯩꯈꯣꯏꯒꯤ ꯑꯣꯏꯍꯜꯂꯛꯄ ꯌꯥꯕꯒꯤ ꯄꯣꯠꯇꯨꯃ ꯑꯩꯈꯣꯏ ꯀꯩꯅꯣ ꯇꯧꯕ꯭ꯔꯥ, ꯈꯤꯇꯪ ꯅꯦꯒꯦꯇꯤꯚ ꯂꯣꯝꯗ ꯂꯥꯛꯄ ꯑꯃ ꯂꯩꯕ꯭ꯔꯥ? ꯑꯗꯨꯅ ꯃꯔꯝ ꯑꯣꯏꯔꯀꯥꯟꯗ ꯃꯁꯤꯒꯤ ꯐꯣꯡꯗꯣꯔꯛꯄ꯭ꯔꯥ ꯍꯥꯏꯅ ꯁꯣꯝ ꯅꯥꯀꯜꯂꯣꯝꯁꯤꯗ ꯅꯩꯅꯕꯒꯤ ꯑꯃ ꯄꯨꯁꯤꯜꯂꯛꯄ ꯌꯦꯡꯕ ꯃꯇꯝꯗ ꯍꯥꯏꯇꯥꯔꯦ, ꯑꯃꯔꯣꯝꯗ ꯑꯃꯨꯛ ꯑꯩꯈꯣꯏꯅ ꯌꯦꯡꯕ ꯌꯥꯕꯁꯦ ꯑꯗꯨꯗꯤ ꯅꯠꯇꯕꯤꯗ ꯁꯣꯐ ꯀꯣꯔꯅꯔ ꯑꯃ ꯑꯗꯨꯝ ꯑꯩꯈꯣꯏ ꯑꯣꯖꯥꯅꯁꯨ ꯊꯝꯕꯤꯈꯤꯕꯗ ꯑꯗꯨꯃꯛꯇꯤ ꯑꯗꯨꯝ ꯂꯩꯔꯝꯒꯅꯤ ꯍꯥꯏꯕ ꯋꯥꯐꯝꯁꯦ ꯊꯝꯃꯤ꯫ ꯑꯗꯨ ꯑꯣꯏꯕ ꯇꯥꯔꯒꯗꯤ ꯑꯩꯈꯣꯏ ꯀꯩꯅꯣꯗ ꯑꯣꯖꯥꯒꯤ ꯇꯥꯗꯅ ꯂꯥꯛꯆꯅꯤꯡꯕꯁꯦ ꯑꯣꯖꯥ, ꯑꯩꯈꯣꯏ ꯇꯁꯦꯡꯅ ꯍꯥꯏꯔꯀꯥꯟꯗ ꯍꯧꯖꯤꯛ ꯍꯥꯟꯅ ꯂꯩꯔꯝꯃꯤꯕ ꯄꯣꯠꯇꯨꯒ ꯍꯧꯖꯤꯛ ꯂꯥꯛꯄ ꯄꯣꯠꯁꯤꯒ ꯌꯥꯝꯅ ꯆꯥꯎꯅ ꯀꯩꯅꯣ ꯄꯣꯠ ꯑꯃ ꯂꯥꯛꯑꯝꯅ, ꯍꯧꯖꯤꯛ ꯑꯩꯈꯣꯏꯅ ꯑꯣꯚꯔꯑꯣꯜ ꯑꯣꯏꯅ ꯍꯥꯏꯇꯥꯔꯦ, ꯏꯟ ꯖꯦꯅꯔꯦꯜ ꯄꯨꯟꯅ ꯌꯦꯡꯕ ꯌꯥꯕꯁꯤ ꯁꯦꯟꯇꯔꯒ ꯁ꯭ꯇꯦꯠꯀ ꯂꯩꯅꯔꯤꯕ ꯃꯔꯤꯁꯤ ꯑꯩꯈꯣꯏꯒꯤ ꯆꯤꯐ ꯃꯤꯅꯤꯁꯇꯔꯅ ꯐꯣꯡꯗꯣꯛꯄꯤꯔꯛꯄ, ꯍꯥꯟꯅꯒꯤ ꯆꯤꯐ ꯃꯤꯅꯤꯁꯇꯔ ꯐꯣꯡꯗꯣꯔꯛꯄ ꯁ꯭ꯋꯥꯏꯒꯤ ꯋꯥꯔꯣꯜꯁꯦ ꯑꯗꯨ ꯈꯔ ꯌꯦꯡꯉꯀꯥꯟꯗ ꯍꯥꯏꯇꯥꯔꯦ, ꯂꯩꯅꯔꯤꯕ ꯔꯤꯂꯦꯁꯟꯁꯤ, ꯃꯔꯤꯁꯦ, ꯃꯁꯤꯁꯦ ꯁ꯭ꯇꯦꯠ ꯁꯦꯟꯇꯔ ꯔꯤꯂꯦꯁꯟꯁꯦ ꯑꯣꯖꯥ ꯀꯃꯥꯏꯅ ꯎꯕꯤ ꯍꯧꯖꯤꯛ ꯍꯧꯖꯤꯛꯀꯤ ꯑꯣꯏꯅ? ꯁꯦ ꯁꯨꯕꯂꯥ, ꯃꯁꯤ ꯄ꯭ꯔꯖꯥ ꯑꯃ ꯑꯣꯏꯅ ꯑꯩꯈꯣꯏꯅ ꯍꯥꯏꯌꯨ ꯍꯥꯏꯔꯒꯗꯤ ꯁ꯭ꯇꯦꯠ ꯑꯃꯗꯤ ꯁꯦꯟꯇꯔ ꯑꯅꯤꯒꯤ ꯔꯤꯂꯦꯁꯟꯁꯤ ꯑꯩꯈꯣꯏꯒꯤ ꯅꯨꯄꯤ ꯃꯁꯥ ꯌꯥꯗꯕ ꯅꯨꯄꯤ ꯐꯥꯔꯒ ꯂꯩꯃꯤꯟꯅꯕꯒꯤ ꯇꯥꯏꯞꯅꯤ ꯂꯩꯔꯤꯁꯤꯀꯣ꯫ ꯑꯩꯈꯣꯏꯒꯤ ꯑꯗꯨꯝ ꯅꯨꯡꯁꯤꯅꯕꯗꯤ ꯃꯥꯟꯕꯀꯣ, ꯉꯁꯥꯏꯒꯤ ꯑꯗꯨꯝ ꯀꯔꯤ ꯍꯥꯏꯅꯤ, ꯈꯔ ꯅꯤꯡꯉꯥꯏ ꯁꯪꯗꯥꯟꯅꯕ ꯑꯗꯨꯝ, ꯍꯥꯏꯗꯤ ꯁꯅꯥ ꯂꯨꯄꯥ ꯊꯣꯟꯕꯤꯔꯁꯨ ꯍꯦꯛ ꯉꯁꯥꯏ ꯃꯁꯥꯅ ꯄꯥꯝꯗꯅ ꯂꯧꯔꯨꯕ ꯅꯨꯄꯤꯅꯤꯅ ꯉꯁꯥꯏꯒꯤ ꯈꯔ ꯊꯦꯝꯅ ꯍꯣꯠꯅꯕꯗ ꯑꯗꯨꯝ ꯈꯔ ꯀꯟꯇ꯭ꯔꯣꯚꯔꯁꯤ ꯑꯗꯨꯝ ꯈꯔ ꯂꯩꯗꯅꯀꯣ꯫ ꯁꯤ ꯃꯌꯥꯝꯅ ꯍꯥꯏꯅꯕ ꯋꯥꯗꯨꯅꯤꯀꯣ ꯁꯨꯝ ꯍꯥꯏꯖꯔꯤꯁꯦ꯫ ꯌꯥꯝꯅ ꯍꯦꯟꯅ ꯃꯔꯤ ꯐꯔꯕ꯭ꯔꯥ ꯍꯥꯏꯕꯗꯨꯃꯗꯤ ꯑꯩꯈꯣꯏ ꯎꯗꯦꯀꯣ꯫ ꯃꯔꯝꯗꯤ ꯁꯦꯟꯇꯔꯅ ꯃꯅꯤꯄꯨꯔꯁꯦ ꯅꯨꯡꯁꯤꯕ ꯅꯠꯇ꯭ꯔꯒ ꯁꯦꯟꯇꯔꯅ ꯃꯅꯤꯄꯨꯔꯒꯤ ꯂꯩꯔꯤꯕ ꯑꯗꯨꯒꯨꯝꯕ ꯉꯁꯥꯏꯒꯤ MLAꯁꯤꯡꯁꯤ, ꯃꯣꯏ ꯀꯥꯔꯤꯕ MLAꯁꯤꯡ ꯇꯁꯦꯡꯅ ꯐꯖꯅ ꯕꯦꯕꯥꯔ ꯇꯧꯕꯤꯕ, ꯅꯨꯡꯁꯤꯕꯤꯕ ꯑꯣꯏꯔꯒꯗꯤ ꯃꯁꯤꯒꯤ ꯃꯆꯠꯁꯦ ꯇꯧꯔꯣꯏꯕꯀꯣ꯫ ꯑꯗꯨꯅ ꯍꯧꯖꯤꯛ ꯂꯩꯔꯤꯕ ꯐꯤꯕꯝꯁꯦ ꯌꯥꯝꯅ ꯌꯦꯡꯕ ꯃꯇꯝꯗ ꯑꯩꯈꯣꯏꯅ ꯌꯥꯝ ꯅꯨꯡꯉꯥꯏꯇꯦ꯫ ꯑꯗꯨꯅ then ꯑꯃꯅ ꯁꯦꯟꯇꯔꯅ ꯁꯥꯟꯅꯔꯤꯕ ꯂꯤꯂꯥꯁꯤꯗꯤ ꯍꯟꯗꯛꯀꯤꯁꯤꯒꯤ ꯋꯥꯁꯨ ꯅꯠꯇꯦ ꯀꯣ꯫ ꯍꯟꯗꯛꯀꯤꯁꯤ ꯋꯥꯁꯨ ꯅꯠꯇꯦ꯫ ꯑꯩꯈꯣꯏꯅ ꯃꯃꯥꯡꯗ ꯐ꯭ꯔꯣꯝ ꯂꯥꯁ ꯑꯇꯣꯞꯄ ꯉꯁꯥꯏꯒꯤ ꯅꯦꯁꯅꯦꯜ ꯄꯣꯂꯤꯇꯤꯀꯦꯜ ꯄꯥꯔꯇꯤꯁꯤꯡꯁꯤꯅ ꯍꯦꯛ ꯍꯦꯛ ꯄꯥꯟꯕꯁꯤ ꯑꯩꯈꯣꯏꯒꯤ ꯁ꯭ꯇꯦꯠ ꯃꯅꯤꯄꯨꯔꯁꯤ ꯃꯣꯏꯅ ꯌꯦꯡꯕꯤꯔꯤꯕ ꯃꯤꯠꯌꯦꯡꯁꯤꯗꯤ ꯑꯗꯨꯝ ꯑꯇꯣꯝꯕꯤ ꯃꯆꯥꯒꯤ ꯇꯥꯏꯞꯇ ꯍꯥꯏꯇꯥꯔꯦꯅꯦꯀꯣ꯫ ꯑꯩꯈꯣꯏꯒꯤ ꯃꯁꯥꯃꯛꯅ ꯄꯣꯛꯇꯕ ꯃꯆꯥꯒꯤ ꯇꯥꯏꯞꯇ ꯑꯩꯈꯣꯏꯒꯤ ꯑꯗꯨꯝ ꯈꯔ ꯃꯑꯣꯡ ꯃꯔꯤꯟ ꯇꯥꯗꯅ ꯌꯦꯡꯕꯒꯤ ꯃꯃꯤꯗꯨꯗꯤ ꯑꯗꯨꯝ ꯑꯩꯈꯣꯏ ꯇꯥꯏ꯫ ꯑꯗ ꯑꯩꯈꯣꯏꯅ ꯍꯥꯏꯖꯅꯤꯡꯉꯤꯗꯅ, ꯑꯩꯈꯣꯏ ꯃꯤꯑꯣꯏ ꯂꯥꯈ 36ꯀ ꯁꯝꯊꯤꯡ ꯍꯥꯏꯇꯥꯔꯦꯀꯣ, ꯑꯩꯈꯣꯏ ꯃꯤꯑꯣꯏ ꯂꯥꯈ 36ꯀ ꯁꯝꯊꯤꯡ ꯂꯩꯔꯤꯕ ꯑꯩꯈꯣꯏꯒꯤ ꯄꯣꯄꯨꯂꯦꯁꯟꯗ ꯑꯩꯈꯣꯏꯒꯤ 2024ꯒꯤ ꯑꯩꯈꯣꯏꯒꯤ ꯄꯣꯄꯨꯂꯦꯁꯟ ꯃꯥꯒꯤ ꯁꯦꯟꯁꯁ ꯔꯤꯄꯣꯔꯠ ꯑꯃ ꯁꯨꯝ ꯌꯦꯡꯕ ꯃꯇꯝꯗ ꯑꯩꯈꯣꯏ 36.49 ꯂꯥꯈꯁ ꯑꯦꯄ꯭ꯔꯣꯛꯁꯤꯃꯦꯠꯂꯤ ꯍꯥꯏꯇꯥꯔꯦꯀꯣ, ꯂꯩꯌꯦꯅ ꯄꯥꯅꯔꯤꯕ ꯑꯩꯈꯣꯏ ꯃꯅꯤꯄꯨꯔꯒꯤ ꯄꯣꯄꯨꯂꯦꯁꯟꯁꯦ꯫ ꯃꯁꯤꯗꯒꯤ ꯁꯤ ꯃꯌꯥꯝꯁꯤꯒꯤ ꯃꯍꯨꯠ ꯁꯤꯜꯂ ꯀꯥꯕꯤꯔꯤꯕ ꯑꯗꯨꯒꯨꯝꯕ ꯏꯕꯨꯡꯉꯣ ꯏꯕꯦꯝꯃ ꯃꯌꯥꯝꯁꯤꯅ ꯑꯩꯈꯣꯏꯅ ꯚꯣꯠ ꯀꯥꯔꯛꯏꯁꯤ ꯑꯩ ꯀꯦꯟꯗ꯭ꯔꯗ ꯃꯤꯑꯣꯏ ꯃꯤ 28,000ꯒꯤ, 30ꯒꯤ, 35ꯒꯤ, 32ꯒꯤ, 40ꯒꯤ ꯃꯍꯨꯠ ꯁꯤꯜꯂ ꯀꯥꯔꯛꯏꯕ MLAꯁꯤꯡꯁꯤꯅ ꯁꯦꯟꯇꯔꯒꯤ ꯂꯩꯔꯤꯕ ꯂꯤꯗꯔꯁꯤꯡꯁꯤꯅ ꯑꯩꯈꯣꯏꯗ ꯌꯦꯡꯉꯤ ꯃꯤꯠꯌꯦꯡꯁꯤ ꯀꯔꯤꯅꯣ ꯍꯥꯏꯁꯦ ꯉꯁꯥꯏ ꯀꯔꯤ ꯍꯥꯏꯅꯤ, ꯑꯃꯨꯛꯇ ꯐꯖꯅ ꯅꯩꯈꯥꯏꯅꯕ ꯉꯝꯕꯒꯤ ꯃꯊꯧꯅꯥꯁꯦ ꯑꯩꯈꯣꯏ ꯎꯗꯕ ꯍꯥꯏꯇꯥꯔꯦ꯫ ꯑꯗꯨ ꯂꯣꯏꯅꯃꯛꯇꯤ ꯍꯥꯏꯖꯔꯣꯏꯀꯣ, ꯂꯣꯏꯅꯃꯛꯇꯤ ꯍꯥꯏꯖꯔꯣꯏ꯫ ꯑꯩꯈꯣꯏ ꯃꯔꯛꯁꯤꯗ ꯑꯗꯨꯝ ꯌꯥꯎꯏ, ꯋꯦꯜ ꯀ꯭ꯋꯥꯂꯤꯐꯥꯏ ꯑꯣꯏꯕ, ꯁꯦꯟꯇꯔꯅ ꯁꯥꯟꯅꯩ ꯂꯤꯂꯥꯁꯦ ꯑꯩꯈꯣꯏ ꯌꯦꯡꯕ ꯉꯝꯗꯦ, ꯅꯨꯡꯉꯥꯏꯇꯦ, ꯇꯧꯗꯦ, ꯑꯗꯒꯤ ꯑꯗꯨ ꯇꯧꯗꯦ, ꯑꯗꯥ ꯂꯥꯎꯅꯕ ꯑꯗꯨꯝ ꯑꯩꯈꯣꯏ ꯑꯗꯨꯝ ꯎꯏꯀꯣ꯫ ꯑꯗꯨꯕꯨ ꯂꯣꯏꯅꯃꯛꯇꯤ ꯑꯗꯨ ꯇꯧꯕꯇꯕꯨ ꯃꯦꯛꯁꯤꯃꯝꯗꯤ ꯀꯩꯗꯧꯔꯒꯦꯕꯨ ꯉꯁꯥꯏꯒꯤ ꯑꯥꯗꯒꯤ ꯈꯨꯗꯝ ꯑꯣꯏꯅ ꯍꯥꯏꯔꯛꯏꯕ꯭ꯔꯥ ꯈꯪꯗꯦ, ꯍꯥꯏꯔꯛꯇ꯭ꯔꯤꯕ꯭ꯔꯥ ꯈꯪꯗꯦ, ꯋꯥꯍꯩ ꯑꯃ ꯍꯥꯏꯔꯛꯄꯗ ꯉꯁꯥꯏꯒꯤ ꯍꯣꯝ ꯃꯤꯅꯤꯁꯇꯔꯅ ꯀꯧꯔꯛꯑꯦ, ꯑꯗꯒꯤ ꯄ꯭ꯔꯥꯏꯝ ꯃꯤꯅꯤꯁꯇꯔꯅ ꯀꯧꯔꯛꯑꯦ, ꯅꯠꯇ꯭ꯔꯒꯅ ꯉꯁꯥꯏꯒꯤ ꯑꯩꯈꯣꯏꯒꯤ ꯌꯨꯅꯤꯌꯟ ꯃꯤꯅꯤꯁꯇꯔ ꯑꯃꯅ ꯀꯧꯔꯛꯑꯦꯒ ꯍꯥꯏꯔ ꯀꯥꯟꯗ ꯉꯁꯥꯏ ꯊꯥꯡꯒꯠꯇꯅ ꯆꯦꯟꯕꯒꯤ ꯍꯩꯅꯕꯤ ꯑꯃ ꯍꯥꯏꯇꯥꯔꯦꯀꯣ, ꯁꯨꯝ ꯂꯩꯕꯒꯤ ꯃꯃꯤꯁꯦ ꯑꯩꯈꯣꯏ ꯁꯨꯝ ꯇꯣꯏ ꯇꯠꯇꯅ ꯎꯏ꯫ ꯏꯁꯝ ꯁꯝꯅ ꯉꯁꯥꯏ ꯑꯩꯈꯣꯏ ꯁꯨꯝ ꯌꯦꯡꯕꯤꯌꯨꯀꯣ, ꯑꯩꯈꯣꯏꯒꯤ 9/2/2025ꯇ ꯑꯩꯈꯣꯏ ꯍꯥꯟꯅꯒꯤ ꯑꯣꯅꯔꯦꯕꯜ ꯆꯤꯐ ꯃꯤꯅꯤꯁꯇꯔꯁꯤ ꯐꯝ ꯊꯥꯗꯣꯛꯈ꯭ꯔꯦ꯫ ꯊꯥꯗꯣꯛꯈ꯭ꯔꯦ, ꯑꯗꯨꯒ ꯃꯔꯛꯀꯤ PR ꯂꯩꯇ꯭ꯔꯤꯉꯩ ꯃꯔꯛ ꯍꯥꯏꯇꯥꯔꯦꯀꯣ, ꯒꯣꯕꯔꯅꯔꯗ ꯍꯦꯟ ꯑꯣꯚꯔ ꯇꯧꯈ꯭ꯔꯦ ꯃꯥꯒꯤ ꯄꯋꯥꯔ ꯈꯨꯗꯤꯡꯃꯛꯁꯦ꯫ ꯑꯗꯨꯒ PRꯅ ꯗꯥꯏꯔꯦꯛ ꯏꯝꯄꯣꯁ ꯑꯩꯈꯣꯏꯒꯤ ꯁꯁꯄꯦꯟꯗꯦꯗ ꯑꯦꯅꯤꯃꯦꯁꯟꯗꯤ ꯊꯝꯗ꯭ꯔꯤꯉꯩ ꯃꯔꯛꯀꯤ ꯇꯥꯔꯤꯛ 13 ꯊꯝꯒꯗꯧꯕ ꯃꯔꯛꯀꯤ ꯅꯨꯃꯤꯠ ꯅꯤꯅꯤ ꯍꯨꯝꯅꯤ ꯃꯔꯤ ꯃꯉꯥꯅꯤ ꯒꯦꯞ ꯂꯩꯕꯁꯦ, ꯒꯦꯞ ꯂꯩꯕꯁꯤꯗ ꯑꯩꯈꯣꯏꯒꯤ ꯅꯣꯔꯠ ꯏꯁꯀꯤ ꯏꯟꯆꯥꯔꯖꯅꯦ ꯇꯧꯕ ꯃꯣꯏꯒꯤ ꯁꯃꯤꯠ ꯄꯇ꯭ꯔꯅꯦ ꯀꯩꯅꯣ ꯇꯧꯕ ꯅꯤꯄꯥ ꯑꯃ ꯂꯥꯛꯑꯝꯃꯤꯗꯅ ꯃꯅꯤꯄꯨꯔꯗ꯫ ꯂꯥꯛꯄ ꯃꯇꯝꯗ ꯑꯩꯈꯣꯏꯒꯤ ꯁꯨꯛ ꯀꯟꯅ ꯏꯔꯥꯡ ꯀꯜꯂꯤꯕ, ꯏꯔꯥꯡ ꯂꯩꯔꯤꯕ ꯃꯅꯨꯡꯁꯤꯗ ꯑꯩꯈꯣꯏ ꯑꯣꯅꯔꯦꯕꯜ ꯆꯤꯐ ꯃꯤꯅꯤꯁꯇꯔ ꯍꯥꯟꯅ ꯑꯣꯏꯕꯤꯔꯝꯕꯗꯨ ꯔꯤꯖꯥꯏꯟ ꯇꯧꯈ꯭ꯔ ꯃꯇꯨꯡꯗ ꯀꯩꯗꯧꯃꯤꯟꯅꯒꯗꯒꯦ, ꯀꯩꯗꯧꯒꯗꯒꯦ, ꯀꯅꯥꯅ ꯀꯩꯗꯧꯒꯗꯒꯦ ꯍꯥꯏꯕꯒꯤ ꯋꯥꯐꯝ ꯈꯟꯅꯗꯕꯤꯗ ꯁꯃꯤꯠ ꯄꯇ꯭ꯔ ꯂꯥꯛꯄ ꯃꯇꯝꯗ ꯉꯁꯥꯏꯒꯤ ꯑꯩꯈꯣꯏꯒꯤ ꯏꯝꯐꯥꯜ ꯍꯣꯇꯦꯜꯗꯒ ꯏꯟꯅꯔꯤꯕ ꯃꯌꯥꯝꯗꯨ ꯎꯕꯤꯔꯦꯗꯅꯀꯣ꯫ ꯑꯗꯩ ꯑꯩꯈꯣꯏꯒꯤ ꯄ꯭ꯔꯦꯁ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎꯁꯤꯡꯅ ꯑꯩꯈꯣꯏ ꯏꯟꯇꯔꯚ꯭ꯌꯨ ꯑꯃ ꯂꯧꯔꯀꯥꯟꯗꯒ ꯑꯩꯈꯣꯏꯒꯤ ꯅꯣ ꯀꯃꯦꯟ ꯀꯥꯏꯅ ꯇꯧꯕ꯫ ꯑꯗꯩꯗꯤ ꯑꯅꯝꯕꯅ ꯉꯁꯥꯏꯒꯤ ꯏꯁꯨꯁꯦ ꯑꯩꯈꯣꯏ, ꯀꯔꯤ ꯍꯥꯏꯅꯤ, ꯇꯣꯉꯥꯟꯅ ꯑꯩꯈꯣꯏ ꯀꯩꯅꯣꯝꯃꯒꯤ ꯑꯣꯏꯕ ꯋꯥ ꯈꯟꯅꯒꯦ ꯇꯧꯕꯅꯤ ꯀꯥꯏꯅ ꯍꯥꯏꯒꯨꯝꯕꯀꯣ꯫ ꯑꯩꯈꯣꯏꯒꯤ ꯁꯃꯤꯠ ꯄꯇ꯭ꯔ ꯂꯥꯛꯑꯀꯥꯟꯗꯗ, ꯑꯗ ꯃꯣꯏꯒꯤ ꯇꯣꯉꯥꯟꯕ ꯇꯣꯞ ꯂꯤꯗꯔ ꯑꯃ ꯂꯥꯛꯑꯀꯥꯟꯗꯗ ꯉꯁꯥꯏ ꯑꯩꯈꯣꯏꯒꯤ ꯀꯔꯤ ꯍꯥꯏꯅꯤ, ꯏꯝꯐꯥꯜ ꯍꯣꯇꯦꯜꯗ ꯈꯔ ꯀꯧꯔ ꯎꯅꯕ ꯑꯩꯈꯣꯏꯒꯤ ꯁꯤꯁꯇꯦꯝ ꯑꯃ ꯍꯥꯏꯇꯥꯔꯦꯀꯣ꯫ ꯑꯩꯈꯣꯏꯒꯤ ꯁꯤꯒꯤ ꯂꯩꯔꯤꯕ MLAꯁꯤꯡꯁꯤꯒꯤ ꯃꯣꯏꯒꯤ ꯂꯩꯐꯝ ꯊꯣꯛꯄ ꯃꯥꯒꯤ ꯄꯋꯥꯔ, ꯃꯣꯏꯒꯤ ꯂꯩꯐꯝ ꯊꯣꯛꯄ ꯉꯁꯥꯏ ꯃꯒꯨꯟ, ꯃꯣꯏꯒꯤ ꯂꯩꯐꯝ ꯊꯣꯛꯄ ꯉꯁꯥꯏꯒꯤ ꯎꯠꯅꯐꯝ ꯊꯣꯛꯄ ꯃꯥꯒꯤ ꯇꯥꯡꯀꯛ ꯍꯥꯏꯕ ꯑꯃꯗꯤ ꯂꯩꯗꯅ ꯄ꯭ꯔꯃꯥꯅꯤꯀꯣ꯫ ꯑꯗꯨꯅ ꯁꯦꯟꯇ꯭ꯔꯦꯜ ꯂꯤꯗꯔꯁꯤꯡꯅ ꯍꯦꯛ ꯂꯥꯛꯑꯀꯥꯟꯁꯤꯗ ꯑꯩꯈꯣꯏꯒꯤ MLAꯁꯤꯡꯁꯦ ꯄꯪꯀꯧꯗ ꯀꯧꯔꯒ ꯁꯤꯖꯤꯟꯅꯕꯒꯤ ꯍꯩꯅꯕꯤ ꯑꯃ ꯑꯩꯈꯣꯏꯅ ꯍꯦꯛ ꯎꯕꯁꯤꯁꯨ ꯅꯨꯡꯉꯥꯏꯇꯦ ꯍꯥꯏꯇꯥꯔꯦꯀꯣ꯫ ꯑꯃꯨꯛꯇꯪ ꯍꯦꯛ ꯑꯦꯖ ꯑꯦ ꯐ꯭ꯔꯦꯟꯁꯤꯞ ꯑꯃ ꯑꯣꯏꯅ ꯂꯩꯔꯤꯕ ꯍꯣꯇꯦꯜꯗꯨ ꯅꯠꯇ꯭ꯔꯒ ꯂꯩꯔꯤꯕ ꯃꯐꯝꯗꯨꯃꯗ ꯑꯦꯖ ꯑꯦ ꯉꯁꯥꯏꯒꯤ ꯁꯦꯅꯤꯌꯔ ꯂꯤꯗꯔ ꯑꯃ ꯑꯣꯏꯅ, ꯃꯤꯅꯤꯁꯇꯔ ꯑꯃ ꯑꯣꯏꯅ ꯃꯥꯒꯤ ꯄ꯭ꯔꯣꯖꯦꯛꯀꯤ ꯅꯠꯇ꯭ꯔꯒ ꯃꯥꯒꯤ ꯊꯕꯛꯀꯤ ꯒꯨꯗ ꯐꯦꯠꯇ ꯉꯁꯥꯏ ꯆꯠꯃꯤꯟꯅꯔ ꯎꯅꯕ ꯈꯣꯠꯅꯕ ꯑꯗꯨꯅ ꯄꯥꯔꯠ ꯑꯃꯅꯤꯀꯣ꯫ ꯑꯗꯨ ꯁꯨꯡ ꯅꯠꯇꯕ ꯃꯃꯤ ꯑꯃ ꯌꯥꯎꯔꯤꯕ ꯑꯩꯈꯣꯏꯗ ꯌꯥꯝ ꯅꯨꯡꯉꯥꯏꯇꯕꯁꯤꯀꯣ꯫ ꯃꯣꯏꯒꯤ ꯍꯣꯏ ꯗꯦꯀꯣꯔꯦꯝ ꯑꯃꯗꯤ ꯂꯩꯐꯝ ꯊꯣꯛꯏ, ꯗꯦꯀꯣꯔꯦꯝꯗꯨꯒꯤ ꯃꯅꯨꯡꯗ ꯅꯠꯇꯕ ꯄꯣꯠ ꯑꯃꯈꯛ ꯌꯥꯎꯔꯦ, ꯎꯔꯦ ꯍꯥꯏꯇꯥꯔꯦ ꯑꯩꯈꯣꯏꯅꯀꯣ, ꯏꯆꯟ ꯁꯨꯔꯃꯤꯂꯥ꯫ ꯉꯁꯥꯏꯒꯤ ꯑꯩꯈꯣꯏꯒꯤ ꯀꯔꯤ ꯍꯥꯏꯅꯤ, ꯑꯩꯈꯣꯏꯒꯤ ꯒꯨꯔꯨ ꯒꯨꯔꯨ ꯏꯟꯅꯕꯤꯒꯤ ꯍꯩꯅꯕꯤ ꯑꯃ ꯍꯥꯏꯇꯥꯔꯦꯀꯣ꯫ ꯑꯗꯩ ꯉꯁꯥꯏꯒꯤ ꯃꯣꯏ ꯃꯣꯏꯗꯒ ꯅꯞꯁꯜꯂꯒ, ꯃꯣꯏ ꯃꯣꯏꯗ ꯋꯥ ꯍꯥꯏꯍꯧꯗ꯭ꯔꯒ, ꯃꯣꯏ ꯃꯣꯏꯒ ꯐꯝꯃꯤꯟꯅꯗ꯭ꯔꯒ, ꯑꯗꯨꯗ ꯃꯣꯏ ꯃꯣꯏꯒ ꯎꯅꯍꯧꯗ꯭ꯔꯒꯗꯤ, ꯃꯣꯏ ꯃꯣꯏꯒ ꯉꯁꯥꯏ ꯃꯣꯏ ꯃꯅꯥꯛꯇ ꯉꯥꯛꯇꯪ ꯐꯝꯍꯧꯗ꯭ꯔꯒꯗꯤ, ꯃꯥꯒꯤ MLAꯒꯤ ꯇꯣꯂꯣꯞ ꯄꯤꯔꯛꯑꯣꯏꯗꯕꯒꯤ ꯇꯥꯏꯞꯇ, ꯑꯗꯒꯤ ꯃꯥꯒꯤ MLAꯒꯤ ꯂꯣꯀꯦꯜ ꯑꯦꯔꯤꯌꯥ ꯗꯦꯕꯂꯞꯃꯦꯟ ꯐꯟ ꯄꯤꯔꯛꯑꯣꯏꯗꯕꯒꯤ ꯇꯥꯏꯞꯇ ꯈꯟꯕ ꯑꯗꯨꯒꯨꯝꯕ ꯃꯤ ꯑꯗꯨꯝ ꯌꯥꯎꯕ ꯈꯔ ꯑꯗꯨꯝ ꯎꯏ ꯍꯥꯏꯇꯥꯔꯦ꯫ ꯁꯤ ꯀꯩꯅꯣ ꯍꯥꯏꯔꯨꯔꯒꯕꯨꯗꯤ ꯀꯔꯤ ꯈꯪꯗꯅ ꯀꯔꯤ ꯑꯣꯏꯗꯅ ꯑꯗꯨꯝ ꯍꯥꯏꯕꯨꯗꯤ ꯍꯥꯏꯔꯛꯀꯅꯤꯀꯣ꯫ ꯑꯗꯨ ꯑꯣꯏꯔꯒꯁꯨ ꯐꯒꯦꯔꯥ ꯐꯔꯣꯏꯔꯥ ꯑꯩꯈꯣꯏꯁꯨ ꯏꯁꯥꯅ ꯏꯁꯥꯒꯤ ꯑꯣꯏꯕ ꯍꯥꯏꯗꯤ ꯏꯍꯩ ꯈꯔ ꯇꯝꯖꯔꯨꯕ ꯄꯣꯠꯅꯤꯅ ꯇꯧꯍꯟꯅꯤꯡꯕ, ꯄ꯭ꯔꯖꯥ ꯃꯅꯤꯄꯨꯔ ꯃꯤꯌꯥꯝꯒꯤ ꯑꯣꯏꯅ ꯇꯧꯍꯟꯅꯤꯡꯕ, ꯉꯁꯥꯏꯒꯤ ꯑꯣꯏꯍꯟꯅꯤꯡꯕ, MLA ꯑꯃ ꯑꯣꯏꯅ ꯎꯠꯍꯟꯅꯤꯡꯕ ꯃꯥꯒꯤ ꯊꯧꯅꯥꯗꯣ, ꯊꯧꯅꯥꯗꯨꯃꯗꯤ ꯑꯩꯈꯣꯏ ꯇꯉꯥꯏ ꯐꯗꯅ ꯑꯩꯈꯣꯏꯅ ꯑꯗꯥꯏ ꯑꯦꯔꯤꯌꯥꯗꯨꯗ ꯈꯤꯇꯪ ꯃꯃꯤ ꯇꯥꯗꯕꯗꯨꯗ ꯑꯩꯈꯣꯏ ꯄꯦꯟꯖꯗꯕꯗꯨ ꯋꯥꯅꯤꯀꯣ꯫ ꯒꯠꯁ ꯂꯩꯅ ꯍꯥꯏꯅꯕ ꯑꯃ ꯆꯪꯉꯦ ꯍꯥꯏꯇꯥꯔꯦ ꯄ꯭ꯔꯃꯥꯅꯤꯀꯣ꯫ ꯑꯗꯨꯅ CMꯗꯨ ꯔꯤꯖꯥꯏꯟ ꯇꯧꯈ꯭ꯔ ꯃꯇꯨꯡꯗ ꯁꯦꯟꯇ꯭ꯔꯦꯜ ꯂꯤꯗꯔ ꯑꯃ ꯂꯥꯛꯄ ꯃꯇꯝꯗ ꯃꯤ ꯈꯨꯗꯤꯡ ꯆꯠꯂꯒ ꯎꯅꯕꯒꯤ ꯃꯍꯨꯠꯇ, ꯍꯣꯏ, ꯎꯅꯐꯝ ꯊꯣꯛꯄ ꯃꯥꯒꯤ ꯇꯣꯉꯥꯟꯕ ꯎꯅꯐꯝ ꯊꯣꯛꯄ ꯃꯤ ꯈꯔ ꯎꯅꯖꯔꯒꯁꯨ, MLA ꯃꯌꯥꯝꯗꯨꯒꯤ ꯍꯥꯏꯐꯝ ꯊꯣꯛꯄ, ꯉꯥꯡꯐꯝ ꯊꯣꯛꯄ ꯄꯣꯠꯇꯣ ꯑꯩꯈꯣꯏ ꯃꯐꯝ ꯆꯥꯅ ꯃꯐꯝ ꯑꯃꯗ ꯄꯨꯂꯞ ꯄꯨꯟꯅ ꯑꯩꯈꯣꯏ ꯁꯤꯗ ꯂꯩꯔꯦ, ꯂꯥꯛꯄꯤꯔꯣ ꯀꯣ ꯍꯥꯏꯅ ꯍꯥꯏꯕ ꯒꯤ ꯇꯧꯍꯟꯅꯤꯡꯕ ꯀꯩꯅꯣꯁꯨ ꯂꯩꯗꯅ, ꯑꯦꯛꯁꯟꯁꯨ ꯂꯩꯗꯅ ꯄ꯭ꯔꯃꯥꯅꯦ꯫ ꯑꯗꯨ ꯇꯧꯍꯟꯗꯦ ꯍꯥꯏꯕꯅꯤꯗ, ꯏꯆꯟ ꯁꯨꯝꯂꯥ꯫ ꯑꯗꯨꯅ ꯂꯩꯔꯤꯕ ꯐꯤꯕꯝꯁꯦ ꯑꯩꯈꯣꯏꯅ ꯌꯥꯝ ꯀꯨꯞꯅ ꯁꯥꯡꯅ ꯑꯩꯈꯣꯏꯅ ꯅꯩꯅꯗ꯭ꯔꯒꯁꯨ, ꯍꯧꯖꯤꯛ ꯃꯣꯏꯒꯤ ꯃꯁꯦꯟꯒꯤ ꯋꯥꯔꯤꯁꯦ ꯀꯟꯅ ꯅꯩꯅꯔꯨꯔꯒꯗꯤ ꯑꯃꯨꯛ ꯀꯩꯗꯧꯔꯦ? ꯌꯥꯝꯅ ꯄꯣꯂꯤꯇꯤꯀꯦꯂꯥꯏꯁ ꯇꯧꯕ ꯑꯣꯏꯅ ꯎꯔꯛꯀꯅꯦꯕꯀꯣ꯫ ꯁꯤꯗꯤ ꯃꯤꯌꯥꯝꯅ ꯗꯤꯁꯥꯏꯠ ꯇꯧꯁꯤ, ꯃꯅꯤꯄꯨꯔ ꯄ꯭ꯔꯖꯥ ꯃꯤꯌꯥꯝꯅ ꯗꯤꯁꯤꯖꯟ ꯂꯧꯁꯅꯨꯕ꯫ ꯁꯤꯗꯤ ꯃꯁꯤꯗ ꯑꯩꯅ ꯄꯣꯂꯤꯇꯤꯀꯦꯜ ꯄꯥꯔꯇꯤ ꯑꯃꯒꯤ ꯅꯠꯇ꯭ꯔꯒꯅ ꯉꯁꯥꯏ ꯔꯨꯂꯤꯡꯒꯤ ꯑꯣꯏꯒꯦꯔꯥ, ꯑꯣꯄꯣꯖꯤꯁꯟꯒꯤ ꯑꯣꯏꯒꯦꯔꯥ, ꯑꯩꯈꯣꯏꯅ ꯈꯨꯠ ꯊꯤꯜꯂꯒ ꯉꯥꯡꯅꯤꯡꯗꯦ꯫ ꯑꯗꯨꯕꯨ ꯎꯔꯤꯕ ꯁꯤꯟꯗꯣ ꯍꯥꯏꯕꯤꯕꯒꯤ ꯋꯥꯅꯤꯀꯣ꯫ ꯍꯥꯏꯕꯒꯤ ꯋꯥꯅꯤ꯫ ꯑꯗꯨꯅ ꯃꯣꯏꯅ ꯉꯁꯤ ꯚꯣꯠ ꯀꯥꯗꯅ ꯃꯤꯌꯥꯝꯒꯤ ꯑꯣꯏꯕ ꯉꯁꯥꯏꯒꯤ ꯂꯥꯏꯐ ꯀꯟꯒꯅꯤ, ꯄ꯭ꯔꯣꯄꯔꯇꯤ ꯀꯟꯒꯅꯤ, ꯃꯅꯤꯄꯨꯔ ꯅꯨꯡꯉꯥꯏꯍꯟꯒꯅꯤ, ꯃꯅꯤꯄꯨꯔꯁꯦ ꯑꯅꯧꯕ 21st century ꯃꯇꯝꯅꯤ, ꯗꯤꯕꯂꯞꯃꯦꯟꯗ ꯃꯃꯥꯡ ꯊꯥꯍꯟꯒꯅꯤ ꯀꯥꯏ ꯍꯥꯏꯔꯤꯕ ꯋꯥꯈꯜꯂꯣꯟꯗꯣ ꯉꯁꯤ ꯑꯝꯇ ꯌꯦꯡꯕꯤꯌꯣꯕ꯫ ꯉꯁꯤ ꯍꯧꯖꯤꯛ ꯃꯅꯤꯄꯨꯔꯗ ꯍꯤꯡꯉꯤ ꯄꯨꯟꯁꯤ ꯃꯍꯤꯡꯁꯦ, ꯃꯅꯤꯄꯨꯔꯒꯤ ꯄ꯭ꯔꯖꯥ ꯃꯤꯌꯥꯝꯅ ꯉꯁꯤ ꯍꯤꯡꯉꯤ ꯄꯨꯟꯁꯤ ꯃꯍꯤꯡꯁꯤ, IDPꯁꯤꯡꯅ ꯍꯤꯡꯉꯤꯕ ꯄꯨꯟꯁꯤ ꯃꯍꯤꯡꯁꯤꯗꯤ ꯑꯩꯈꯣꯏ ꯑꯃꯨꯛ ꯅꯧꯅ ꯄꯜꯂꯨꯗ꯭ꯔꯒꯁꯨ, ꯂꯤꯁꯥꯡꯁꯤꯠꯅ ꯆꯍꯤ ꯃꯤꯔꯣꯟ ꯈꯔꯗꯤ ꯑꯩꯈꯣꯏ ꯍꯧꯒꯠꯄ ꯉꯝꯗꯅ ꯋꯥꯅ ꯂꯩꯕꯒꯤ ꯇꯥꯡꯀꯛ ꯑꯃꯗ ꯂꯩꯗꯣꯏꯅꯦꯕꯀꯣ꯫ ꯄꯦꯔꯤꯐꯦꯔꯤ ꯑꯦꯔꯤꯌꯥꯗ ꯂꯩꯔꯤꯕ ꯑꯗꯨꯒꯨꯝꯕ ꯂꯥꯟ ꯅꯪꯗꯕ, ꯑꯩꯈꯣꯏꯒꯤ ꯉꯁꯥꯏꯒꯤ ꯅꯣꯡꯃꯩ ꯃꯔꯨ ꯅꯪꯗꯕ ꯖꯒꯥ, ꯑꯩꯈꯣꯏꯒꯤ ꯍꯥꯔꯠ ꯁꯤꯇꯤ, ꯏꯝꯐꯥꯜ ꯃꯌꯣꯟꯗ ꯑꯣꯏꯔꯁꯨ, ꯕꯤꯁꯅꯨꯄꯨꯔ ꯃꯌꯣꯟ, ꯊꯧꯕꯥꯜ ꯃꯌꯣꯟ, ꯃꯣꯏꯔꯥꯡ ꯃꯌꯣꯟ ꯍꯥꯏꯔ ꯐꯥꯎꯕꯗ ꯉꯁꯥꯏꯒꯤ ꯕꯖꯥꯔ ꯂꯩꯔꯤꯕ ꯖꯒꯥ ꯖꯒꯥꯁꯤꯡꯁꯤꯗ ꯅꯣꯡꯃꯩ ꯃꯔꯨ ꯌꯧꯔꯛꯇ꯭ꯔꯦ ꯍꯥꯏꯔ ꯐꯥꯎꯕꯗ ꯉꯁꯤ ꯑꯗꯥꯏꯗ ꯍꯤꯡꯉꯤ ꯄꯨꯟꯁꯤ, ꯄ꯭ꯔꯖꯥꯁꯤꯡꯒꯤ ꯄꯨꯟꯁꯤ ꯃꯍꯤꯡꯁꯦ ꯃꯣꯏ ꯃꯁꯥꯅ ꯑꯃꯨꯛꯇꯪ ꯇꯤꯟ ꯌꯣꯠꯊꯔꯒ ꯌꯦꯡꯕꯤꯌꯣꯕꯀꯣ꯫ ꯀꯔꯝꯕ ꯏꯃꯨꯡꯗ ꯉꯁꯤ ꯆꯔꯥ ꯍꯦꯟꯗꯕ ꯏꯃꯨꯡ ꯀꯅꯥ ꯌꯥꯎꯔꯤꯒꯦ? ꯀꯔꯝꯕ ꯏꯃꯨꯡꯗ ꯉꯁꯤ ꯍꯥꯟꯅ ꯅꯨꯡꯉꯥꯏꯅ ꯉꯁꯥꯏꯒꯤ ꯏꯟꯁꯥꯡ ꯀꯥꯡꯁꯣꯏ ꯑꯃ ꯊꯣꯡꯉꯁꯨ ꯑꯃꯦꯠꯄ ꯑꯃ ꯃꯦꯠꯂꯒ ꯉꯥ ꯑꯇꯥꯎꯕ ꯑꯃ ꯇꯧꯔꯒ ꯆꯥꯃꯤꯟꯅꯔꯝꯕ ꯄꯨꯟꯁꯤ ꯃꯍꯤꯡꯗꯣ, ꯉꯁꯤ ꯂꯥꯟ ꯅꯪꯗꯕ ꯏꯃꯨꯡꯁꯤꯡꯁꯤꯗ ꯉꯁꯤ ꯑꯗꯨꯒꯨꯝꯕꯒꯤ ꯏꯃꯨꯡ ꯃꯅꯨꯡꯗꯣ ꯀꯌꯥꯝ ꯌꯥꯎꯔꯤꯒꯦ? ꯑꯩꯈꯣꯏ ꯅꯩꯅꯕ ꯑꯃ ꯆꯪꯉꯛꯑꯦꯕꯀꯣ꯫ ꯈꯥꯡꯉꯒ ꯃꯃꯤꯠꯇꯒꯤ ꯃꯄꯤ ꯇꯥꯔꯒ ꯉꯁꯤ ꯍꯤꯡꯉꯤ ꯄꯨꯟꯁꯤ ꯃꯍꯤꯡꯁꯤꯡꯁꯦ ꯑꯗꯨꯒꯤ ꯄꯥꯞꯁꯦ, ꯑꯗꯨꯒꯤ ꯄꯥꯞꯇꯨꯅꯤ ꯃꯣꯏ ꯄꯨꯅꯦꯕꯀꯣ꯫ ꯑꯗꯨꯅ ꯃꯣꯏꯒꯤ ꯊꯥꯒꯤ ꯂꯥꯛꯐꯝ ꯊꯣꯛꯄ ꯇꯣꯂꯣꯞ ꯂꯥꯛꯑꯦ, ꯃꯣꯏꯒꯤ ꯄꯤꯐꯝ ꯊꯣꯛꯄ ꯐꯟ ꯈꯔ ꯂꯥꯛꯑꯦ, ꯃꯣꯏꯒꯤ ꯀꯥꯟꯅꯐꯝ ꯊꯣꯛꯄ ꯈꯔ ꯂꯥꯛꯑꯦ ꯍꯥꯏꯔ ꯀꯥꯟꯗ ꯉꯁꯤ ꯀꯔꯤ ꯍꯥꯏꯅꯤ, ꯄ꯭ꯔꯖꯥ ꯑꯝꯇ ꯋꯥꯔꯝꯃꯣꯏꯅ ꯎꯕꯗꯨꯗꯤ ꯃꯗꯨꯗꯤ ꯂꯥꯟꯒꯅꯦꯕꯀꯣ꯫ ꯑꯗꯨꯅ ꯉꯁꯥꯏ ꯑꯦꯔꯤꯌꯥ ꯌꯧꯁꯤꯜꯂꯛ ꯇꯥꯔꯒꯗꯤ ꯏꯆꯟ ꯁꯨꯔꯃꯤꯂꯥ, ꯑꯩꯈꯣꯏ ꯃꯅꯤꯄꯨꯔ ꯄ꯭ꯔꯖꯥ ꯃꯤꯌꯥꯝꯁꯦ ꯑꯩꯈꯣꯏ ꯃꯤꯀꯞ ꯊꯣꯛꯄ ꯑꯃ ꯆꯪꯉꯦ ꯀꯣ꯫ ꯃꯤꯀꯞ ꯊꯣꯛꯄ ꯑꯃ ꯆꯪꯉꯦ꯫ ꯄ꯭ꯔꯖꯥ ꯃꯤꯌꯥꯝꯁꯤꯗꯤ ꯏꯅꯣꯁꯦꯟꯅꯤ, ꯄ꯭ꯔꯖꯥꯗꯤ ꯏꯅꯣꯁꯦꯟꯅꯤ ꯀꯣ꯫ ꯄ꯭ꯔꯖꯥꯗꯤ ꯏꯅꯣꯁꯦꯟꯅꯤ꯫ ꯇꯁꯦꯡꯅ ꯄ꯭ꯔꯖꯥꯒꯤ ꯏꯅꯣꯁꯦꯟ ꯃꯔꯛꯁꯤꯗꯩꯗ ꯂꯤꯂꯥ ꯗ꯭ꯔꯃꯥ ꯁꯥꯟꯅꯔꯤꯕ ꯑꯗꯨꯒꯨꯝꯕ ꯉꯁꯥꯏꯒꯤ ꯑꯩꯈꯣꯏꯒꯤ MLA ꯃꯟꯇ꯭ꯔꯤ ꯃꯌꯥꯝꯁꯤꯡꯁꯦ ꯄ꯭ꯔꯖꯥꯅ ꯃꯁꯤ ꯄꯔꯥ ꯇꯝꯕꯤꯕ ꯃꯇꯝ ꯑꯣꯏꯔꯦꯕꯀꯣ꯫ ꯃꯔꯝꯗꯤ ꯑꯁꯦꯡꯕ ꯄꯣꯂꯤꯇꯤꯁꯤꯌꯥꯟ ꯑꯣꯏꯕꯤꯌꯨ, ꯑꯁꯦꯡꯕ ꯂꯤꯗꯔ ꯑꯣꯏꯕꯤꯌꯨ, ꯀꯩꯁꯨ ꯀꯥꯏꯗꯦ, ꯃꯤꯌꯥꯝꯅ ꯑꯗꯨꯝ ꯍꯟꯖꯟ ꯍꯟꯖꯟ ꯚꯣꯠ ꯀꯥꯖꯔꯛꯀꯅꯤ ꯀꯩꯅꯣ, ꯅꯠꯇ꯭ꯔꯥ? ꯑꯗꯨ ꯅꯠꯇꯕꯤꯗ ꯉꯁꯤ ꯃꯣꯏꯅ ꯁꯥꯟꯅꯔꯤꯕ ꯂꯤꯂꯥ ꯃꯌꯥꯝꯁꯤꯡꯁꯦ ꯑꯩꯈꯣꯏ ꯉꯁꯥꯏ ꯑꯩꯈꯣꯏ ꯇꯥꯃꯣꯅꯁꯨ ꯍꯥꯏꯕꯤꯈꯤꯗꯨꯅꯤ, ꯑꯩꯈꯣꯏ ꯄꯩꯁꯥꯗ ꯄꯪꯊꯕ ꯃꯇꯝ ꯅꯠꯇ꯭ꯔꯦꯀꯣ꯫ ꯄꯩꯁꯥꯒꯤ, ꯃꯥꯒꯤ ꯉꯥꯏꯍꯥꯛꯀꯤ ꯄꯩꯁꯥꯗꯨꯅ, ꯃꯥꯒꯤ ꯉꯥꯏꯍꯥꯛꯀꯤ ꯉꯁꯥꯏꯒꯤ ꯀꯥꯟꯅꯕ ꯈꯔ ꯄꯤꯕꯗꯨꯅ ꯑꯩꯈꯣꯏ ꯄꯪꯊꯕ ꯃꯇꯝ ꯅꯠꯇ꯭ꯔꯦ ꯍꯧꯖꯤꯛꯀꯣ꯫ ꯍꯧꯖꯤꯛ ꯂꯩꯔꯤꯕ ꯏꯁꯨꯁꯦ ꯑꯩꯈꯣꯏ ꯑꯥꯐꯇꯔ ꯑꯣꯜ ꯆꯍꯤ 10ꯒꯤ ꯃꯇꯨꯡꯗ ꯑꯃꯨꯛ, 20ꯒꯤ ꯃꯇꯨꯡꯗ ꯑꯃꯨꯛ ꯀꯨꯀꯤ ꯂꯝꯍꯦꯟ ꯇꯨꯍꯦꯟꯕ ꯀꯨꯀꯤ ꯇꯦꯔꯣꯔꯤꯁꯁꯤꯡꯁꯤꯅ ꯑꯃꯨꯛ ꯀꯩꯗꯧꯔꯛꯀꯗꯒꯦ ꯉꯁꯤ ꯀꯅꯥꯅ ꯑꯦꯁꯨꯔꯦꯟꯁ ꯄꯤꯕ ꯉꯝꯒꯦ? ꯀꯔꯝꯕ MLAꯅ ꯉꯁꯤ ꯍꯥꯏꯕ ꯉꯝꯒꯦ? ꯑꯃꯨꯛ ꯍꯟꯅ ꯅꯣꯡꯃꯩ ꯀꯥꯞꯍꯜꯂꯔꯣꯏꯒꯦ ꯍꯥꯏꯕ ꯋꯥꯍꯩꯁꯦ ꯀꯅꯥꯅ ꯍꯥꯏꯕ ꯉꯝꯒꯦ? ꯍꯧꯖꯤꯛ PR ꯂꯩꯔꯦ, PR ꯂꯩꯔ ꯃꯅꯨꯡꯁꯤꯗ ꯇꯉꯥꯏ ꯐꯗꯅ ꯑꯩꯈꯣꯏ PR ꯂꯩꯔ ꯃꯅꯨꯡꯁꯤꯗ ꯑꯩꯈꯣꯏ ꯏꯔꯥꯡ ꯐꯔꯅꯤ, ꯁꯥꯐꯔꯅꯤ ꯀꯥꯏꯅ ꯈꯜꯂꯝꯕ ꯑꯩꯈꯣꯏꯁꯦ꯫ 9 ꯐꯦꯕ꯭ꯔꯨꯋꯥꯔꯤꯗ ꯑꯣꯅꯔꯦꯕꯜ CM, ꯍꯥꯟꯅꯒꯤ CMꯅ ꯔꯤꯖꯥꯏꯟ ꯇꯧꯈ꯭ꯔ ꯃꯇꯨꯡꯗ, 13ꯗꯒꯤ ꯑꯩꯈꯣꯏꯅ PR ꯏꯝꯄꯣꯁ ꯇꯧꯈ꯭ꯔꯕꯗꯒꯤ ꯑꯩꯈꯣꯏꯅ ꯊꯦꯡꯅꯔꯤꯕ ꯀꯟꯁꯤꯀ꯭ꯋꯦꯟꯁ ꯌꯦꯡꯕꯤꯌꯨꯀꯣ꯫ ꯊꯥ ꯍꯟꯗꯛꯀꯤ ꯍꯌꯦꯡ ꯍꯪꯆꯤꯠꯀꯤ ꯑꯥꯒꯁꯀꯤ ꯇꯥꯔꯤꯛ 12ꯗ ꯊꯥ 6 ꯐꯥꯒꯗꯧꯕ, ꯊꯥ 6ꯀꯤ ꯃꯅꯨꯡꯁꯤꯗ, PR ꯃꯅꯨꯡꯁꯤꯗ 28/2/2025ꯗ ꯀꯣꯡ ꯃꯔꯨ ꯍꯟꯕ ꯅꯣꯡꯃꯩ ꯀꯥꯞꯄꯛꯏꯅꯤ꯫ PR ꯃꯅꯨꯡꯗ ꯀꯣ꯫ PR ꯃꯅꯨꯡꯗ ꯅꯣꯡꯃꯩ ꯀꯥꯞꯊꯔꯛꯏꯅꯤꯀꯣ꯫ ꯁꯤ ꯌꯦꯡꯕꯤꯌꯣꯕ꯫ Then ꯑꯃꯅ ꯑꯃꯨꯛ 16/3/2025ꯇ ꯂꯨꯋꯥꯡꯊꯦꯝ ꯃꯨꯀꯦꯁ ꯀꯧꯕ ꯑꯉꯥꯡ ꯑꯃ ꯒꯥꯔꯤ ꯀꯣꯟꯅꯅ ꯍꯧꯖꯤꯛ ꯃꯥꯡꯉꯒ ꯊꯤꯈꯪꯗ꯭ꯔꯦ ꯂꯩꯔꯤꯅꯤ ꯍꯧꯖꯤꯛꯀꯣ꯫ PR ꯃꯅꯨꯡꯅꯤꯀꯣ ꯁꯦ꯫ Then 19/6/2025ꯇ ꯀꯩꯗꯧꯔꯦ? ꯑꯩꯈꯣꯏ ꯐꯨꯋꯥꯂꯥꯗ ꯂꯧ ꯎꯖꯕ ꯑꯍꯟ ꯑꯃ ꯅꯤꯡꯊꯧꯖꯝ ꯕꯤꯔꯦꯟ ꯀꯧꯕ ꯅꯤꯄꯥ ꯑꯃ ꯀꯩꯅꯣꯗ ꯑꯉꯥꯟꯕꯗ ꯃꯣꯔꯅꯤꯡ ꯗꯦꯗ ꯂꯥꯛꯑꯒ ꯂꯧꯕꯨꯛ ꯇꯥꯅ ꯂꯥꯛꯑꯒ ꯅꯣꯡꯃꯩ ꯀꯥꯞꯄꯒ ꯃꯈꯨꯠꯇ ꯅꯣꯡꯃꯩ ꯄꯥꯜꯍꯜꯂꯤꯅꯤ ꯇꯥꯃꯣꯀꯣ꯫ ꯁꯤ PR ꯃꯅꯨꯡꯅꯤꯀꯣ ꯇꯥꯃꯣ꯫ Then ꯑꯃꯅ ꯃꯥꯂꯦꯝꯗ ꯑꯃꯨꯛꯇ ꯊꯣꯛꯇ꯭ꯔꯤꯕ, ꯑꯃꯨꯛꯇ ꯇꯥꯈꯤꯗ꯭ꯔꯤꯕ ꯊꯧꯗꯣꯛ ꯑꯃ, ꯃꯥꯂꯦꯝꯒꯤ ꯂꯩꯃꯥꯏ ꯈꯨꯗꯤꯡꯃꯛꯇ ꯑꯩꯈꯣꯏꯅ ꯌꯦꯡꯕ ꯃꯇꯝꯗ, ꯍꯤꯁꯇ꯭ꯔꯤ ꯐꯥꯒꯠꯂ ꯌꯦꯡꯕ ꯃꯇꯝꯗ, ꯆꯍꯤ ꯁꯨꯛ ꯁꯥꯡꯕ ꯃꯇꯝꯁꯦ ꯑꯃꯨꯛꯇ ꯎꯈꯤꯗ꯭ꯔꯤꯕ ꯊꯧꯗꯣꯛ ꯑꯃ, ꯑꯩꯈꯣꯏ ꯉꯥꯛꯎ, ꯑꯩꯈꯣꯏ ꯉꯥꯛ ꯁꯦꯜꯂꯨ, ꯑꯩꯈꯣꯏ ꯊꯋꯥꯏ ꯀꯜꯂꯨ, ꯂꯟ ꯊꯨꯝ ꯀꯜꯂꯨ ꯊꯥꯔꯛꯏꯕ, ꯑꯩꯈꯣꯏꯕꯨ ꯉꯥꯛ ꯁꯦꯟꯕꯤꯅ ꯊꯥꯔꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗꯨꯅ ꯏꯝꯐꯥꯜ ꯃꯌꯣꯟꯗ ꯀꯤꯂꯣꯃꯤꯇꯔ 8 ꯆꯠꯄ ꯖꯒꯥꯗ, ꯒ꯭ꯋꯥꯜ ꯇꯥꯕꯤ ꯖꯒꯥꯗ ꯃꯅꯤꯄꯨꯔ ꯃꯨꯊꯠꯂꯒ ꯆꯠꯂꯣ ꯍꯥꯏꯒꯠꯂꯛꯏꯅꯦꯕꯀꯣ꯫ ꯑꯗꯨ ꯃꯣꯏꯅ ꯃꯅꯤꯄꯨꯔ ꯃꯨꯊꯠꯂꯣ ꯍꯥꯏꯔꯤꯗꯣ ꯀꯅꯥꯒꯤ ꯏꯟꯇꯔꯦꯁꯇꯅꯣꯕ? ꯑꯩꯈꯣꯏꯕꯨ ꯉꯥꯛꯄꯤ ꯁꯦꯟꯕꯤꯒꯗ꯭ꯔꯥ ꯍꯥꯏꯔꯒ ꯃꯅꯤꯄꯨꯔ ꯃꯨꯊꯠꯂꯒ ꯆꯠꯂꯣ ꯍꯥꯏꯔꯤꯕꯗꯨꯅ ꯇꯥꯛꯄꯗꯤ ꯏꯝꯐꯥꯜ ꯃꯌꯣꯟꯗ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯔꯛꯇ ꯀꯨꯀꯤ ꯇꯦꯔꯣꯔꯤꯁꯁꯤꯡꯒꯤ ꯑꯗꯨꯕꯨ ꯁꯞꯄꯣꯔꯠ ꯇꯧꯕ, ꯃꯇꯦꯡ ꯄꯥꯡꯕ ꯁꯦꯟꯇ꯭ꯔꯦꯜ ꯁꯦꯀ꯭ꯌꯨꯔꯤꯇꯤ ꯐꯣꯔꯁ ꯌꯥꯎꯔꯦ ꯍꯥꯏꯕꯁꯤ ꯑꯩꯈꯣꯏ ꯍꯥꯏꯕꯗ ꯂꯥꯜꯂꯛꯀꯗ꯭ꯔꯥ ꯑꯝꯇ ꯍꯥꯏꯕ ꯇꯥꯒꯦꯕ꯫ ꯑꯗꯨꯅ ꯁꯤꯒꯨꯝꯕ ꯀꯩꯅꯣꯒꯤ ꯑꯩꯈꯣꯏꯒꯤ ꯁꯦ PR ꯃꯅꯨꯡꯗ ꯊꯥ 6 PR ꯊꯝꯕꯒꯤ ꯃꯅꯨꯡꯗ ꯊꯥ 4, ꯑꯩꯅ ꯃꯥꯔꯛ ꯇꯧꯖꯔꯤꯕ ꯄꯣꯏꯟ ꯃꯔꯤꯁꯦ ꯊꯥ 4ꯒꯤ ꯃꯅꯨꯡꯒꯤ, ꯊꯥ ꯑꯃꯃꯝꯒꯤ ꯃꯅꯨꯡꯒꯤ ꯑꯣꯏꯕ ꯄ꯭ꯔꯣꯕ꯭ꯂꯦꯝꯅꯤ꯫ ꯁꯤꯒꯤ ꯃꯅꯨꯡꯗ ꯑꯩꯅ ꯄꯟꯗꯕꯗ ꯀꯨꯀꯤ ꯃꯌꯥꯝ ꯀꯨꯝꯊꯔꯀꯥꯟꯗ ꯂꯧ ꯈꯣꯏꯕ ꯀꯥꯕ ꯅꯥꯎꯔꯤꯅ ꯀꯥꯞꯄꯛꯄꯒꯤ ꯋꯥꯊꯣꯛ ꯊꯣꯛꯈ꯭ꯔꯕꯅꯤꯀꯣ꯫ ꯃꯗꯨꯒꯨꯝꯕ ꯌꯥꯝꯅ ꯑꯩꯈꯣꯏꯒꯤ ꯀꯩꯅꯣ ꯄꯟꯖꯗ꯭ꯔꯕꯅꯤ꯫ ꯊꯥ 6ꯀꯤ ꯃꯅꯨꯡꯁꯤꯗꯤ ꯊꯥ ꯑꯃꯃꯝ ꯈꯨꯗꯤꯡꯒꯤ ꯑꯩꯈꯣꯏ ꯃꯤ ꯃꯥꯡꯕ, ꯃꯤ ꯁꯤꯕ, ꯅꯣꯡꯃꯩꯅ ꯀꯥꯞꯁꯤꯜꯂꯛꯄ ꯃꯌꯥꯝꯒꯤ ꯃꯁꯤ ꯑꯔꯥꯏꯕ ꯀꯦꯁꯅꯤ ꯑꯩꯈꯣꯏ ꯂꯧꯒꯗ꯭ꯔꯕ? ꯁꯤꯒꯤ ꯁ꯭ꯇꯦꯖꯁꯤ ꯌꯧꯔ ꯐꯥꯎꯕꯗ, ꯊꯥ 6ꯀꯤ PR ꯃꯅꯨꯡꯁꯤꯗ ꯁꯤꯒꯤ ꯁ꯭ꯇꯦꯖ ꯌꯧꯔ ꯐꯥꯎꯕꯗ ꯊꯋꯥ ꯁꯥꯗꯅ ꯑꯩꯈꯣꯏ ꯄꯦꯟꯊꯣꯛꯄ ꯇꯝꯁꯤ, ꯑꯩꯈꯣꯏ ꯈꯔꯁꯨ ꯄꯦꯟꯊꯣꯛꯁꯤ ꯀꯩꯅꯣꯅꯦꯒ ꯍꯥꯏꯔꯤꯕ ꯑꯗꯨꯒꯨꯝꯕ MLA ꯃꯌꯥꯝꯗꯨꯒꯤ ꯋꯥꯈꯜꯂꯣꯟꯗꯨꯅꯤ ꯑꯩꯈꯣꯏ ꯉꯁꯤ ꯉꯛꯂꯛꯏꯁꯤꯀꯣ꯫ ꯑꯗꯨꯗꯤ ꯃꯃꯥ ꯃꯆꯥ ꯃꯁꯤ ꯃꯅꯥꯎ ꯇꯨꯝꯅ ꯍꯥꯠꯂ ꯐꯥꯎꯕꯗ ꯃꯣꯏꯗꯤ ꯌꯦꯡ ꯂꯩꯉꯝꯗꯣꯔꯤꯕꯀꯣ꯫ ꯑꯗꯨꯅ ꯑꯩꯈꯣꯏ ꯁ꯭ꯋꯥꯏ ꯑꯦꯔꯤꯌꯥꯁꯤꯗ ꯑꯩꯈꯣꯏꯅ ꯇꯨꯡꯒꯤ ꯐ꯭ꯌꯨꯆꯔ ꯃꯅꯤꯄꯨꯔ ꯑꯃꯒꯤꯗꯃꯛ, ꯇꯨꯡꯒꯤ ꯃꯅꯤꯄꯨꯔ ꯑꯃꯒꯤꯗꯃꯛ, ꯇꯨꯡꯒꯤ ꯃꯤꯔꯣꯟꯒꯤꯗꯃꯛ ꯑꯩꯈꯣꯏ ꯀꯔꯝꯕ ꯑꯩꯈꯣꯏ ꯈꯣꯡꯊꯥꯡ ꯊꯥꯡꯒꯗꯒꯦ ꯍꯥꯏꯕꯁꯦ ꯉꯁꯤ ꯃꯅꯤꯄꯨꯔ ꯄ꯭ꯔꯖꯥ ꯃꯤꯌꯥꯝꯅ ꯉꯁꯤ ꯂꯦꯞꯄ ꯃꯇꯝ ꯑꯣꯏꯈꯠꯂꯛꯑꯦꯕꯀꯣ꯫ ꯑꯗꯨꯅ ꯃꯦꯟ ꯃꯥꯟ ꯇꯥꯗꯕ, ꯀꯣ, ꯂꯩꯕꯥꯛ ꯈꯟꯗꯕ, ꯖꯥꯇꯤ ꯈꯟꯗꯕ ꯑꯗꯨꯒꯨꯝꯕ ꯃꯤꯑꯣꯏꯁꯤꯡꯁꯤꯗꯤ ꯇꯁꯦꯡꯅ ꯄꯔꯥ ꯇꯝꯕꯤꯕ ꯃꯇꯝ ꯑꯣꯏꯔꯛꯑꯦꯕꯀꯣ꯫ ꯑꯗꯨꯅ ꯑꯗꯨꯒꯤ ꯄꯣꯠꯇꯨꯗ ꯑꯩꯅ ꯄꯨꯁꯤꯟꯖꯔꯀꯥꯟꯗ ꯑꯩꯅ ꯄꯨꯛꯅꯤꯡ ꯅꯨꯡꯁꯤꯖꯔꯤꯁꯤ, ꯑꯩꯈꯣꯏꯒꯤ ꯂꯩꯔꯤꯕ ꯂꯤꯗꯔꯁꯤꯡꯁꯤꯅ ꯉꯁꯤ ꯂꯧꯔꯤꯕ ꯔꯣꯜꯁꯦ, ꯇꯁꯦꯡꯅ ꯄ꯭ꯔꯖꯥꯗ ꯃꯣꯏꯅ ꯉꯁꯥꯏꯒꯤ ꯄ꯭ꯔꯖꯥꯅ ꯉꯁꯤ ꯄꯤꯔꯛꯏꯕ ꯁ꯭ꯄꯤꯆꯁꯦ, ꯚꯣꯏꯁꯁꯦ, ꯊꯣꯛꯂꯛꯏꯕ ꯑꯄꯥꯝꯕꯁꯦ ꯀꯩꯅꯣ ꯍꯥꯏꯕꯁꯦ ꯃꯣꯏ ꯃꯁꯥꯅ ꯈꯪꯒꯗꯧꯕꯅꯦꯕ꯫ ꯉꯁꯤ ꯃꯤꯌꯥꯝꯅ ꯉꯥꯡꯅꯔꯤꯕ ꯋꯥꯁꯦ ꯑꯩꯈꯣꯏ ꯂꯥꯏꯅ ꯂꯧꯕꯤꯒꯅꯣꯕꯀꯣ꯫ ꯃꯗꯨꯒꯤ ꯁꯣꯏꯗꯅ ꯃꯗꯨꯒꯤ ꯃꯥꯒꯤ ꯀꯣꯁ ꯑꯣꯐ ꯄꯦꯅꯥꯜꯇꯤ ꯑꯃꯗꯤ ꯁꯣꯏꯗꯅ ꯄꯤꯔꯛꯈꯤꯅꯦꯕ, ꯏꯁꯣꯔꯅ ꯄꯤꯔꯛꯈꯤꯅꯦꯕꯀꯣ꯫ ꯑꯗꯨꯅ ꯏꯂꯦꯛꯁꯟ ꯅꯣꯀꯤꯡ ꯗꯣꯔꯅꯤ, 27ꯗ ꯉꯥꯏꯔꯦ ꯏꯂꯦꯛꯁꯟ ꯀꯣ, ꯍꯌꯦꯡꯁꯤꯗ ꯉꯥꯏꯁꯜꯂꯕꯅꯤ ꯏꯂꯦꯛꯁꯟ꯫ Let's ꯁꯤ, ꯌꯦꯡ ꯇꯥꯔꯦ꯫ ꯇꯧꯕꯇꯕꯨ ꯃꯣꯏꯅ ꯈꯜꯂꯝꯕ ꯌꯥꯏ, ꯃꯈꯨꯠꯇ ꯄꯩꯁꯥ ꯄꯥꯏꯔꯦ, ꯑꯩ ꯄꯋꯥꯔ ꯄꯥꯏꯔꯦ, ꯏꯂꯦꯛꯁꯟ ꯃꯌꯥꯗ ꯑꯩ ꯀꯔꯣꯔ 30 ꯊꯥꯗꯔꯒ, ꯀꯔꯣꯔ 20 ꯊꯥꯗꯔꯒ ꯚꯣꯠ ꯀꯥꯅ ꯍꯣꯠꯅꯔ ꯂꯣꯏꯔꯦ ꯈꯜꯂꯝꯕ ꯌꯥꯏ, ꯀꯥꯈꯤꯕꯁꯨ ꯌꯥꯏ ꯀꯣ꯫ ꯑꯗꯨꯕꯨ ꯃꯗꯨꯅꯗꯤ ꯃꯥꯒꯤ ꯃꯄꯨꯟꯁꯤ ꯆꯨꯞꯄꯒꯤ ꯑꯁꯥꯡꯕ ꯂꯝꯕꯤꯗꯤ ꯑꯣꯏꯕ ꯉꯝꯃꯣꯏꯕꯀꯣ꯫ ꯑꯗꯨꯅ ꯉꯁꯥꯏꯒꯤ ꯄꯩꯁꯥ ꯃꯌꯥꯝꯁꯤꯡꯗꯣ ꯐꯤꯕꯝꯅ ꯇꯥꯏꯃꯤꯡ ꯌꯥꯔꯛꯇ꯭ꯔꯒꯗꯤ ꯑꯗꯨꯝ ꯎꯠ ꯑꯣꯟꯈꯤꯕꯁꯨ ꯌꯥꯏꯑꯕꯀꯣ꯫ ꯑꯗꯨꯅ ꯄꯩꯁꯥ ꯂꯩꯔꯦ, ꯃꯅꯤ ꯄꯋꯥꯔ ꯂꯩꯔꯦ, ꯃꯁꯜ ꯄꯋꯥꯔ ꯂꯩꯔꯦ ꯍꯥꯏꯅ ꯄ꯭ꯔꯖꯥꯁꯤꯡꯒꯤ ꯑꯋꯥꯕ, ꯂꯩꯕꯥꯛꯁꯤꯒꯤ ꯑꯋꯥꯕ, ꯄ꯭ꯔꯖꯥꯁꯤꯡꯅ ꯀꯔꯤ ꯈꯜꯂꯤꯒꯦ ꯄꯣꯠꯁꯛꯁꯦ ꯎꯁꯤꯟꯕ ꯉꯝꯗꯅ ꯄꯪꯇꯧ ꯇꯧꯕ ꯍꯩꯅꯕꯗꯤ ꯑꯩꯈꯣꯏ ꯄꯥꯝꯗꯦꯕꯀꯣ꯫ ꯑꯗꯨꯅ ꯂꯩꯔꯤꯕ ꯐꯤꯕꯝꯁꯦ, ꯏꯆꯟ ꯁꯨꯔꯕꯂꯥ, ꯑꯩꯈꯣꯏꯅ ꯍꯥꯏꯖꯔꯤꯁꯤ, ꯇꯁꯦꯡꯅ ꯄ꯭ꯔꯖꯥ ꯃꯤꯌꯥꯝꯅ ꯍꯥꯏꯖꯔꯤꯁꯤ, 21st ꯁꯦꯟꯆꯨꯔꯤꯒꯤ ꯃꯇꯝꯅꯤ ꯍꯧꯖꯤꯛ ꯑꯩꯈꯣꯏꯁꯦ ꯀꯣ꯫ ꯆꯍꯤ 20ꯒꯤ ꯃꯃꯥꯡꯗ ꯁꯥꯔꯝꯕ ꯌꯨꯝ ꯑꯃ ꯉꯁꯤ ꯀꯩꯗꯧꯔꯦ? ꯑꯩꯈꯣꯏ ꯈꯔ ꯀꯥꯏꯔꯛꯄ, ꯈꯔ ꯐꯣꯠꯂꯛꯄ, ꯈꯔ, ꯀꯩ ꯍꯥꯏ, ꯅꯣꯡ ꯌꯧꯔꯛꯄ ꯃꯇꯝꯗ ꯁꯦꯝꯖꯤꯟ ꯁꯥꯖꯤꯜꯂꯒ ꯑꯅꯧꯕ, ꯍꯥꯟꯅ ꯂꯩꯔꯝꯕ ꯄꯣꯠꯁꯛꯇꯨꯗꯒꯤ ꯈꯔ ꯍꯦꯟꯕ, ꯏꯅꯧ ꯅꯧꯕ ꯃꯣꯗꯤꯐꯤꯀꯦꯁꯟ ꯑꯃ ꯂꯥꯛꯀꯥꯟꯗ ꯈꯔ ꯍꯦꯟꯅ ꯈꯤꯇꯪ ꯐꯖꯕ ꯄꯣꯠ ꯑꯃ ꯍꯥꯞꯆꯤꯟꯕ ꯉꯝꯒꯗ꯭ꯔꯥ ꯈꯜꯂꯒ, ꯆꯍꯤ 20ꯒꯤ ꯃꯃꯥꯡꯗ ꯁꯥꯔꯝꯕ ꯌꯨꯝꯗꯣ ꯐꯛꯂꯥꯡ ꯀꯥꯏꯔꯦ, ꯉꯁꯤ ꯅꯣꯡ ꯌꯨꯔꯦ, ꯉꯁꯤ ꯀꯩꯗꯧꯔꯦ? ꯌꯨꯝꯕꯤ ꯃꯈꯣꯡ ꯁꯤꯅꯤꯡꯉꯥꯏ ꯂꯩꯇꯅ ꯌꯨꯝ ꯇꯨꯔꯦ ꯍꯧꯖꯤꯛꯀꯣ꯫ ꯁꯤ ꯆꯥꯎꯈꯠꯂꯛꯄꯒꯤ ꯃꯃꯤ ꯅꯠꯇꯦꯕ ꯁꯤꯀꯣ꯫ ꯑꯗꯨꯅ ꯁꯨꯐꯝ ꯅꯣꯝꯐꯝ ꯈꯪꯉꯛꯇ꯭ꯔꯕ, ꯁꯦꯟꯊꯣꯛ ꯂꯝꯕꯤ ꯂꯩꯔꯛꯇ꯭ꯔꯕ, ꯃꯅꯤꯡ ꯍꯜꯂꯕ ꯂꯥꯏꯐꯁꯤꯅ ꯉꯁꯤ ꯀꯔꯤ ꯍꯥꯏꯅꯤ, ꯉꯁꯥꯏꯒꯤ ꯃꯗꯨꯒꯤꯗꯃꯛꯇ ꯃꯗꯨꯒꯤ ꯑꯋꯥꯕ ꯈꯪꯗꯅ ꯉꯁꯤ ꯅꯨꯡꯉꯥꯏꯅꯦꯅ ꯅꯨꯡꯉꯥꯏꯕ ꯉꯝꯃꯤꯕ ꯀꯥꯡꯕꯨꯁꯤꯡꯁꯦ ꯃꯅꯤꯄꯨꯔ ꯄ꯭ꯔꯖꯥ ꯃꯤꯌꯥꯝꯅ ꯉꯁꯤꯗꯤ ꯀꯩꯗꯧꯔꯦ? ꯑꯩꯈꯣꯏ ꯑꯅꯧꯕ ꯄꯔꯥ ꯑꯃ ꯇꯝꯕꯒꯤ ꯃꯇꯝ ꯑꯣꯏ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯑꯣꯀꯦ, ꯑꯣꯖꯥ, thank you so much. ꯌꯥꯝ ꯐꯖꯅ ꯊꯥꯒꯠꯆꯔꯤ ꯑꯣꯖꯥ꯫ ꯌꯥꯝ ꯐꯖꯅ ꯑꯣꯖꯥꯅꯁꯨ ꯊꯝꯕꯤꯈ꯭ꯔꯦ꯫ ꯍꯧꯖꯤꯛ ꯑꯩꯈꯣꯏ ꯂꯩꯔꯤꯁꯤ